ꯑꯍꯥꯟꯕꯗ ꯃꯔꯨꯑꯣꯏꯕ ꯄꯥꯎ꯫ ꯍꯌꯦꯡ ꯗꯤꯋꯥꯂꯤ ꯅꯨꯃꯤꯠꯀꯤ ꯅꯨꯃꯤꯗꯥꯡ ꯄꯨꯡ 6ꯇꯒꯤ ꯄꯨꯡ 6:10 ꯐꯥꯎꯕ ꯃꯅꯤꯄꯨꯔꯒꯤ ꯌꯨꯝꯊꯣꯡ ꯈꯨꯗꯤꯡꯗ ꯃꯩ ꯃꯨꯊꯠꯄꯤꯌꯨ ꯍꯥꯏꯅ Coordinating Committee Against the Action of Chin Kuki Narco Terrorists and Illegal Immigrantsꯅ ꯃꯤꯌꯥꯝꯗ ꯑꯥꯄꯤꯜ ꯇꯧꯔꯛꯂꯤ꯫ ꯃꯅꯤꯄꯨꯔꯒꯤ ꯇꯃꯦꯡꯂꯣꯡ ꯗꯤꯁꯇ꯭ꯔꯤꯛꯀꯤ ꯃꯅꯨꯡ ꯆꯟꯕ ꯆꯨꯏꯂꯣꯟ ꯚꯤꯂꯦꯖꯗ ꯂꯥꯞꯅ ꯄꯥꯏꯔꯛꯄ ꯑꯃꯔ ꯐꯣꯜꯀꯟ 1,41,274 ꯆꯥꯛꯇꯥꯗꯨꯅ ꯂꯩꯔꯤ ꯍꯥꯏꯅ ꯐꯣꯔꯦꯁꯠ ꯑꯣꯐꯤꯁꯤꯌꯦꯜꯁꯤꯡꯅ ꯐꯣꯡꯗꯣꯛꯈ꯭ꯔꯦ꯫ ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟꯒꯤ 18ꯂꯛ ꯁꯨꯕ ꯃꯄꯣꯛ ꯀꯨꯝꯑꯣꯟꯒ ꯃꯔꯤ ꯂꯩꯅꯅ ꯔꯤꯝꯁ ꯑꯃꯗꯤ ꯖꯦꯅꯤꯝꯁꯀꯤ ꯕ꯭ꯂꯗ ꯕꯦꯡꯛꯁꯤꯡꯗ ꯚꯣꯂꯨꯟꯇꯤꯌꯔ 100 ꯍꯦꯟꯕꯅ ꯏ ꯀꯠꯈ꯭ꯔꯦ꯫ ꯅꯣꯔꯊ ꯏꯁꯠ ꯋꯤꯟꯗꯣꯅ ꯁꯟꯗꯣꯛꯆꯔꯤꯕ ꯅꯨꯃꯤꯗꯥꯡꯒꯤ ꯄꯥꯎ ꯑꯁꯤꯕꯨ ꯃꯤꯠꯌꯦꯡ ꯇꯥꯕꯤꯔꯤꯕ ꯄꯨꯝꯅꯃꯛꯄꯨ ꯆꯦꯄ꯭ꯂꯦꯟ ꯑꯃ ꯁ꯭ꯇꯥꯝꯅ ꯏꯀꯣꯛꯅꯣꯅ ꯈꯨꯔꯨꯝꯖꯔꯤ꯫ ꯍꯧꯖꯤꯛ ꯄꯥꯎ ꯁꯟꯗꯣꯛꯅ ꯄꯤꯖꯔꯤ꯫ ꯐꯨꯔꯨꯞ ꯀꯌꯥꯅ ꯈꯨꯟꯗꯥ ꯂꯩꯇꯥꯗꯨꯅ ꯂꯩꯔꯤꯕ ꯂꯝꯗꯝ ꯑꯁꯤꯗ ꯈꯔꯥꯏ ꯊꯛꯇ ꯂꯩꯕ ꯉꯥꯒ ꯆꯞ ꯃꯥꯟꯅꯔꯦ꯫ ꯃꯩꯁꯥ ꯂꯥꯡꯂꯦ, ꯇꯪꯗꯨ ꯂꯩꯇꯥꯗ꯭ꯔꯦ꯫ ꯃꯔꯝ ꯑꯗꯨꯅ ꯁꯨꯃꯥꯡ ꯃꯥꯡꯒꯣꯜꯗ ꯊꯥꯟꯕ ꯃꯩꯒꯤ ꯕ꯭ꯂꯕ ꯈꯨꯗꯤꯡꯃꯛ ꯗꯤꯋꯥꯂꯤ ꯅꯨꯃꯤꯠꯀꯤ ꯅꯨꯃꯤꯗꯥꯡ ꯄꯨꯡ 6ꯇꯒꯤ ꯄꯨꯡ 6:10 ꯐꯥꯎꯕ ꯃꯨꯊꯠꯄꯤꯗꯨꯅ ꯏꯃꯥ ꯂꯩꯕꯥꯛꯀꯤꯗꯃꯛꯇ ꯊꯋꯥꯏꯅ ꯄꯣꯟꯊꯥ ꯄꯤꯈ꯭ꯔꯕ ꯑꯊꯧꯕ ꯑꯊꯧꯕꯤꯁꯤꯡꯒꯤ ꯃꯐꯝꯗ ꯏꯀꯥꯏ ꯈꯨꯝꯅꯕ ꯎꯠꯄꯤꯌꯨ ꯍꯥꯏꯅ Coordinating Committee Against the Action of Chin Kuki Narco Terrorists and Illegal Immigrantsꯀꯤ chairperson ꯆꯅꯥ ꯂꯦꯝꯕꯤꯅ ꯃꯤꯌꯥꯝꯗ ꯑꯥꯄꯤꯜ ꯇꯧꯔꯛꯂꯤ꯫ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯒꯤ ꯃꯤꯐꯝ ꯑꯃꯗ ꯑꯥꯄꯤꯜ ꯑꯁꯤ ꯇꯧꯔꯗꯨꯅ ꯆꯅꯥ ꯂꯦꯝꯕꯤꯅ ꯍꯥꯏ, ꯑꯍꯥꯟꯕ ꯅꯨꯄꯤ ꯂꯥꯟ ꯑꯃꯗꯤ ꯑꯅꯤꯁꯨꯕ ꯅꯨꯄꯤ ꯂꯥꯟꯗ ꯅꯨꯄꯤꯁꯤꯡꯅ ꯈ꯭ꯋꯥꯡꯗ ꯈ꯭ꯋꯥꯡꯆꯦꯠ ꯂꯥꯛꯇꯨꯅ ꯂꯥꯟꯊꯦꯡꯅꯈꯤꯕ ꯃꯇꯝꯗ ꯃꯥꯏ ꯄꯥꯛꯈꯤꯕ ꯉꯥꯛꯇꯅꯤ꯫ ꯉꯁꯤ ꯉꯁꯤꯃꯛꯁꯨ ꯇꯪꯗꯨ ꯂꯩꯇꯥꯗ꯭ꯔꯕ ꯂꯝꯗꯝ ꯑꯁꯤꯗ ꯀꯪꯂꯩꯄꯥꯛꯀꯤ ꯃꯃꯥ ꯑꯣꯏꯕꯤ ꯀꯌꯥꯅ ꯑꯍꯨꯝꯁꯨꯕ ꯅꯨꯄꯤ ꯂꯥꯟꯒꯤꯗꯃꯛꯇ ꯆꯣꯡꯊꯣꯛꯂꯒꯦ꯫ ꯏꯟꯗꯤꯌꯥ ꯂꯩꯉꯥꯛꯅ ꯑꯃꯗꯤ ꯃꯅꯤꯄꯨꯔ ꯂꯩꯉꯥꯛꯅ ꯁꯟꯇꯥꯏꯅꯕ ꯉꯝꯂꯣꯏꯗꯕ ꯑꯣꯏꯔꯕꯗꯤ ꯏꯔꯩꯄꯥꯛ ꯂꯝꯗꯝ ꯉꯥꯛꯆꯔꯒꯦ ꯍꯥꯏꯈꯤ꯫ ꯂꯣꯏꯅꯅ ꯏꯔꯩꯆꯥꯁꯤꯡꯒꯤꯗꯃꯛ ꯈꯟꯕꯤꯔꯒ ꯋꯥꯡꯂꯦꯟ ꯃꯤꯠꯀꯨꯞ ꯈꯔꯗꯪ ꯑꯣꯏꯔꯕꯁꯨ ꯃꯝꯍꯟꯗꯨꯅ ꯅꯣꯡꯉꯥꯟꯗꯕ ꯑꯍꯤꯡ ꯑꯣꯏꯔꯤ ꯍꯥꯏꯕꯁꯤ ꯃꯥꯂꯦꯝꯒꯤ ꯃꯐꯝ ꯀꯌꯥꯗ ꯈꯪꯍꯟꯅꯕ ꯀꯪꯂꯩꯄꯥꯛꯀꯤ ꯌꯨꯝꯊꯣꯡ ꯈꯨꯗꯤꯡꯃꯛꯅ ꯁꯔꯨꯛ ꯌꯥꯃꯤꯟꯅꯁꯤ ꯍꯥꯏꯅꯁꯨ ꯃꯤꯌꯥꯝꯗ ꯍꯥꯏꯔꯛꯂꯤ꯫ ꯗꯤꯋꯥꯂꯤ ꯍꯥꯏꯗꯅ ꯃꯩꯒꯤ ꯀꯨꯝꯍꯩ ꯑꯃꯈꯛ ꯄꯥꯡꯊꯣꯛꯇꯅ ꯂꯥꯛꯏꯕ ꯈꯣꯠꯂꯤꯕꯁꯦ, ꯀꯨꯝꯁꯤ ꯆꯍꯤꯒꯤ ꯆꯩꯆꯠꯁꯤꯗꯗꯤ ꯑꯊꯧꯕ ꯑꯊꯧꯕꯤ ꯊꯋꯥꯏꯅ ꯄꯣꯟꯊꯥ ꯄꯤꯈ꯭ꯔꯕ ꯏꯔꯩꯆꯥꯁꯤꯡꯒꯤ ꯃꯐꯝꯗ ꯏꯀꯥꯏ ꯈꯨꯝꯅꯕ ꯎꯠꯄ ꯑꯣꯏꯅ ꯀꯪꯂꯩꯄꯥꯛꯁꯤꯒꯤ ꯌꯨꯝꯊꯣꯡ ꯈꯨꯗꯤꯡꯃꯛ ꯅꯨꯃꯤꯗꯥꯡꯒꯤ ꯄꯨꯡ 6ꯇꯒꯤꯅ 6ꯀ ꯃꯤꯅꯤꯠ 10 ꯐꯥꯎꯕ ꯃꯩ ꯃꯝꯕꯤꯔꯦ ꯍꯥꯏꯔꯒ, ꯂꯣꯏꯅꯅ ꯃꯥꯂꯦꯝꯒꯤ ꯃꯐꯝ ꯈꯨꯗꯤꯡꯃꯛꯇ ꯃꯅꯤꯄꯨꯔ ꯀꯪꯂꯩꯄꯥꯛꯀꯤ ꯌꯨꯝꯊꯣꯡ ꯈꯨꯗꯤꯡꯃꯛꯀꯤ ꯃꯤꯌꯥꯝꯁꯦ ꯑꯍꯤꯡꯗ ꯑꯣꯏꯗꯅ ꯂꯩꯔꯦ, ꯅꯣꯡꯉꯥꯟꯕ ꯐꯪꯗ꯭ꯔꯦ ꯍꯥꯏꯕ ꯁꯤꯒꯨꯝꯕꯒꯤ ꯋꯥꯈꯜꯂꯣꯟꯁꯤꯗꯩꯗ ꯑꯩꯈꯣꯏꯅ ꯍꯌꯦꯡ ꯂꯥꯛꯀꯗꯧꯔꯤꯕ ꯗꯤꯋꯥꯂꯤꯁꯦ ꯌꯨꯝꯊꯣꯡ ꯈꯨꯗꯤꯡꯃꯛꯇ ꯃꯩ ꯊꯥꯟꯕꯤꯒꯅꯨ ꯍꯥꯏꯕ ꯄꯥꯎꯖꯦꯜ ꯑꯁꯦ ꯄꯤꯖꯅꯕꯒꯤꯗꯃꯛꯇ ꯑꯩꯈꯣꯏꯅ ꯉꯁꯤ ꯁꯤꯒꯨꯝꯕ ꯃꯤꯐꯝ ꯑꯁꯦ ꯐꯝꯖꯔꯤꯕꯅꯤ, ꯄꯥꯡꯊꯣꯛꯆꯔꯤꯕꯅꯤ꯫ ꯑꯗꯨꯒ ꯏꯔꯣꯏꯅꯅ ꯉꯁꯤ ꯀꯪꯂꯩꯄꯥꯛꯁꯤꯗꯩꯗ ꯊꯥ 6 ꯁꯨꯖꯜꯂꯛꯑꯕ ꯐꯥꯎꯕꯗ ꯋꯥꯔꯣꯏꯁꯤꯟ ꯑꯃ ꯐꯥꯎꯕ ꯄꯣꯔꯛꯇꯗꯅ, ꯅꯣꯡꯃꯅ ꯀꯅꯥꯒꯤ ꯄꯥꯂꯤꯅꯣ ꯈꯪꯗꯅ ꯃꯐꯝ ꯃꯐꯝ ꯈꯨꯗꯤꯡꯃꯛ ꯂꯣꯏꯖꯤꯡ ꯂꯣꯌꯥ ꯆꯤꯡꯈꯣꯡ ꯆꯤꯡꯌꯥꯗ ꯀꯨꯀꯤ ꯃꯤꯂꯤꯇꯦꯟꯁꯤꯡꯅ ꯅꯣꯡꯃ ꯀꯥꯡꯗꯅ ꯅꯣꯡꯃꯩ ꯀꯥꯞꯁꯤꯜꯂꯛꯇꯅ, ꯄꯨꯛꯆꯥꯛ ꯑꯣꯏꯔꯤꯕ ꯂꯧꯃꯤꯁꯤꯡꯅ ꯂꯧ ꯁꯨꯕ ꯆꯠꯄꯗ ꯐꯥꯎꯕ ꯇꯥꯡꯈꯠꯂꯛꯇꯅ ꯀꯉꯥꯎꯅꯔꯕ ꯃꯇꯝꯁꯤꯗꯩꯗ ꯉꯁꯤ ꯑꯩꯈꯣꯏ ꯀꯗꯥꯏꯗ ꯂꯩꯒꯗꯧꯔꯤꯕꯅꯣ, ꯀꯝꯗꯧꯒꯗꯕꯅꯣ ꯈꯪꯗꯕ ꯃꯇꯝꯁꯤꯗꯩꯗ ꯂꯥꯛꯀꯗꯧꯔꯤꯕ ꯅꯤꯉꯣꯜ ꯑꯃꯗꯤ ꯃꯧꯁꯤꯡꯒꯤ ꯅꯤꯉꯣꯜ ꯆꯥꯛꯀꯧꯕꯁꯤ ꯑꯁꯤ ꯐꯥꯎꯕꯁꯨ ꯇꯧꯕꯤꯔꯒꯅꯨ꯫ ꯂꯝ ꯂꯥꯞꯅ ꯄꯥꯏꯔꯛꯂꯤꯕ ꯑꯃꯔ ꯐꯣꯜꯀꯟꯒꯤ ꯃꯁꯤꯡ ꯃꯅꯤꯄꯨꯔꯒꯤ ꯇꯃꯦꯡꯂꯣꯡ ꯗꯤꯁꯇ꯭ꯔꯤꯛꯀꯤ ꯃꯅꯨꯡ ꯆꯟꯕ ꯇ꯭ꯔꯤꯂꯣꯟ ꯚꯤꯂꯦꯖꯇ ꯑꯍꯥꯟꯕ ꯑꯣꯏꯅ ꯊꯤꯕ ꯂꯣꯏꯈ꯭ꯔꯕ ꯃꯇꯨꯡ, ꯍꯧꯖꯤꯛ ꯍꯧꯖꯤꯛ ꯃꯐꯝ ꯑꯗꯨꯗ ꯑꯃꯔ ꯐꯣꯜꯀꯟ ꯍꯥꯏꯔꯤꯕ ꯎꯆꯦꯛ ꯃꯈꯜ ꯑꯁꯤ 1,41,274 ꯆꯥꯛꯇꯥꯗꯨꯅ ꯂꯩꯔꯤ ꯍꯥꯏꯅ ꯋꯥꯔꯤ ꯁꯤꯡꯕꯨꯜꯒꯤ ꯄꯥꯎ ꯑꯃꯅ ꯍꯥꯏꯔꯤ꯫ ꯖꯦꯂꯤꯌꯥꯡꯔꯣꯡ ꯅꯥꯒꯥꯅ ꯅꯝꯅ ꯇꯥꯕ ꯃꯐꯝ ꯆꯨꯏꯂꯣꯟꯗ ꯍꯧꯈꯤꯕ ꯏꯔꯥꯏ ꯅꯨꯃꯤꯠꯇ ꯋꯥꯏꯜꯗꯂꯥꯏꯐ ꯑꯦꯛꯁꯄ꯭ꯂꯣꯔꯔꯁ ꯃꯅꯤꯄꯨꯔ, ꯋꯦꯝꯒꯤ ꯃꯤꯑꯣꯏ 17ꯀ ꯃꯐꯝ ꯑꯗꯨꯒꯤ ꯔꯦꯟ ꯐꯣꯔꯦꯁꯠ ꯀ꯭ꯂꯕ ꯇꯃꯦꯡꯂꯣꯡꯒ ꯂꯣꯏꯅꯅ ꯗ꯭ꯔꯣꯟ, GPS ꯑꯃꯁꯨꯡ ꯇꯦꯂꯤꯐꯣꯇꯣ ꯀꯦꯃꯦꯔꯥ ꯁꯤꯖꯤꯟꯅꯗꯨꯅ ꯑꯃꯔ ꯐꯣꯜꯀꯟꯒꯤ ꯃꯁꯤꯡ ꯊꯤꯕ ꯍꯧꯈꯤꯕꯅꯤ꯫ ꯑꯇꯩ ꯑꯇꯣꯞꯄ ꯑꯃꯔ ꯐꯣꯜꯀꯟꯅ ꯆꯥꯛꯇꯥꯗꯨꯅ ꯂꯩꯔꯤꯕ ꯃꯐꯝꯁꯤꯡ ꯑꯗꯨꯗꯤ ꯚꯥꯂꯣꯛ, ꯃꯇꯨꯡ, ꯄꯨꯆꯤꯡ, ꯄꯨꯡꯂꯝ, ꯗꯨꯏꯒꯥꯏꯂꯣꯡꯅꯤ ꯍꯥꯏꯔꯤ꯫ ꯐꯣꯔꯦꯁꯠ ꯑꯣꯐꯤꯁꯔ ꯑꯃꯅ ꯐꯣꯡꯗꯣꯔꯛꯂꯤ, ꯇꯃꯦꯡꯂꯣꯡ ꯗꯤꯁꯇ꯭ꯔꯤꯛ ꯍꯦꯗꯀ꯭ꯋꯥꯔꯇꯔꯁꯇ ꯉꯔꯥꯡ ꯄꯥꯡꯊꯣꯛꯈꯤꯕ 8ꯁꯨꯕ ꯑꯃꯔ ꯐꯣꯜꯀꯟ ꯐꯦꯁꯇꯤꯚꯦꯜꯗ ꯋꯤꯝꯒꯤ ꯄ꯭ꯔꯦꯁꯤꯗꯦꯟꯠ ꯈꯣꯌꯨꯝꯊꯦꯝ ꯕ꯭ꯔꯖꯦꯁ ꯀꯨꯃꯥꯔꯅ ꯍꯥꯏ, ꯑꯃꯔ ꯐꯣꯜꯀꯟ ꯍꯥꯏꯔꯤꯕ ꯎꯆꯦꯛ ꯃꯈꯜ ꯑꯁꯤ ꯏꯝꯐꯥꯜꯗꯒꯤ ꯀꯤꯂꯣꯃꯤꯇꯔ 160 ꯔꯣꯝ ꯆꯠꯂꯒ ꯂꯩꯕ ꯕꯔꯥꯛ ꯔꯤꯚꯔ ꯃꯅꯥꯛꯀꯤ ꯕꯦꯝꯕꯨ ꯐꯣꯔꯦꯁꯇ ꯆꯥꯛꯇꯥꯗꯨꯅ ꯂꯩꯔꯤ꯫ ꯆꯨꯏꯂꯣꯟ ꯚꯤꯂꯦꯖꯗ ꯑꯃꯔ ꯐꯣꯜꯀꯟꯁꯤꯡꯒꯤ ꯃꯁꯤꯡ ꯊꯤꯔꯤꯕ ꯑꯁꯤꯒꯤ ꯃꯔꯨꯑꯣꯏꯕ ꯄꯥꯟꯗꯝꯗꯤ ꯂꯥꯛꯀꯗꯧꯔꯤꯕ ꯃꯇꯝ ꯈꯔ ꯑꯁꯤꯗ ꯑꯇꯩ ꯑꯇꯣꯞꯄ ꯃꯐꯝꯁꯤꯡꯗ ꯂꯩꯔꯤꯕ ꯑꯃꯔ ꯐꯣꯜꯀꯟꯒꯤ ꯃꯁꯤꯡ ꯈꯪꯗꯣꯛꯇꯨꯅ ꯗꯤꯁꯇ꯭ꯔꯤꯛ ꯑꯁꯤꯗ ꯄꯨꯟꯅ ꯑꯃꯔ ꯐꯣꯜꯀꯟ ꯀꯌꯥꯃꯨꯛ ꯂꯩ ꯍꯥꯏꯕ ꯑꯗꯨ ꯈꯪꯗꯣꯛꯄ ꯉꯝꯅꯕ ꯄꯥꯏꯂꯠ ꯄ꯭ꯔꯣꯖꯦꯛ ꯑꯣꯏꯅ ꯄꯥꯏꯈꯠꯄꯅꯤ꯫ ꯃꯃꯥꯡꯒꯤ ꯆꯍꯤꯗ ꯑꯃꯔ ꯐꯣꯜꯀꯟ ꯑꯁꯤ ꯃꯅꯤꯄꯨꯔꯒꯤ ꯇꯃꯦꯡꯂꯣꯡ ꯑꯃꯗꯤ ꯌꯨꯝꯊꯪꯅꯔꯤꯕ ꯅꯥꯒꯥꯂꯦꯟꯗ ꯄꯥꯏꯔꯛꯇꯨꯅ ꯑꯣꯛꯇꯣꯕꯔ ꯊꯥ ꯇꯪꯈꯥꯏ ꯆꯜꯂꯛꯄꯗ ꯁꯥꯎꯊ ꯏꯁꯇꯔꯟ ꯁꯥꯏꯕꯦꯔꯤꯌꯥ ꯑꯃꯗꯤ ꯅꯣꯔꯗꯔꯟ ꯆꯥꯏꯅꯥꯗ ꯑꯃꯨꯛ ꯄꯥꯏꯈꯤꯗꯨꯅ ꯃꯐꯝ ꯑꯗꯨꯗ ꯃꯔꯨ ꯀꯣꯛꯏ ꯍꯥꯏꯔꯤ꯫ ꯑꯃꯔ ꯐꯣꯜꯀꯟ ꯑꯁꯤ ꯔꯣꯡꯃꯩ ꯃꯔꯣꯜꯗ ꯑꯀꯣꯏ ꯄꯨꯏꯅꯥ ꯅꯠꯇ꯭ꯔꯒ ꯀꯍꯣꯏ ꯄꯨꯏꯅꯥ ꯍꯥꯏꯅꯁꯨ ꯈꯪꯅꯩ ꯍꯥꯏꯔꯤ꯫ One day mega blood donation camp ꯑꯃ ꯉꯁꯤ ꯖꯦꯅꯤꯝꯁ ꯑꯃꯗꯤ ꯔꯤꯝꯁꯇ ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟ, KSAꯅ ꯁꯤꯟꯗꯨꯅ ꯄꯥꯡꯊꯣꯛꯈ꯭ꯔꯦ꯫ ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟ, KSAꯅ ꯁꯥꯐꯣꯡꯂꯛꯄꯗꯒꯤ ꯍꯧꯗꯨꯅ ꯆꯍꯤ ꯈꯨꯗꯤꯡꯒꯤ ꯂꯦꯞꯇꯅ ꯅꯕꯦꯝꯕꯔ 12ꯗ ꯈꯨꯟꯅꯥꯏꯗ ꯀꯠꯊꯣꯛꯂꯕ ꯏ ꯍꯥꯏꯅ ꯃꯤꯡꯊꯣꯟꯗꯨꯅ 18ꯂꯛ ꯁꯨꯕ KSAꯒꯤ ꯃꯄꯣꯛ ꯀꯨꯝꯑꯣꯟꯒ ꯃꯔꯤ ꯂꯩꯅꯅ ꯅꯕꯦꯝꯕꯔ 12 ꯅꯣꯡꯃꯥꯏꯖꯤꯡ ꯅꯨꯃꯤꯠ ꯑꯁꯤꯗ JNIMS Blood Bank and Transfusion Office ꯑꯃꯗꯤ ꯗꯤꯄꯥꯔꯠꯃꯦꯟꯠ ꯑꯣꯐ ꯇ꯭ꯔꯥꯟꯁꯐ꯭ꯌꯨꯖꯟ ꯃꯦꯗꯤꯁꯤꯟ, ꯔꯤꯝꯁꯀ ꯈꯨꯠꯁꯝꯅꯗꯨꯅ KSAꯒꯤ ꯊꯧꯃꯤ 100 ꯔꯣꯝꯅ ꯏ ꯄꯤꯈ꯭ꯔꯦ꯫ ꯏ ꯀꯠꯄꯒꯤ ꯊꯧꯔꯝ ꯑꯗꯨꯗ ꯁꯔꯨꯛ ꯌꯥꯈꯤꯕ KSAꯒꯤ ꯄ꯭ꯔꯦꯁꯤꯗꯦꯟꯠ ꯁꯨꯈꯝ ꯕꯤꯗ꯭ꯌꯥꯅꯟꯗꯅ ꯍꯥꯏ, ꯍꯧꯖꯤꯛ ꯃꯅꯤꯄꯨꯔꯗ ꯊꯣꯛꯂꯤꯕ ꯆꯤꯟ ꯀꯨꯀꯤ ꯅꯥꯔꯀꯣ ꯇꯦꯔꯣꯔꯤꯁꯠꯁꯤꯡꯅ ꯆꯠꯊꯔꯛꯄ ꯂꯥꯟꯗ ꯀꯪꯂꯩꯄꯥꯛ ꯏꯃꯥꯒꯤꯗꯃꯛ ꯂꯥꯟꯊꯦꯡꯅꯔꯤꯕ ꯑꯁꯤꯗ ꯁꯣꯛꯂꯕ ꯏꯔꯩꯆꯥꯁꯤꯡꯒꯤꯗꯃꯛ ꯏꯒꯤ ꯃꯊꯧ ꯇꯥꯔꯛꯄ ꯃꯇꯝꯗ ꯏ ꯀꯠꯆꯅꯕ KSAꯒꯤ ꯊꯧꯃꯤꯁꯤꯡꯅ ꯃꯇꯝ ꯂꯩꯕ ꯈꯦꯕꯦꯛꯇ ꯁꯦꯝ ꯁꯥꯗꯨꯅ ꯂꯩꯔꯤ꯫ ꯂꯣꯏꯅꯅ ꯍꯟꯗꯛ ꯆꯍꯤꯒꯤ ꯑꯣꯏꯅ ꯗꯦꯡꯒꯤ ꯂꯥꯏꯅꯥꯅ ꯃꯔꯝ ꯑꯣꯏꯗꯨꯅ ꯕ꯭ꯂꯗ ꯕꯦꯡꯛꯁꯤꯡꯗ ꯏꯒꯤ ꯑꯋꯥꯠꯄ ꯂꯩꯕꯅ ꯌꯨꯅꯤꯠ ꯌꯥꯝꯅ ꯄꯤꯅꯅꯕ ꯍꯣꯠꯅꯔꯤ꯫ ꯃꯈꯥ ꯇꯥꯔꯛꯄꯗ ꯀꯅꯥ ꯂꯩꯖꯗ꯭ꯔꯕ ꯄꯥꯝꯕꯩ ꯂꯩꯇ꯭ꯔꯕꯁꯤꯡꯒꯤ ꯃꯐꯝꯗ ꯏꯒꯤ ꯃꯊꯧ ꯇꯥꯔꯤꯕꯁꯤꯡꯒꯤꯗꯃꯛ KSAꯅ ꯃꯇꯦꯡ ꯄꯥꯡꯅꯕ ꯊꯣꯡ ꯂꯥꯎꯅ ꯍꯥꯡꯗꯨꯅ ꯊꯝꯂꯤ꯫ KSAꯒꯤ ꯍꯦꯗ ꯑꯣꯐꯤꯁ ꯈꯨꯌꯥꯊꯣꯡꯗ ꯂꯩꯔꯤꯕ ꯑꯁꯤꯗ ꯂꯥꯛꯄꯤꯗꯨꯅ ꯅꯠꯇ꯭ꯔꯒ ꯐꯦꯁꯕꯨꯛ ꯄꯦꯖ ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟ KSA HOꯗ ꯄꯥꯎ ꯐꯥꯎꯕꯤꯔꯛꯇꯨꯅ ꯃꯇꯦꯡ ꯄꯥꯡꯕ ꯉꯝꯍꯟꯕꯤꯌꯨ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯚꯣꯂꯨꯟꯇꯤꯌꯔ ꯐꯣꯔꯁꯁꯤꯡꯅ ꯑꯩꯈꯣꯏ ꯇꯨꯝꯕ ꯆꯥꯕ ꯈꯪꯗꯅ ꯑꯆꯧꯕ ꯊꯧꯗꯥꯡ ꯂꯧꯗꯨꯅ ꯍꯧꯖꯤꯛꯀꯥꯟ ꯏꯔꯝꯗꯝ ꯑꯁꯤ ꯀꯟꯅꯅꯕꯒꯤꯗꯃꯛꯇ ꯑꯆꯧꯕ ꯂꯥꯟꯖꯪ ꯑꯃꯈꯛ ꯆꯪꯁꯤꯟꯕꯤꯔꯤ꯫ ꯃꯁꯤꯒꯤꯗꯃꯛꯇ ꯑꯩꯈꯣꯏꯒꯤ ꯚꯤꯂꯦꯖ ꯚꯣꯂꯨꯟꯇꯤꯌꯔ ꯐꯣꯔꯁꯁꯤꯡꯕꯨ KSAꯒꯤ ꯃꯥꯏꯀꯩꯗꯒꯤ ꯍꯥꯏꯅꯤꯡꯉꯥꯏ ꯂꯩꯇꯅ ꯑꯩꯈꯣꯏ ꯊꯥꯒꯠꯄ ꯐꯣꯡꯗꯣꯛꯆꯔꯤ꯫ ꯃꯁꯤꯒꯤ ꯂꯣꯏꯅꯅ ꯑꯩꯈꯣꯏꯒꯤ ꯍꯥꯏꯔꯤꯕ ꯚꯤꯂꯦꯖ ꯚꯣꯂꯨꯟꯇꯤꯌꯔ ꯐꯣꯔꯁꯁꯤꯡꯁꯤꯅ ꯑꯩꯈꯣꯏꯒꯤ ꯏꯔꯩꯕꯥꯛ ꯑꯁꯤ ꯀꯟꯅꯅꯕꯒꯤꯗꯃꯛꯇ ꯆꯪꯁꯤꯜꯂꯛꯂꯤꯕ ꯑꯗꯨꯒꯨꯝꯕ ꯊꯕꯛ ꯊꯧꯔꯝꯁꯤꯡ ꯑꯁꯤꯗ ꯀꯔꯤꯒꯨꯝꯕ ꯁꯣꯏꯕ ꯉꯥꯝꯕꯗꯒꯤ, ꯂꯥꯏꯕꯛ ꯊꯤꯕꯗꯒꯤ ꯑꯩꯈꯣꯏ ꯑꯁꯣꯛ ꯑꯄꯟ ꯌꯥꯎꯔꯛꯄ ꯃꯇꯝꯗ ꯃꯗꯨ ꯑꯩꯈꯣꯏ ꯀꯔꯤꯒꯨꯝꯕ ꯏꯒꯤ ꯃꯊꯧ ꯇꯥꯔꯒꯗꯤ ꯃꯗꯨ ꯃꯦꯟꯈꯠꯄ ꯉꯝꯅꯅꯕꯒꯤꯗꯃꯛꯇ KSAꯒꯤ ꯃꯥꯏꯀꯩꯗꯒꯤ ꯉꯝꯖꯕ ꯑꯩꯈꯣꯏꯒꯤ ꯏꯒꯤ ꯈꯨꯗꯣꯞ ꯈꯔꯁꯤꯅ ꯑꯩꯈꯣꯏ ꯑꯗꯨꯒꯨꯝꯕ ꯚꯤꯂꯦꯖ ꯚꯣꯂꯨꯟꯇꯤꯌꯔ ꯐꯣꯔꯁꯁꯤꯡꯒꯤ ꯊꯋꯥꯏ ꯀꯟꯅꯅꯕꯒꯤ ꯑꯗꯨꯒꯨꯝꯕ ꯋꯥꯈꯜꯂꯣꯟ ꯑꯗꯨꯗ ꯌꯨꯝꯐꯝ ꯑꯣꯏꯔꯀꯥꯟꯗ ꯉꯁꯤꯒꯤ ꯑꯩꯈꯣꯏ ꯕ꯭ꯂꯗ ꯗꯣꯅꯦꯁꯟ ꯀꯦꯝꯞ ꯑꯁꯤ KSAꯅ ꯁꯤꯟꯖꯕꯅꯤ꯫ ꯊꯥ ꯑꯁꯤꯒꯤ 5ꯒꯤ ꯑꯌꯨꯛ ꯄꯨꯡ 9 ꯈꯔ ꯍꯦꯜꯂꯛꯄ ꯃꯇꯝꯗ ꯌꯨꯝꯗꯒꯤ ꯊꯣꯛꯈꯤꯕꯗꯒꯤ ꯀꯨꯀꯤ ꯅꯥꯔꯀꯣ ꯇꯦꯔꯣꯔꯤꯁꯠꯁꯤꯡꯅ ꯑꯋꯥꯡ ꯁꯦꯛꯃꯥꯏꯒꯤ ꯃꯐꯝ ꯑꯃꯗꯒꯤ ꯐꯥꯗꯨꯅ ꯄꯨꯈ꯭ꯔꯕ ꯃꯥꯏꯕꯝ ꯑꯕꯤꯅꯥꯁ ꯑꯃꯗꯤ ꯅꯤꯡꯊꯧꯖꯝ ꯑꯦꯟꯊꯅꯤꯒꯤ ꯑꯆꯨꯝꯕ ꯋꯥꯌꯦꯜ ꯐꯪꯅꯕ ꯃꯤꯌꯥꯝꯒꯤ ꯑꯣꯏꯕ ꯃꯤꯐꯝ ꯑꯃ JAC Against the Missing of Ningthoujam Anthony and Maibam Abinashꯅ ꯁꯤꯟꯗꯨꯅ ꯑꯈꯥꯝ ꯐꯨꯠꯕꯣꯜ ꯒ꯭ꯔꯥꯎꯟꯗ ꯄꯥꯡꯊꯣꯛꯈ꯭ꯔꯦ꯫ ꯉꯁꯤ ꯄꯥꯡꯊꯣꯛꯈꯤꯕ ꯃꯤꯌꯥꯝꯒꯤ ꯃꯤꯐꯝ ꯑꯗꯨꯗ ꯅꯤꯡꯊꯧꯖꯥ ꯂꯟꯆꯅ ꯋꯥꯔꯦꯞꯂꯣꯏ ꯑꯣꯏꯈꯤ꯫ ꯂꯣꯏꯅꯅ ꯃꯅꯤꯄꯨꯔꯗ ꯂꯩꯔꯤꯕ ꯄꯣꯂꯤꯇꯤꯀꯦꯜ ꯄꯥꯔꯇꯤꯁꯤꯡꯒꯤ ꯃꯀꯣꯛ ꯊꯣꯡꯕꯁꯤꯡ, ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒꯤ ꯂꯨꯆꯤꯡꯕꯁꯤꯡ, ꯃꯍꯩꯔꯣꯏ ꯂꯨꯞꯁꯤꯡ ꯑꯃꯗꯤ ꯃꯩꯔꯥ ꯄꯥꯏꯕꯤ ꯂꯨꯞꯁꯤꯡꯒꯤ ꯃꯤꯑꯣꯏ ꯀꯌꯥꯁꯨ ꯁꯔꯨꯛ ꯌꯥꯈꯤ꯫ ꯃꯤꯐꯝ ꯑꯗꯨꯗ JAC Against the Missing of Ningthoujam Anthony and Maibam Abinashꯀꯤ member Chongtham ꯕꯁꯟꯇꯅ ꯍꯥꯏ, ꯊꯥ ꯑꯁꯤꯒꯤ 5ꯒꯤ ꯑꯌꯨꯛ ꯑꯉꯟꯕꯗ ꯌꯨꯝꯗꯒꯤ ꯊꯣꯛꯈꯤꯕꯗꯒꯤ ꯉꯁꯤ ꯐꯥꯎꯕ ꯊꯤꯕ ꯈꯪꯗꯅ ꯂꯩꯔꯤꯕ ꯆꯍꯤ ꯅꯧꯔꯤꯕ ꯅꯨꯄꯥ ꯃꯆꯥ ꯑꯅꯤꯒꯤ ꯂꯪꯂꯥ ꯂꯪꯖꯤꯜ ꯉꯁꯤ ꯐꯥꯎꯕ ꯃꯅꯤꯄꯨꯔ ꯂꯩꯉꯥꯛꯅ ꯄꯨꯊꯣꯛꯄꯤꯗꯕ ꯑꯁꯤꯃꯛ JACꯅ ꯑꯀꯟꯕ ꯃꯑꯣꯡꯗ ꯀꯟꯗꯦꯝ ꯇꯧꯏ꯫ ꯑꯊꯨꯕ ꯃꯇꯝꯗ ꯏꯟꯗꯤꯌꯥ ꯒꯣꯚꯔꯟꯃꯦꯟꯠ ꯑꯃꯗꯤ ꯃꯅꯤꯄꯨꯔ ꯂꯩꯉꯥꯛꯅ ꯊꯤꯕ ꯈꯪꯗꯅ ꯂꯩꯔꯤꯕ ꯃꯥꯏꯕꯝ ꯑꯕꯤꯅꯥꯁ ꯑꯃꯗꯤ ꯅꯤꯡꯊꯧꯖꯝ ꯑꯦꯟꯊꯅꯤꯒꯤ ꯆꯞ ꯆꯥꯕ ꯋꯥꯐꯝ ꯃꯤꯌꯥꯝꯗ ꯈꯪꯍꯟꯒꯗꯕꯅꯤ꯫ ꯂꯣꯏꯅꯅ ꯃꯅꯤꯄꯨꯔꯗ ꯂꯩꯔꯤꯕ ꯃꯤꯌꯥꯝꯅꯁꯨ ꯅꯨꯄꯥ ꯃꯆꯥ ꯑꯅꯤ ꯑꯁꯤꯒꯤ ꯈꯣꯡꯒꯨꯜ ꯂꯤꯕꯗ ꯑꯆꯧꯕ ꯃꯇꯦꯡ ꯄꯥꯡꯕꯤꯌꯨ ꯑꯃꯗꯤ ꯃꯈꯥ ꯇꯥꯅ ꯀꯔꯤ ꯈꯣꯡꯊꯥꯡ ꯂꯧꯒꯅꯤ ꯍꯥꯏꯕ ꯉꯁꯤꯒꯤ ꯃꯤꯐꯝ ꯑꯁꯤꯅ ꯑꯃꯠꯇ ꯑꯣꯏꯅ ꯂꯧꯔꯛꯄ ꯋꯥꯔꯦꯞꯇ ꯃꯤꯌꯥꯝꯁꯨ ꯁꯔꯨꯛ ꯌꯥꯕꯤꯌꯨ ꯍꯥꯏꯅꯁꯨ ꯐꯣꯡꯗꯣꯛꯈꯤ꯫ ꯃꯌꯨꯝꯗꯒꯤ ꯊꯣꯛꯈꯤꯕꯗꯒꯤ ꯃꯥꯡꯈ꯭ꯔꯤꯕ ꯑꯩꯈꯣꯏꯒꯤ ꯅꯨꯡꯁꯤꯔꯕ ꯏꯅꯥꯎ ꯑꯅꯤ, ꯑꯩꯈꯣꯏꯒꯤ ꯅꯤꯡꯊꯧꯖꯝ ꯑꯦꯟꯊꯣꯅꯤ ꯑꯃꯁꯨꯡ ꯃꯥꯏꯕꯝ ꯑꯕꯤꯅꯥꯁ ꯑꯅꯤꯁꯤ ꯑꯩꯈꯣꯏ ꯃꯐꯝ ꯈꯪꯗꯅ ꯁꯦꯛꯃꯥꯏꯗ ꯆꯠꯄꯗꯒꯤ, ꯃꯤꯐꯝ ꯑꯃ ꯌꯥꯎꯕ ꯆꯠꯈꯤꯕꯗꯒꯤ ꯃꯈꯣꯏꯅꯤꯁꯤ ꯃꯐꯝ ꯈꯪꯗꯅ ꯃꯥꯡꯈꯤꯕꯅꯤ꯫ ꯃꯐꯝ ꯈꯪꯗꯕꯅ ꯃꯥꯡꯈꯤꯕꯗꯒꯤ ꯃꯔꯝ ꯑꯣꯏꯔꯀꯥꯟꯗ ꯑꯩꯈꯣꯏꯁꯤ ꯑꯦꯖꯤꯇꯦꯁꯟ ꯈꯔ ꯑꯩꯈꯣꯏ ꯕꯟ ꯇꯧꯈ꯭ꯔꯦ꯫ ꯑꯗꯨꯒ ꯑꯩꯈꯣꯏ ꯙꯔꯅꯥ ꯐꯝꯗꯅ ꯑꯩꯈꯣꯏ ꯃꯈꯜ ꯃꯈꯥ ꯀꯌꯥꯒꯤ ꯈꯔ ꯇꯧꯈ꯭ꯔꯦ꯫ ꯃꯅꯤꯄꯨꯔꯗ ꯂꯩꯔꯤꯕ ꯄꯕ꯭ꯂꯤꯛ ꯃꯌꯥꯝꯅꯁꯨ ꯁꯄꯣꯔꯠ ꯇꯧꯕꯤꯗꯅ ꯐꯖꯅ ꯃꯐꯝ ꯄꯥꯡꯊꯣꯛꯈ꯭ꯔꯦ꯫ ꯑꯗꯨꯒ ꯉꯁꯤꯁꯤꯅ ꯑꯩꯈꯣꯏꯒꯤ ꯄꯥꯟꯗꯝ ꯍꯥꯏꯕ ꯇꯥꯏ, ꯑꯉꯥꯡ ꯑꯅꯤꯁꯤ ꯍꯧꯖꯤꯛ ꯍꯧꯖꯤꯛ ꯂꯩꯔꯤꯕ꯭ꯔꯥ, ꯀꯔꯝꯕ ꯃꯐꯝꯗ ꯂꯩꯔꯤ, ꯃꯈꯣꯏ ꯇꯦꯛꯇ ꯀꯥꯏꯗꯅ ꯏꯃꯨꯡ ꯃꯅꯨꯡꯗ ꯁꯤꯟꯅꯅꯕꯒꯤꯗꯃꯛꯇ ꯑꯩꯈꯣꯏꯅ ꯆꯪꯁꯜꯂꯤꯕ ꯈꯣꯡꯖꯪꯁꯤꯡ ꯑꯁꯤꯗ ꯀꯔꯤꯒꯨꯝꯕ ꯑꯃꯠꯇ ꯃꯔꯤ ꯂꯩꯅꯕ ꯑꯣꯊꯣꯔꯤꯇꯤꯁꯤꯡꯗꯒꯤ ꯀꯔꯤꯒꯨꯝꯕ ꯑꯃꯠꯇ ꯄꯤꯔꯛꯇꯕꯁꯤꯅ ꯃꯔꯝ ꯑꯣꯏꯔꯀꯥꯟꯗ ꯑꯩꯈꯣꯏ ꯉꯁꯤꯗꯤ ꯃꯁꯤꯒꯤ JAC ꯑꯁꯤꯅ ꯃꯅꯤꯄꯨꯔꯗ ꯂꯩꯔꯤꯕ ꯄꯣꯂꯤꯇꯤꯀꯦꯜ ꯄꯥꯔꯇꯤꯁꯤꯡ, ꯑꯗꯨꯒ ꯁꯥꯇ꯭ꯔꯒꯤ ꯑꯣꯔꯒꯅꯥꯏꯖꯦꯁꯟꯁꯤꯡ, ꯃꯩꯔꯥ ꯄꯥꯏꯕꯤ ꯏꯃꯥꯁꯤꯡ ꯑꯄꯨꯟꯕꯒꯤ ꯑꯣꯏꯅ ꯊꯦꯡꯅꯅꯕꯒꯤꯗꯃꯛꯇ ꯃꯤꯌꯥꯝꯗ ꯁꯤꯟꯅꯅꯕꯒꯤ ꯑꯗꯨꯒꯨꯝꯂꯕ ꯄꯥꯡꯊꯣꯛꯄ ꯃꯤꯐꯝ ꯑꯃꯈꯛꯅꯤ ꯍꯧꯖꯤꯛ ꯍꯧꯖꯤꯛ ꯆꯠꯊꯖꯔꯤꯕꯁꯤ꯫ ꯗꯥꯏꯚꯔꯁꯤꯇꯤ ꯄꯥꯔꯛꯇ ꯂꯩꯕ ꯅꯣꯡꯄꯣꯛ ꯅꯤꯡꯊꯧ ꯑꯃꯗꯤ ꯏꯃꯥ ꯄꯥꯟꯊꯣꯏꯕꯤꯒꯤ ꯁꯪꯂꯦꯟ ꯃꯁꯛ ꯈꯪꯗꯕꯁꯤꯡꯅ ꯊꯨꯒꯥꯏꯗꯨꯅ ꯑꯀꯥꯏ ꯑꯇꯣꯏ ꯊꯣꯛꯍꯜꯂꯝꯂꯦ ꯍꯥꯏꯔꯤ꯫ ꯊꯧꯗꯣꯛ ꯑꯁꯤ ꯀꯅꯥꯅ ꯀꯔꯤ ꯃꯔꯝꯒꯤ ꯇꯧꯔꯤꯕꯅꯣ ꯍꯥꯏꯅ ꯄꯥꯔꯤ ꯄꯨꯔꯤ ꯑꯊꯧꯕ ꯅꯤꯡꯁꯤꯡ ꯂꯨꯞ ꯑꯃꯗꯤ ꯂꯥꯏ ꯊꯧꯒꯜ ꯇꯧꯔꯤꯕ ꯀꯃꯤꯇꯤꯅ ꯍꯪꯂꯛꯂꯤ꯫ ꯃꯔꯝ ꯂꯩꯇꯅ ꯂꯥꯏꯁꯪ ꯊꯨꯒꯥꯏꯕ ꯊꯃꯣꯏ ꯁꯣꯛꯅ ꯅꯨꯡꯉꯥꯏꯇꯕ ꯐꯥꯎꯏ꯫ ꯀꯔꯤ ꯃꯔꯝꯒꯤ ꯂꯥꯏꯐꯝ ꯑꯁꯤ ꯑꯇꯝꯅꯅ ꯊꯨꯒꯥꯏꯔꯤꯕꯅꯣ? ꯑꯁꯤꯒꯨꯝꯕ ꯊꯕꯛ ꯑꯁꯤ ꯃꯇꯨꯡꯗ ꯑꯃꯨꯛ ꯍꯟꯅ ꯇꯧꯕꯤꯒꯅꯨ ꯍꯥꯏꯔꯤ꯫ ꯂꯣꯏꯅꯅ ꯕꯥꯏꯑꯣꯗꯥꯏꯚꯔꯁꯤꯇꯤ ꯄꯥꯔꯛ ꯑꯁꯤꯗ ꯃꯅꯤꯄꯨꯔ ꯑꯃꯗꯤ ꯃꯅꯤꯄꯨꯔꯒꯤ ꯃꯄꯥꯟꯗꯒꯤ ꯂꯥꯏ ꯈꯨꯔꯨꯝꯕ ꯀꯣꯏꯕ ꯂꯥꯛꯄ ꯉꯁꯤꯗꯒꯤ ꯊꯥ ꯑꯁꯤꯒꯤ 30 ꯐꯥꯎꯕꯗ ꯑꯊꯤꯡꯕ ꯊꯝꯂꯦ ꯍꯥꯏꯅꯁꯨ ꯐꯣꯡꯗꯣꯔꯛꯂꯤ꯫ ꯍꯟꯗꯛ ꯆꯍꯤ ꯑꯁꯤꯒꯤ ꯑꯣꯏꯅ ꯃꯅꯤꯄꯨꯔꯗ ꯊꯣꯛꯂꯤꯕ ꯂꯥꯟ ꯑꯁꯤꯅ ꯃꯔꯝ ꯑꯣꯏꯗꯨꯅ ꯂꯥꯏ ꯍꯔꯥꯎꯕ ꯂꯦꯞꯇꯨꯅ ꯆꯠꯅꯕꯤꯒꯤ ꯃꯇꯨꯡ ꯏꯟꯅ ꯂꯥꯏꯒꯤ ꯐꯤꯖꯣꯜ ꯍꯣꯡꯂꯒ ꯂꯥꯏꯒꯤ ꯊꯧꯔꯝ ꯄꯥꯡꯊꯣꯛꯂꯒꯅꯤ ꯍꯥꯏꯔꯤ꯫ ꯍꯛꯆꯥꯡ ꯐꯅ ꯊꯝꯅꯕ ꯆꯤꯟꯖꯥꯛꯇ ꯃꯤꯄꯥꯟ ꯇꯥꯡꯗꯅꯕ ꯑꯃꯗꯤ ꯑꯩꯈꯣꯏꯒꯤ ꯁꯦꯟꯃꯤꯠꯂꯣꯟ ꯐꯒꯠꯍꯟꯅꯅꯕ ꯊꯕꯛ ꯀꯟꯅ ꯁꯨꯕꯒꯤ ꯍꯩꯅꯕꯤ ꯊꯝꯂꯁꯤ ꯍꯥꯏꯕ ꯋꯥꯈꯜꯂꯣꯟꯗ Coordinating Committee on Manipur Integrity, ꯀꯣꯀꯣꯃꯤꯒꯤ farmers ꯋꯤꯡꯅ ꯐꯣꯡꯗꯣꯔꯛꯂꯤ꯫ ꯉꯁꯤ ꯃꯅꯤꯄꯨꯔ ꯂꯩꯉꯥꯛꯀꯤ District Horticulture and Soil Conservation, ꯃꯣꯃꯥ ꯑꯃꯁꯨꯡ NIDHꯅ ꯁ꯭ꯄꯣꯟꯁꯔ ꯇꯧꯔꯒ AMPFA, KAPFA, ꯂꯥꯂꯨꯞ, ꯂꯧꯁꯜ ꯑꯃꯁꯨꯡ ꯂꯣꯌꯥꯂꯨꯞꯀꯤ ꯑꯄꯨꯟꯕ ꯕꯣꯗꯤ ꯑꯃ ꯑꯣꯏꯔꯤꯕ ꯀꯣꯀꯣꯃꯤ ꯐꯥꯔꯃꯔꯁ ꯋꯤꯡꯅ ꯁꯤꯟꯗꯨꯅ ꯊꯧꯕꯥꯜ ꯗꯤꯁꯇ꯭ꯔꯤꯛꯀꯤ ꯌꯥꯏꯔꯤꯄꯣꯛ ꯀꯦꯀ꯭ꯔꯨꯗ ꯄꯥꯡꯊꯣꯛꯈꯤꯕ ꯅꯤꯡꯊꯝꯒꯤ ꯊꯥꯕ ꯃꯔꯨ ꯃꯔꯥꯡꯁꯤꯡ ꯌꯦꯟꯊꯣꯛꯄꯒꯤ ꯊꯧꯔꯝꯗ ꯋꯥꯐꯝ ꯑꯁꯤ ꯐꯣꯡꯗꯣꯛꯈꯤꯕꯅꯤ꯫ ꯀꯣꯀꯣꯃꯤ ꯐꯥꯔꯃꯔꯁ ꯋꯤꯡꯒꯤ ꯀꯣ-ꯀꯟꯚꯦꯅꯔ ꯁ꯭ꯌꯥꯝ ꯈꯨꯃꯟꯅ ꯍꯥꯏꯈꯤꯕꯗ, ꯆꯍꯤ ꯑꯁꯤꯒꯤ ꯃꯦ 3ꯗꯒꯤ ꯀꯨꯀꯤ ꯅꯥꯔꯀꯣ ꯇꯦꯔꯣꯔꯤꯁꯠꯁꯤꯡꯅ ꯃꯩꯇꯩꯗ ꯂꯥꯟꯗꯥꯔꯛꯇꯨꯅ ꯆꯠꯊꯔꯛꯂꯤꯕ ꯂꯥꯟ ꯑꯁꯤꯅ ꯉꯁꯤꯒꯤ ꯑꯩꯈꯣꯏꯒꯤ ꯁꯦꯟꯃꯤꯠꯂꯣꯟꯗ ꯆꯥꯎꯅ ꯁꯣꯛꯆꯤꯜꯂꯛꯂꯤ꯫ ꯂꯥꯟꯁꯨ ꯊꯦꯡꯅꯗꯕ ꯌꯥꯗꯦ, ꯂꯥꯟꯁꯨ ꯊꯦꯡꯅꯒꯅꯤ, ꯑꯗꯨꯒ ꯁꯦꯟꯃꯤꯠꯂꯣꯟꯁꯨ ꯐꯒꯠꯍꯟꯗꯕ ꯌꯥꯗꯦ꯫ ꯑꯗꯨꯝ ꯑꯣꯏꯅꯃꯛ, ꯀꯦꯃꯤꯀꯦꯜꯒꯤ ꯑꯣꯏꯕ ꯍꯤꯗꯥꯛꯁꯤꯡ ꯁꯤꯖꯤꯟꯅꯕꯒꯤ ꯃꯍꯨꯠꯇ ꯑꯩꯈꯣꯏꯒꯤ ꯍꯛꯆꯥꯡꯗ ꯁꯣꯛꯂꯣꯏꯗꯕ ꯑꯣꯔꯒꯥꯅꯤꯛ ꯑꯣꯏꯕ ꯃꯑꯣꯡꯗ ꯃꯍꯩ ꯃꯔꯣꯡꯁꯤꯡ ꯊꯥꯗꯨꯅ ꯍꯛꯆꯥꯡ ꯐꯅ ꯊꯝꯅꯕ ꯍꯣꯠꯅꯔꯁꯤ ꯍꯥꯏꯈꯤ꯫ ꯆꯤꯟ ꯀꯨꯀꯤ ꯅꯥꯔꯀꯣ ꯇꯦꯔꯣꯔꯤꯁꯠꯁꯤꯡꯅ ꯃꯩꯇꯩꯗ ꯂꯥꯟꯗꯥꯔꯛꯄꯅ ꯃꯔꯝ ꯑꯣꯏꯔꯀꯥꯟꯗ ꯑꯩꯈꯣꯏꯒꯤ ꯏꯀꯣꯅꯣꯃꯤ, ꯁꯦꯟ ꯊꯨꯝꯒꯤ ꯐꯤꯕꯝꯁꯤ ꯑꯁꯨꯛꯀꯤ ꯃꯇꯤꯛ ꯁꯣꯛꯆꯤꯜꯂꯛꯄ꯫ ꯑꯗꯨꯕꯨ ꯏꯀꯣꯅꯣꯃꯤ ꯁꯣꯛꯆꯤꯜꯂꯛꯑꯦ ꯍꯥꯏꯔꯒꯁꯨ ꯂꯥꯟꯁꯤꯗꯤ ꯂꯥꯟꯊꯦꯡꯅꯗꯕꯗꯤ ꯌꯥꯗꯦ꯫ ꯂꯥꯟꯁꯨ ꯊꯦꯡꯅꯕ, ꯑꯩꯈꯣꯏꯒꯤ ꯏꯀꯣꯅꯣꯃꯤ ꯑꯁꯤ ꯀꯔꯝꯅ ꯗꯦꯕꯂꯞ ꯇꯧꯍꯟꯒꯗꯒꯦ, ꯑꯩꯈꯣꯏꯒꯤ ꯆꯥꯛ ꯆꯥꯕꯗ ꯆꯤꯟꯖꯥꯛꯇ ꯃꯤꯄꯥꯟ ꯇꯥꯡꯗꯕ ꯈꯨꯟꯅꯥꯏ ꯑꯃ ꯑꯣꯏꯔꯀꯥꯟꯗ ꯑꯩꯈꯣꯏꯒꯤ ꯃꯅꯤꯄꯨꯔ ꯈꯨꯟꯅꯥꯏ ꯑꯁꯤ ꯍꯦꯟꯅ ꯃꯇꯤꯡ ꯂꯩꯕ ꯈꯨꯟꯅꯥꯏ ꯑꯃ ꯑꯣꯏꯒꯅꯤ ꯍꯥꯏꯕꯒꯤ ꯋꯥꯈꯜꯂꯣꯟꯗ ꯄꯥꯟꯗꯝ ꯑꯃꯒꯤ ꯃꯈꯥꯗ ꯀꯣꯀꯣꯃꯤ ꯐꯥꯔꯃꯔ ꯋꯤꯡꯅ ꯑꯁꯤꯒꯨꯝꯕ ꯄ꯭ꯔꯣꯒ꯭ꯔꯥꯝ ꯑꯁꯤ ꯁꯤꯟꯖꯕꯅꯤ꯫ ꯑꯃꯔꯣꯝꯗ, ꯍꯣꯔꯇꯤꯀꯜꯆꯔ ꯑꯦꯟ ꯁꯣꯏꯜ ꯀꯟꯖꯔꯚꯦꯁꯟꯒꯤ ꯃꯤꯁꯟ ꯗꯥꯏꯔꯦꯛꯇꯔ ꯖꯀꯤꯔ ꯍꯨꯁꯦꯟꯅ ꯍꯥꯏ, ꯏꯟꯗꯤꯌꯥ ꯑꯃꯁꯨꯡ ꯃꯅꯤꯄꯨꯔ ꯂꯩꯉꯥꯛꯅ ꯃꯇꯝ ꯃꯇꯝꯒꯤ ꯑꯣꯏꯕ ꯃꯍꯩ ꯃꯔꯣꯡ ꯊꯥꯕꯗ ꯆꯪꯕ ꯄꯣꯠꯂꯝꯁꯤꯡ ꯑꯃꯗꯤ ꯃꯔꯨ ꯃꯔꯥꯡꯁꯤꯡ ꯂꯧꯃꯤꯁꯤꯡꯗ ꯌꯦꯟꯊꯣꯛꯄꯒꯤ ꯊꯕꯛ ꯄꯥꯡꯊꯣꯛꯇꯨꯅ ꯂꯥꯛꯂꯤ꯫ ꯑꯗꯨꯕꯨ ꯃꯁꯤꯒꯤ ꯈꯨꯗꯣꯡꯆꯥꯕ ꯑꯁꯤ ꯂꯧꯃꯤ ꯏꯆꯤꯜ ꯏꯅꯥꯎ ꯑꯌꯥꯝꯕꯅ ꯈꯪꯗꯕ ꯑꯃꯗꯤ ꯈꯪꯅꯕ ꯍꯣꯠꯅꯗꯕꯅ ꯃꯈꯣꯏꯅ ꯐꯪꯕ ꯉꯝꯗꯕ ꯀꯌꯥ ꯌꯥꯎꯔꯤ꯫ ꯑꯗꯨꯃꯛꯄꯨ ꯂꯩꯉꯥꯛꯅ ꯀꯔꯤ ꯀꯔꯤ ꯈꯨꯗꯣꯡꯆꯥꯕ ꯄꯤꯔꯤꯕꯒꯦ ꯍꯥꯏꯕ ꯈꯪꯕ ꯀ꯭ꯂꯕ ꯑꯣꯔꯒꯅꯥꯏꯖꯦꯁꯟ, ꯂꯧꯃꯤꯒ ꯃꯔꯤ ꯂꯩꯅꯕ ꯂꯨꯞꯁꯤꯡꯒ ꯈꯨꯠꯁꯝꯅꯗꯨꯅ ꯂꯧꯃꯤꯁꯤꯡꯗ ꯈꯪꯍꯟꯅꯕꯒꯤ ꯊꯧꯔꯥꯡ ꯀꯌꯥꯁꯨ ꯄꯥꯏꯈꯠꯇꯨꯅ ꯂꯥꯛꯂꯤ꯫ ꯆꯍꯤ ꯑꯃꯗ ꯑꯅꯤꯔꯛ ꯅꯤꯡꯊꯝꯒꯤ ꯃꯍꯩ ꯃꯔꯣꯡꯁꯤꯡ, ꯀꯥꯂꯦꯟ ꯊꯥꯒꯤ ꯃꯍꯩ ꯃꯔꯣꯡꯁꯤꯡ, ꯃꯔꯨꯁꯤꯡ ꯑꯃꯁꯨꯡ ꯊꯥꯅꯅꯕ ꯎꯍꯩ ꯋꯥꯍꯩꯒꯤ ꯆꯥꯔꯥꯁꯤꯡ ꯑꯗꯨꯝ ꯄꯤ꯫ ꯑꯈꯪꯕ ꯃꯤꯅ ꯈꯨꯗꯣꯡꯆꯥꯕ ꯑꯗꯨꯝ ꯂꯧꯏ, ꯂꯥꯛꯏ, ꯇꯥꯟꯅꯩ꯫ ꯈꯪꯗꯕ ꯃꯤꯅ ꯑꯗꯨꯝ ꯈꯪꯍꯟꯗꯕ, ꯈꯪꯗꯗꯅ ꯑꯗꯨꯝ ꯂꯩꯈꯤꯕ꯫ ꯈꯪꯗ꯭ꯔꯤꯕ ꯏꯆꯤꯜ ꯏꯅꯥꯎ, ꯏꯃꯥ ꯏꯕꯦꯜ, ꯏꯆꯜ ꯏꯆꯦ ꯈꯨꯗꯤꯡꯃꯛꯅꯁꯨ ꯀꯔꯤꯅꯣ, ꯀꯗꯥꯏꯗꯒꯤꯅꯣ ꯍꯥꯏꯕꯁꯨ ꯊꯤꯅꯤꯡꯕꯒꯤ ꯋꯥꯈꯜꯁꯨ ꯂꯩꯇꯕ꯫ ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯗꯨꯅ ꯃꯌꯨꯝ ꯃꯀꯩ ꯊꯥꯗꯣꯛꯇꯨꯅ ꯔꯤꯂꯤꯐ ꯀꯦꯝꯞꯇ ꯂꯩꯔꯤꯕ ꯏꯟꯇꯔꯅꯦꯜꯂꯤ ꯗꯤꯁꯄ꯭ꯂꯦꯁ ꯋꯤꯃꯦꯟꯁꯤꯡꯅ ꯈꯨꯠꯅ ꯂꯣꯟꯗꯨꯅ ꯁꯥꯕ ꯂꯥꯏꯙꯤ ꯑꯣꯟꯂꯥꯏꯟꯒꯤ ꯈꯨꯠꯊꯥꯡꯗ ꯌꯣꯟꯕꯒꯤ ꯀꯦꯝꯄꯦꯟ ꯑꯁꯤ ꯌꯥꯝꯅ ꯊꯥꯖꯗꯕ ꯃꯑꯣꯡꯗ ꯃꯥꯏ ꯄꯥꯛꯄ ꯐꯪꯕꯒ ꯂꯣꯏꯅꯅ ꯋꯥꯔꯤ ꯀꯌꯥ ꯑꯃ ꯂꯤꯗꯨꯅ ꯊꯧꯅꯥ ꯍꯥꯞꯄ ꯑꯃꯗꯤ ꯋꯥꯈꯜ ꯅꯨꯡꯉꯥꯏꯍꯟꯕ ꯉꯝꯕ ꯒ꯭ꯂꯣꯕꯦꯜ ꯃꯨꯚꯃꯦꯟꯠ ꯑꯃ ꯑꯣꯏꯔꯦ ꯍꯥꯏꯅ DIPRꯒꯤ ꯄꯥꯎ ꯑꯃꯅ ꯍꯥꯏꯔꯤ꯫ ꯃꯤꯂꯤꯌꯟ 1 ꯍꯦꯟꯕ ꯊꯧꯅꯥ ꯂꯩꯕ ꯃꯤꯑꯣꯏꯁꯤꯡꯅ ꯀꯟꯅ ꯍꯣꯠꯅꯗꯨꯅ ꯍꯧꯗꯣꯛꯈꯤꯕ ꯁꯤꯡꯒꯥꯄꯨꯔꯗ ꯂꯩꯕ ꯁ꯭ꯇꯤꯆꯤꯡ ꯍꯣꯞ ꯍꯥꯏꯔꯤꯕ ꯏꯟꯇꯔꯅꯦꯁꯅꯦꯜ ꯕ꯭ꯔꯥꯟꯗ ꯑꯁꯤꯅ ꯑꯃꯤꯒꯨꯔꯨꯃꯤ ꯀꯧꯕ ꯖꯄꯥꯅꯤꯁ ꯀ꯭ꯔꯥꯐ ꯑꯥꯔꯠ ꯃꯈꯜ ꯑꯃ ꯑꯣꯏꯔꯤꯕ ꯁ꯭ꯀꯤꯜ ꯑꯁꯤ ꯁꯤꯖꯤꯟꯅꯗꯨꯅ ꯃꯅꯤꯄꯨꯔꯒꯤ ꯏꯔꯥꯡ ꯑꯁꯤꯗ ꯁꯣꯛꯂꯕ ꯃꯤꯑꯣꯏꯁꯤꯡꯗ ꯁ꯭ꯀꯤꯜ ꯑꯁꯤ ꯇꯝꯕꯤꯗꯨꯅ ꯍꯤꯡꯅꯕ ꯂꯝꯕꯤ ꯑꯃ ꯄꯤꯔꯤ꯫ ꯑꯣꯛꯇꯣꯕꯔ 7ꯇꯒꯤ ꯍꯧꯗꯨꯅ ꯅꯕꯦꯝꯕꯔ 5 ꯐꯥꯎꯕ ꯆꯠꯊꯈꯤꯕ ꯑꯣꯟꯂꯥꯏꯟꯒꯤ ꯈꯨꯠꯊꯥꯡꯗ ꯂꯥꯏꯙꯤ ꯌꯣꯟꯕꯒꯤ ꯀꯦꯝꯄꯦꯟ ꯑꯁꯤꯗ ꯗꯣꯂꯔ 11,000 ꯌꯧꯕ ꯉꯝꯈ꯭ꯔꯦ ꯑꯃꯗꯤ ꯃꯈꯥ ꯇꯥꯅ ꯅꯣꯔꯊ ꯑꯃꯦꯔꯤꯀꯥ, ꯑꯁꯇ꯭ꯔꯦꯂꯤꯌꯥ, ꯌꯨꯔꯣꯞ ꯑꯃꯗꯤ ꯑꯦꯁꯤꯌꯥꯗꯒꯤ ꯑꯣꯔꯗꯔ ꯀꯌꯥ ꯑꯃ ꯂꯥꯛꯂꯤ ꯍꯥꯏꯔꯤ꯫ ꯀꯦꯝꯄꯦꯟ ꯑꯁꯤꯒꯤ ꯃꯔꯨꯑꯣꯏꯕ ꯊꯧꯗꯥꯡ ꯂꯧꯔꯤꯕ ꯃꯣꯅꯤꯁ ꯀꯔꯥꯝꯅ ꯍꯥꯏꯕꯒꯤ ꯃꯇꯨꯡ ꯏꯟꯅ, ꯀꯦꯝꯄꯦꯟ ꯑꯁꯤꯒꯤ ꯊꯝꯂꯝꯂꯤꯕ ꯄꯥꯟꯗꯝ ꯑꯗꯨꯒꯤ ꯁꯔꯨꯛ ꯇꯪꯈꯥꯏ ꯍꯦꯟꯅ ꯃꯥꯏ ꯄꯥꯛꯄ ꯉꯝꯂꯦ꯫ ꯀꯦꯝꯄꯦꯟ ꯑꯁꯤꯅ ꯃꯥꯏ ꯄꯥꯛꯂꯤꯕ ꯑꯁꯤꯗ ꯃꯤꯑꯣꯏꯕ ꯑꯃꯒ ꯃꯤꯑꯣꯏꯕ ꯑꯃꯒ ꯂꯩꯅꯔꯤꯕ ꯅꯨꯡꯁꯤꯅꯕꯒꯤ ꯃꯔꯤ ꯑꯗꯨ ꯈꯪꯕ ꯉꯝꯕꯒ ꯂꯣꯏꯅꯅ ꯍꯧꯔꯛꯂꯤꯕ ꯑꯉꯥꯡꯁꯤꯡꯅ ꯑꯋꯥꯕ ꯋꯥꯔꯤ ꯀꯌꯥꯒꯤ ꯃꯇꯥꯡꯗ ꯇꯝꯕ ꯉꯝꯂꯒꯅꯤ ꯑꯃꯗꯤ ꯂꯥꯏꯙꯤ ꯑꯁꯤꯕꯨ ꯁꯥꯔꯤꯕ ꯈꯨꯠꯍꯩꯕꯁꯤꯡꯅꯁꯨ ꯍꯤꯡꯕꯒꯤ ꯄꯥꯟꯗꯝ ꯐꯪꯕꯒ ꯂꯣꯏꯅꯅ ꯑꯋꯥꯕ ꯈꯔ ꯀꯥꯎꯊꯣꯛꯄ ꯉꯝꯂꯒꯅꯤ꯫ ꯁꯦꯔꯧꯗꯒꯤ ꯃꯆꯥ ꯑꯅꯤ ꯂꯩꯔꯕꯤ ꯈꯨꯟꯗ꯭ꯔꯥꯛꯄꯝ ꯑꯊꯣꯏ ꯂꯩꯃꯅ ꯍꯥꯏ, ꯁ꯭ꯇꯤꯆꯤꯡ ꯍꯣꯞꯅ ꯁꯦꯟꯃꯤꯠꯂꯣꯟ ꯐꯒꯠꯍꯟꯕꯇ ꯅꯠꯇꯅ ꯄꯨꯟꯁꯤꯒꯤ ꯈꯣꯡꯆꯠ ꯑꯁꯤꯗ ꯃꯍꯥꯛꯅ ꯊꯦꯡꯅꯔꯛꯄ ꯑꯀꯤꯕ ꯐꯪꯂꯕ ꯐꯤꯚꯝ ꯀꯌꯥ ꯑꯃꯗꯤ ꯑꯋꯥꯕꯁꯤꯡ ꯑꯗꯨ ꯈꯔ ꯃꯈꯩꯗꯤ ꯀꯥꯎꯕ ꯉꯝꯍꯜꯂꯤ꯫ ꯂꯥꯏꯙꯤ ꯁꯥꯅꯕ ꯍꯣꯠꯅꯕꯗ ꯋꯥꯈꯜ ꯄꯨꯝꯕ ꯊꯥꯗꯗꯨꯅ ꯊꯣꯛꯈꯤꯕ ꯇꯝꯊꯤꯔꯕ ꯊꯧꯗꯣꯛꯁꯤꯡ ꯑꯗꯨ ꯅꯤꯡꯁꯤꯡꯕ ꯀꯥꯎꯏ ꯍꯥꯏꯅ ꯃꯍꯥꯛꯅ ꯃꯈꯥ ꯇꯥꯈꯤ꯫ ꯆꯍꯤꯁꯤꯒꯤ ꯃꯦ 3ꯗꯒꯤ ꯍꯧꯗꯨꯅ ꯀꯨꯀꯤ ꯃꯤꯂꯤꯇꯦꯟꯠꯁꯤꯡꯅ ꯃꯩꯇꯩ ꯐꯨꯔꯨꯞꯇ ꯂꯥꯟꯗꯥꯕꯇ ꯅꯠꯇꯅ ꯌꯨꯝ ꯀꯩ ꯀꯌꯥ ꯃꯩꯅ ꯇꯨꯝꯅ ꯊꯥꯗꯣꯛꯄꯤꯈ꯭ꯔꯕ ꯃꯌꯨꯝ ꯃꯀꯩ ꯂꯩꯖꯗ꯭ꯔꯕ ꯃꯤꯑꯣꯏꯁꯤꯡꯅ ꯆꯪꯖꯐꯝ ꯂꯧꯗꯨꯅ ꯂꯩꯔꯤꯕ ꯔꯤꯂꯤꯐ ꯀꯦꯝꯞ 14ꯗ ꯔꯣꯃꯤ ꯕꯦꯒ ꯏꯟꯗꯁꯇ꯭ꯔꯤꯒꯤ ꯄ꯭ꯔꯣꯄꯥꯏꯇꯔ ꯈꯨꯝꯕꯣꯡꯃꯌꯨꯝ ꯙꯅꯆꯟꯗ꯭ꯔꯒꯤ ꯃꯤꯠꯌꯦꯡ ꯃꯈꯥꯗ All Manipur Footwear and Leather Development Association ꯁꯒꯣꯜꯕꯟ ꯇꯦꯔꯥ ꯂꯨꯀ꯭ꯔꯥꯝ ꯂꯩꯔꯛꯅ ꯁꯤꯟꯗꯨꯅ ꯅꯤꯡꯊꯝꯊꯥꯗ ꯁꯤꯖꯤꯟꯅꯒꯗꯕ ꯖꯦꯀꯦꯠ ꯑꯃꯗꯤ ꯈꯣꯡꯎꯞꯁꯤꯡ ꯌꯦꯟꯊꯣꯛꯄꯒꯤ ꯈꯣꯡꯆꯠ ꯃꯈꯥ ꯆꯠꯊꯔꯛꯄ ꯑꯣꯏꯅ ꯉꯁꯤ ꯁꯤꯡꯗꯥ ꯀꯗꯪꯕꯟ ꯄꯥꯔꯠ 1ꯗ ꯍꯥꯡꯕ ꯔꯤꯂꯤꯐ ꯀꯦꯝꯞꯇ ꯂꯩꯔꯤꯕ ꯏꯟꯃꯦꯠꯁꯤꯡꯗ ꯌꯦꯟꯊꯣꯛꯈ꯭ꯔꯦ꯫ ꯄꯣꯠꯂꯝꯁꯤꯡ ꯑꯗꯨ ꯌꯦꯟꯊꯣꯛꯄꯒꯤ ꯊꯧꯔꯝꯒ ꯃꯔꯤ ꯂꯩꯅꯅ ꯀꯗꯪꯕꯟ ꯚꯤꯂꯦꯖꯀꯤ ꯁꯦꯀ꯭ꯔꯦꯇꯔꯤ ꯑꯦꯟ ꯕꯣꯕꯤꯅ ꯍꯥꯏ, ꯃꯤꯌꯥꯝ ꯑꯁꯨꯛ ꯋꯥꯅꯔꯕ ꯃꯇꯝ ꯑꯁꯤꯗ ꯔꯣꯃꯤ ꯕꯦꯒ ꯏꯟꯗꯁꯇ꯭ꯔꯤꯅ ꯃꯤꯌꯥꯝꯒꯤ ꯑꯋꯥꯕ ꯎꯗꯨꯅ ꯃꯇꯦꯡ ꯄꯥꯡꯕꯤꯔꯛꯄꯒꯤꯗꯃꯛ ꯔꯣꯃꯤ ꯕꯦꯒ ꯏꯟꯗꯁꯇ꯭ꯔꯤꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯂꯤ꯫ ꯃꯦ 3ꯗꯒꯤ ꯍꯧꯗꯨꯅ ꯉꯁꯤ ꯐꯥꯎꯕ ꯆꯠꯊꯔꯛꯂꯤꯕ ꯂꯥꯟ ꯑꯁꯤꯗ ꯃꯌꯨꯝ ꯃꯀꯩ ꯂꯩꯖꯗ꯭ꯔꯕꯁꯤꯡꯅ ꯆꯪꯖꯐꯝ ꯂꯧꯗꯨꯅ ꯂꯩꯔꯤꯕ ꯔꯤꯂꯤꯐ ꯀꯦꯝꯞꯁꯤꯡꯗ ꯃꯅꯤꯄꯨꯔ ꯂꯩꯉꯥꯛꯀꯤ ꯃꯥꯏꯀꯩꯗꯒꯤ ꯆꯥꯅ ꯊꯛꯅꯕ ꯄꯣꯠꯂꯝꯁꯤꯡ ꯌꯥꯎꯅ ꯅꯤꯡꯊꯝꯊꯥꯒꯤ ꯑꯣꯏꯕ ꯕ꯭ꯂꯥꯡꯀꯦꯠ ꯈꯔ ꯌꯦꯟꯊꯣꯛꯄ ꯑꯁꯤꯅ ꯃꯤꯌꯥꯝ ꯑꯄꯦꯟꯕ ꯑꯣꯏꯗꯦ꯫ ꯇꯣꯉꯥꯟ ꯇꯣꯉꯥꯟꯕ ꯃꯐꯝꯁꯤꯡꯗ ꯍꯥꯡꯂꯤꯕ ꯔꯤꯂꯤꯐ ꯀꯦꯝꯞꯁꯤꯡꯗ ꯆꯠꯄꯤꯗꯨꯅ ꯃꯐꯝ ꯑꯗꯨꯗ ꯂꯩꯔꯤꯕ ꯑꯍꯜ ꯑꯣꯏꯔꯕꯁꯤꯡ ꯑꯃꯗꯤ ꯄꯤꯛꯂꯤꯕ ꯑꯉꯥꯡꯁꯤꯡꯅ ꯅꯤꯡꯊꯝꯊꯥ ꯑꯁꯤꯗ ꯀꯔꯝꯅ ꯄꯨꯟꯁꯤ ꯂꯦꯜꯂꯤ ꯍꯥꯏꯕꯗꯨ ꯌꯦꯡꯁꯤꯟꯕꯤꯌꯨ ꯑꯃꯗꯤ ꯑꯏꯪ ꯑꯁꯥ ꯍꯣꯡꯂꯛꯄ ꯑꯁꯤꯅ ꯂꯥꯏꯅꯥ ꯀꯌꯥ ꯅꯥꯔꯛꯄ ꯌꯥꯕꯒꯤ ꯈꯨꯗꯣꯡꯊꯤꯕ ꯑꯁꯤꯁꯨ ꯃꯔꯤ ꯂꯩꯅꯕꯁꯤꯡꯅ ꯌꯦꯡꯁꯤꯟꯕꯤꯌꯨ ꯍꯥꯏꯅꯁꯨ ꯑꯥꯄꯤꯜ ꯇꯧꯈꯤ꯫ ꯉꯁꯤ ꯌꯥꯝꯂꯕ ꯑꯁꯨꯛ ꯆꯥꯎꯔꯕ ꯈꯨꯗꯣꯜꯄꯣꯠ ꯑꯃ ꯄꯤꯕꯤꯔꯝꯕꯒꯤꯗꯃꯛꯇꯁꯨ ꯑꯩꯈꯣꯏꯅ ꯉꯝꯈꯩ ꯂꯩꯇꯅꯁꯨ ꯔꯣꯃꯤ ꯕꯦꯒ ꯏꯟꯗꯁꯇ꯭ꯔꯤ ꯊꯥꯡꯃꯩꯕꯟꯕꯨ ꯑꯩꯈꯣꯏꯅꯁꯨ ꯍꯦꯟꯅ ꯅꯨꯡꯉꯥꯏꯕ ꯐꯣꯡꯗꯣꯛꯆꯔꯤ꯫ ꯑꯗꯨꯒ ꯑꯣꯜ ꯃꯅꯤꯄꯨꯔ ꯐꯨꯠꯋꯦꯌꯔ ꯑꯦꯁꯣꯁꯤꯌꯦꯁꯟ ꯑꯁꯤꯅ ꯁ꯭ꯄꯣꯟꯁꯔ ꯇꯧꯖꯔꯒ ꯑꯗꯨꯒꯨꯝꯕ ꯑꯩꯈꯣꯏꯒꯤ ꯄꯣꯠ ꯆꯩ ꯌꯦꯟꯕ ꯂꯥꯛꯄꯒꯤ ꯇꯥꯟꯖꯥ ꯑꯁꯤ ꯑꯩꯈꯣꯏ ꯌꯥꯝꯅ ꯍꯔꯥꯎꯖꯩ꯫ ꯇꯧꯕꯇꯕꯨ ꯒꯚꯔꯟꯃꯦꯟꯠꯀꯤ ꯑꯣꯏꯕ ꯁꯥꯏꯠꯇꯒꯤ ꯑꯩꯈꯣꯏ ꯉꯁꯤ ꯐꯥꯎꯕꯗ ꯇꯁꯦꯡ ꯇꯁꯦꯡꯅ ꯍꯥꯏꯔꯒꯗꯤ ꯃꯈꯜ ꯃꯈꯥꯒꯤ ꯑꯩꯈꯣꯏꯒꯤ ꯁ꯭ꯀꯤꯝ ꯀꯌꯥ ꯀꯌꯥ ꯑꯃ ꯂꯩꯔꯒꯁꯨ, ꯔꯤꯂꯤꯐ ꯀꯦꯝꯞꯇ ꯄꯤꯕꯤꯔꯒꯅꯤ ꯍꯥꯏꯕ ꯃꯌꯥꯝ ꯑꯃ ꯂꯥꯎꯊꯣꯛꯄꯤꯔꯒꯁꯨ ꯉꯁꯤ ꯐꯥꯎꯕꯗ ꯑꯩꯈꯣꯏꯅ ꯐꯪꯗꯗꯨꯅ ꯂꯩꯔꯤ꯫ ꯑꯗꯨꯒ ꯌꯥꯝꯅ ꯐꯪꯅꯤꯡꯉꯨꯕꯒꯤ ꯋꯥꯐꯝꯁꯨ ꯅꯠꯆꯗꯦ꯫ ꯇꯧꯕꯇꯕꯨ ꯑꯩꯈꯣꯏꯒꯤ ꯔꯤꯂꯤꯐ ꯀꯦꯝꯞꯁꯤꯗ ꯂꯩꯔꯤꯕ ꯈꯨꯜꯒꯤ ꯑꯍꯜ ꯂꯃꯟꯁꯤꯡꯁꯤꯅ ꯀꯃꯥꯏꯅ ꯂꯩꯔꯤ, ꯑꯗꯨ ꯏꯃꯥ ꯏꯕꯦꯟꯁꯤꯡꯁꯤꯅ ꯀꯔꯤ ꯊꯧꯗꯥꯡ ꯂꯧꯔꯤ, ꯑꯗꯨ ꯈꯨꯜ ꯑꯁꯤꯒꯤ ꯚꯣꯂꯟꯇꯤꯌꯔ ꯃꯌꯥꯝꯁꯤꯡ ꯑꯁꯤꯅ ꯀꯔꯤ ꯊꯧꯗꯥꯡ ꯂꯧꯔꯤꯕꯒꯦ ꯍꯥꯏꯕꯅꯆꯤꯡꯕ ꯁꯤꯒꯤ ꯑꯁꯤꯒꯨꯝꯕꯁꯦ ꯑꯩꯈꯣꯏꯅ ꯑꯃꯨꯛꯇꯪ ꯒꯚꯔꯟꯃꯦꯟꯠꯀꯤ ꯁꯥꯏꯠꯇ ꯑꯩꯈꯣꯏꯒꯤ ꯃꯔꯤ ꯂꯩꯅꯕ ꯀꯟꯁꯔꯟ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯀꯪꯂꯥ ꯁꯪꯒꯣꯝꯁꯪꯗꯒꯤ ꯂꯩꯈꯤꯗ꯭ꯔꯕ ꯉꯥꯡꯕꯝ ꯔꯣꯃꯥꯟ ꯑꯃꯗꯤ NG ꯄ꯭ꯔꯤꯌꯣꯁꯈꯤ ꯗꯦꯕꯤꯒꯤ ꯃꯆꯥꯅꯨꯄꯥ ꯀꯣꯂꯣꯅꯦꯜ ꯉꯥꯡꯕꯝ ꯆꯤꯡꯈꯩꯉꯥꯟꯕ ꯈꯨꯃꯟꯕꯨ ꯏꯟꯗꯤꯌꯟ ꯑꯥꯔꯃꯤꯗ ꯕ꯭ꯔꯤꯒꯦꯗꯤꯌꯔ ꯑꯣꯏꯅ ꯐꯝ ꯀꯥꯔꯛꯄꯗ ꯁꯥꯏꯅꯤꯛ ꯁ꯭ꯀꯨꯜ ꯏꯝꯐꯥꯜ ꯑꯦꯂꯨꯝꯅꯥꯏ ꯑꯦꯁꯣꯁꯤꯌꯦꯁꯟ, SSIAAꯅ ꯍꯔꯥꯎ ꯅꯨꯡꯉꯥꯏꯕ ꯐꯣꯡꯗꯣꯔꯛꯂꯤ꯫ ꯑꯦꯁꯣꯁꯤꯌꯦꯁꯟ ꯑꯁꯤꯒꯤ ꯄ꯭ꯔꯦꯁꯤꯗꯦꯟꯠ ꯋꯥꯡꯈꯦꯝ ꯒꯣꯀꯨꯜ ꯆꯟꯗ꯭ꯔ ꯑꯃꯁꯨꯡ ꯖꯦꯅꯔꯦꯜ ꯁꯦꯀ꯭ꯔꯦꯇꯔꯤ ꯁꯟꯇꯔꯥ ꯁꯅꯥꯁꯝꯅ ꯊꯥꯗꯣꯔꯛꯄ ꯆꯦꯔꯣꯜ ꯑꯃꯗ ꯍꯥꯏ, ꯏꯪ ꯀꯨꯝꯖꯥ 1977ꯇ ꯀꯪꯂꯥ ꯁꯪꯒꯣꯝꯁꯪꯗ ꯄꯣꯛꯈꯤꯕ ꯆꯤꯡꯈꯩꯉꯥꯟꯕ ꯑꯉꯥꯡ ꯑꯣꯏꯔꯤꯉꯩꯗ ꯃꯍꯥꯛꯀꯤ ꯈꯨꯡꯒꯪꯗ ꯂꯥꯏꯔꯤꯛ ꯇꯝꯂꯛꯏ꯫ ꯀꯣꯟꯅ ꯁꯥꯏꯅꯤꯛ ꯁ꯭ꯀꯨꯜ ꯏꯝꯐꯥꯜꯗ 1994ꯗ ꯁꯦꯀꯦꯟꯗꯔꯤ ꯑꯦꯖꯨꯀꯦꯁꯟ ꯂꯣꯏꯁꯤꯟꯈꯤ꯫ ꯃꯍꯥꯛ ꯁꯥꯏꯅꯤꯛ ꯁ꯭ꯀꯨꯜ ꯏꯝꯐꯥꯜꯒꯤ 16ꯁꯨꯕ ꯕꯦꯆꯅꯤ꯫ ꯁꯥꯟꯅ ꯈꯣꯠꯅꯕꯗ ꯌꯥꯝꯅ ꯊꯋꯥꯏ ꯌꯥꯎꯕ, ꯊꯨꯅ ꯍꯩꯒꯟꯕ, ꯍꯔꯥꯎ ꯃꯥꯏꯊꯣꯡ ꯆꯦꯟꯕ ꯑꯃꯗꯤ ꯊꯧꯒꯜꯂꯣꯟ ꯕꯦꯕꯥꯔ ꯌꯥꯝꯅ ꯈꯪꯕ ꯑꯣꯐꯤꯁꯔꯅꯤ ꯍꯥꯏꯅ ꯆꯦꯔꯣꯜ ꯑꯁꯤꯅ ꯁꯤꯡꯊꯥꯔꯤ꯫ ꯀꯨꯝꯖꯥ 1994ꯗ NDAꯗ ꯆꯪꯂꯕ ꯃꯇꯨꯡꯗ 1997ꯇ ꯇ꯭ꯔꯥꯏ ꯁꯔꯚꯤꯁꯦꯁ ꯑꯦꯀꯥꯗꯃꯤ ꯑꯁꯤꯗꯒꯤ ꯄꯥꯁ ꯇꯧꯔꯛꯂꯕ ꯃꯇꯨꯡꯗ ꯏꯟꯗꯤꯌꯟ ꯃꯤꯂꯤꯇꯔꯤ ꯑꯦꯀꯥꯗꯃꯤ ꯗꯦꯔꯥꯗꯨꯟꯗ 1997ꯇ ꯑꯃꯨꯛ ꯆꯪꯂꯕ ꯃꯇꯨꯡꯗ 4th battalion, 9th Gorkha ꯔꯥꯏꯐꯜꯁꯇ 1998ꯗ ꯀꯃꯤꯁꯟ ꯇꯧꯈꯤ ꯍꯥꯏꯔꯤ꯫ ꯍꯧꯖꯤꯛ ꯍꯧꯖꯤꯛ ꯑꯣꯐꯤꯁꯔ ꯑꯁꯤ ꯏꯟꯐꯦꯟꯇ꯭ꯔꯤ ꯕ꯭ꯔꯤꯒꯦꯗꯇ ꯗꯦꯄ꯭ꯌꯨꯇꯤ ꯀꯃꯥꯟꯗꯔ ꯑꯣꯏꯅ ꯄꯨꯔꯤ꯫ ꯃꯍꯥꯛꯄꯨ ꯕ꯭ꯔꯤꯒꯦꯗꯤꯌꯔ ꯑꯣꯏꯅ ꯍꯥꯞꯂꯛꯄꯗ ꯅꯨꯡꯉꯥꯏꯕ ꯐꯣꯡꯗꯣꯛꯂꯗꯨꯅ SSIAAꯅ ꯃꯍꯥꯛꯀꯤ ꯇꯨꯡꯒꯤ ꯄꯨꯟꯁꯤꯗ ꯍꯦꯟꯅ ꯃꯥꯏ ꯄꯥꯛꯄ ꯑꯃꯗꯤ ꯃꯅꯥ ꯃꯊꯨꯝ ꯀꯌꯥ ꯐꯪꯂꯛꯄ ꯑꯣꯏꯁꯅꯨ ꯍꯥꯏꯅ ꯌꯥꯏꯐ ꯄꯥꯎꯖꯦꯜ ꯄꯤꯔꯛꯂꯤ꯫ ꯊꯥ 3ꯒꯤ ꯃꯅꯨꯡꯗ ꯁꯥꯏꯅꯤꯛ ꯁ꯭ꯀꯨꯜ ꯏꯝꯐꯥꯜꯗꯒꯤ ꯍꯧꯈꯤꯕ ꯑꯦꯛꯁ ꯀꯦꯗꯦꯠ ꯅꯠꯇ꯭ꯔꯒ ꯑꯦꯂꯨꯝꯅꯥꯏꯕꯨ ꯕ꯭ꯔꯤꯒꯦꯗꯤꯌꯔꯒꯤ ꯐꯝꯗ ꯊꯥꯡꯒꯠꯄ ꯑꯁꯤ ꯆꯤꯡꯈꯩꯅ ꯑꯅꯤꯁꯨꯕꯅꯤ ꯍꯥꯏꯅꯁꯨ ꯑꯦꯁꯣꯁꯤꯌꯦꯁꯟ ꯑꯁꯤꯅ ꯐꯣꯡꯗꯣꯔꯛꯂꯤ꯫ ꯂꯝꯂꯥꯏ ꯄꯨꯂꯤꯁ ꯁ꯭ꯇꯦꯁꯟꯅ ꯀꯣꯟꯕ ꯂꯝꯂꯥꯏ ꯑꯦꯁꯦꯝꯕ꯭ꯂꯤ ꯀꯟꯁꯇꯤꯇ꯭ꯋꯦꯟꯁꯤꯗ ꯃꯃꯥꯡꯒꯤ ꯃꯤꯈꯜꯗ ꯃꯤꯔꯦꯞ ꯑꯣꯏꯈꯤꯕ ꯅꯣꯡꯒꯗꯥꯗꯒꯤ ꯁꯥꯄꯝꯆꯥ ꯀꯪꯂꯩꯄꯥꯜꯒꯤ ꯌꯨꯝꯒꯤ ꯊꯣꯡꯒꯥꯜꯗ ꯃꯁꯛ ꯈꯪꯗꯕ ꯃꯤꯑꯣꯏꯁꯤꯡꯅ ꯉꯁꯤ ꯑꯌꯨꯛ ꯄꯨꯡ 5:30ꯔꯣꯝ ꯇꯥꯕ ꯃꯇꯝꯗ ꯍꯦꯟ ꯒ꯭ꯔꯦꯅꯦꯗ ꯑꯃ ꯊꯝꯂꯝꯂꯦ꯫ ꯍꯦꯟ ꯒ꯭ꯔꯦꯅꯦꯗ ꯑꯗꯨ ꯏꯃꯨꯡꯒꯤ ꯃꯤꯑꯣꯏꯅ ꯄꯥꯎ-ꯆꯦ ꯂꯧꯁꯤꯟꯕ ꯊꯣꯔꯛꯄꯗ ꯆꯦ ꯈꯔꯅ ꯀꯨꯞꯁꯤꯟꯗꯨꯅ ꯊꯝꯂꯝꯕ ꯊꯦꯡꯅꯈꯤꯕꯅꯤ ꯍꯥꯏꯔꯤ꯫ ꯄꯨꯂꯤꯁꯇꯒꯤ ꯐꯪꯕ ꯄꯥꯎ ꯑꯃꯒꯤ ꯃꯇꯨꯡ ꯏꯟꯅ, ꯂꯝꯂꯥꯏ ꯄꯨꯂꯤꯁ ꯁ꯭ꯇꯦꯁꯟꯒꯤ ꯇꯤꯝ ꯑꯃ ꯂꯥꯛꯇꯨꯅ ꯌꯦꯡꯁꯤꯜꯂꯕ ꯇꯨꯡꯗ ꯕꯣꯝ ꯁ꯭ꯀ꯭ꯋꯥꯗꯇ ꯄꯥꯎ ꯄꯤꯈꯤ꯫ ꯕꯣꯝ ꯁ꯭ꯀ꯭ꯋꯥꯗꯇ ꯑꯌꯨꯛ ꯄꯨꯡ 6:30 ꯈꯔ ꯍꯦꯜꯂꯛꯄꯗ ꯄꯥꯎ ꯄꯤꯈ꯭ꯔꯕꯁꯨ, ꯑꯌꯨꯛ ꯄꯨꯡ 9 ꯍꯦꯜꯂꯕ ꯐꯥꯎꯕ ꯂꯥꯛꯈꯤꯗꯦ꯫ ꯂꯩꯀꯥꯏ ꯑꯗꯨꯒꯤ ꯒꯥꯔꯤ ꯑꯃ ꯂꯝꯂꯥꯏ ꯄꯨꯂꯤꯁ ꯁ꯭ꯇꯦꯁꯟꯅ ꯊꯥꯗꯨꯅ ꯕꯣꯝ ꯁ꯭ꯀ꯭ꯋꯥꯗꯀꯤ ꯄꯔꯁꯅꯦꯜꯁꯤꯡ ꯂꯧꯔꯨꯔꯒ ꯍꯦꯟ ꯒ꯭ꯔꯦꯅꯦꯗ ꯑꯗꯨ ꯃꯐꯝ ꯑꯗꯨꯗꯒꯤ ꯑꯁꯣꯏ ꯑꯉꯥꯝ ꯌꯥꯎꯍꯟꯗꯅ ꯂꯧꯊꯣꯛꯈꯤ ꯍꯥꯏꯔꯤ꯫ ꯊꯧꯑꯣꯡ ꯑꯗꯨꯗ ꯂꯩꯀꯥꯏꯒꯤ ꯃꯤꯑꯣꯏꯁꯤꯡꯅ ꯕꯣꯝ ꯁ꯭ꯀ꯭ꯋꯥꯗꯀꯤ ꯒꯥꯔꯤ ꯂꯩꯇꯦ ꯍꯥꯏꯕꯁꯤ ꯂꯩꯉꯥꯛ ꯑꯁꯤꯒꯤ ꯏꯀꯥꯏꯅꯤꯡꯉꯥꯏꯅꯤ ꯍꯥꯏꯔꯛꯄꯒ ꯂꯣꯏꯅꯅ ꯃꯈꯣꯏꯒꯤ ꯑꯊꯨꯕꯗ ꯒꯥꯔꯤ ꯄꯤꯕꯤꯗꯨꯅ ꯑꯊꯨ ꯑꯀꯥꯏ ꯅꯪꯍꯟꯕꯤꯌꯨ ꯍꯥꯏꯅ ꯐꯣꯡꯗꯣꯔꯛꯂꯤ꯫ ꯍꯦꯟ ꯒ꯭ꯔꯦꯅꯦꯗ ꯑꯗꯨ ꯀꯅꯥꯅ ꯀꯔꯤ ꯃꯔꯝꯒꯤ ꯊꯝꯂꯝꯂꯤꯕꯅꯣ ꯍꯥꯏꯕ ꯍꯧꯖꯤꯛ ꯐꯥꯎꯕꯒꯤ ꯑꯣꯏꯅ ꯈꯪꯕ ꯉꯝꯗ꯭ꯔꯤ꯫ ꯄꯨꯂꯤꯁꯅ ꯀꯦꯁ ꯑꯃ ꯔꯦꯖꯤꯁꯇꯔ ꯇꯧꯕꯒ ꯂꯣꯏꯅꯅ ꯊꯤꯖꯤꯟꯕ ꯍꯧꯈ꯭ꯔꯦ꯫ Manipur State Legal Services Authority, ꯃꯁꯜꯁꯥꯅ ꯆꯍꯤ ꯈꯨꯗꯤꯡꯒꯤ ꯊꯣꯏꯗꯣꯛ ꯍꯦꯟꯗꯣꯛꯄ ꯊꯕꯛ ꯇꯧꯕ ꯃꯤꯑꯣꯏꯁꯤꯡꯗ ꯁ꯭ꯇꯦꯠꯀꯤ ꯊꯥꯛꯇ ꯄꯤꯕ ꯃꯅꯥ ꯕꯦꯁ ꯄꯔꯥꯂꯤꯒꯦꯜ ꯚꯣꯂꯨꯟꯇꯤꯌꯔ ꯍꯟꯗꯛ ꯆꯍꯤꯒꯤ ꯑꯣꯏꯅ ꯆꯣꯡꯊꯥꯝ ꯅꯕꯆꯟꯗ꯭ꯔ ꯁꯤꯡꯅ ꯐꯪꯂꯛꯄꯗ ꯍꯔꯥꯎꯕ ꯐꯣꯡꯗꯣꯛꯄꯒꯤ ꯊꯧꯔꯝ ꯑꯃ ꯉꯁꯤ AMTUCꯒꯤ ꯑꯣꯐꯤꯁꯇ ꯑꯆꯝꯕ ꯊꯧꯔꯝ ꯑꯃꯒ ꯂꯣꯏꯅꯅ ꯄꯥꯡꯊꯣꯛꯈ꯭ꯔꯦ꯫ ꯊꯧꯔꯝ ꯑꯗꯨꯗ AMTUCꯒꯤ ꯊꯧꯃꯤꯁꯤꯡ ꯑꯃꯗꯤ AMTUCꯗ ꯑꯦꯐꯤꯂꯤꯌꯦꯠ ꯇꯧꯕ ꯇ꯭ꯔꯦꯗ ꯌꯨꯅꯤꯌꯟꯁꯤꯡꯒꯤ ꯃꯦꯝꯕꯔ ꯀꯌꯥꯁꯨ ꯁꯔꯨꯛ ꯌꯥꯈꯤ꯫ ꯆꯣꯡꯊꯥꯝ ꯅꯕꯆꯟꯗ꯭ꯔ ꯄꯔꯥ ꯂꯤꯒꯦꯜ ꯚꯣꯂꯨꯟꯇꯤꯌꯔ ꯑꯣꯏꯅ ꯃꯊꯧ ꯄꯥꯡꯊꯣꯛꯂꯤꯕ ꯚꯣꯂꯨꯟꯇꯤꯌꯔ ꯑꯃꯅꯤ꯫ ꯃꯍꯥꯛꯅ ꯏꯪ 2019ꯗ Best Imphal West District Paralegal Volunteer Award ꯐꯪꯈꯤꯕꯗ ꯅꯠꯇꯅ ꯑꯇꯩ ꯑꯇꯣꯞꯄ ꯑꯦꯋꯥꯔꯗ ꯀꯌꯥꯁꯨ ꯐꯪꯈ꯭ꯔꯕ ꯃꯤꯑꯣꯏ ꯑꯃꯅꯤ꯫ ꯊꯧꯔꯝꯒꯤ ꯃꯅꯨꯡ ꯆꯟꯅ ꯁꯐꯥꯏ ꯀꯔꯃꯆꯥꯟ ꯁꯪꯘ ꯃꯅꯤꯄꯨꯔꯒꯤ ꯄ꯭ꯔꯦꯁꯤꯗꯦꯟꯠ Th ꯁꯅꯥꯇꯣꯝꯕꯤ ꯗꯦꯕꯤꯅ ꯅꯦꯁꯅꯦꯜ ꯑꯃꯗꯤ ꯁ꯭ꯇꯦꯠꯀꯤ ꯊꯥꯛꯇ ꯃꯅꯥ ꯐꯪꯈ꯭ꯔꯕ Ch Nabachandra ꯁꯤꯡꯕꯨ ꯊꯥꯒꯠꯄ ꯐꯣꯡꯗꯣꯛꯂꯗꯨꯅ ꯍꯥꯏ, ꯁꯤꯟꯃꯤ ꯈꯨꯗꯤꯡꯅ ꯏꯃꯥ ꯂꯩꯕꯥꯛꯀꯤꯗꯃꯛꯇ ꯊꯕꯛ ꯇꯧꯁꯤ, ꯂꯣꯏꯅꯅ ꯈꯨꯠꯁꯨꯃꯜꯁꯨ ꯃꯇꯤꯛ ꯆꯥꯅ ꯂꯧꯃꯤꯟꯅꯁꯤ꯫ ꯊꯥ ꯑꯁꯤꯒꯤ 8 ꯑꯃꯗꯤ 9ꯒꯤ ꯂꯣꯟꯅꯕ ꯑꯍꯤꯡꯗ ꯏꯂꯦꯛꯇ꯭ꯔꯤꯛ ꯁꯣꯔꯠ ꯁꯔꯀ꯭ꯌꯨꯠꯇꯒꯤ ꯍꯧꯔꯛꯄ ꯃꯩꯅ ꯑꯣꯏꯒꯅꯤ ꯍꯥꯏꯕ ꯃꯩꯍꯧ ꯂꯥꯡꯄꯣꯛꯀꯤ ꯊꯧꯗꯣꯛ ꯑꯃꯗ ꯌꯨꯝꯒꯤ ꯁꯪꯒꯣꯏ, ꯀꯩ ꯑꯃꯗꯤ ꯒꯥꯔꯤ ꯀꯌꯥ ꯃꯩꯅ ꯇꯨꯝꯅ ꯆꯥꯛꯈ꯭ꯔꯕ ꯂꯥꯌꯟꯁ ꯀ꯭ꯂꯕ ꯑꯣꯐ ꯊꯧꯕꯥꯜꯒꯤ ꯃꯦꯝꯕꯔ ꯑꯃꯁꯨ ꯑꯣꯏꯔꯤꯕ ꯊꯧꯕꯥꯜ ꯈꯦꯇ꯭ꯔꯤ ꯂꯩꯀꯥꯏ ꯊꯥꯡꯖꯝ ꯂꯩꯔꯛꯇꯒꯤ ꯁꯅꯥꯁꯝ ꯃꯦꯖꯦꯟꯒꯤ ꯃꯐꯝꯗ ꯂꯥꯌꯟꯁ ꯀ꯭ꯂꯕ ꯑꯣꯐ ꯊꯧꯕꯥꯜꯒꯤ ꯃꯥꯏꯀꯩꯗꯒꯤ ꯁꯦꯜꯒꯤ ꯃꯇꯦꯡ ꯇꯦꯡꯕꯥꯡꯈ꯭ꯔꯦ꯫ ꯂꯥꯌꯟꯁ ꯀ꯭ꯂꯕ ꯑꯣꯐ ꯊꯧꯕꯥꯜꯒꯤ ꯄ꯭ꯔꯦꯁꯤꯗꯦꯟꯠ ꯂꯥꯌꯟ O Jugeshwar ꯁꯤꯡ, ꯁꯦꯀ꯭ꯔꯦꯇꯔꯤ ꯂꯥꯌꯟ A ꯃꯣꯗꯨꯆꯟꯗ꯭ꯔ ꯁꯤꯡ ꯑꯃꯗꯤ ꯁꯦꯅꯤꯌꯔ ꯃꯦꯝꯕꯔ ꯂꯥꯌꯟ O Ibomcha ꯁꯤꯡꯅꯆꯤꯡꯕ ꯂꯥꯌꯟꯁ ꯀ꯭ꯂꯕ ꯑꯣꯐ ꯊꯧꯕꯥꯜꯒꯤ ꯃꯦꯝꯕꯔꯁꯤꯡꯅ ꯃꯦꯖꯦꯟꯒꯤ ꯌꯨꯝꯗ ꯆꯠꯇꯨꯅ ꯁꯦꯜꯒꯤ ꯇꯦꯡꯕꯥꯡ ꯑꯗꯨ ꯏꯃꯨꯡ ꯃꯅꯨꯡꯗ ꯈꯨꯠꯁꯤꯟꯅꯔꯗꯨꯅ ꯁꯦꯀ꯭ꯔꯦꯇꯔꯤ A ꯃꯣꯗꯨꯆꯟꯗ꯭ꯔꯅ ꯍꯥꯏ, ꯌꯨꯝ ꯃꯩꯅ ꯆꯥꯛꯈꯤꯕꯗꯒꯤ ꯑꯋꯥꯕ ꯅꯪꯂꯕ ꯃꯦꯖꯦꯟ ꯑꯁꯤ ꯂꯥꯌꯟꯁ ꯀ꯭ꯂꯕ ꯑꯣꯐ ꯊꯧꯕꯥꯜꯒꯤ ꯃꯦꯝꯕꯔ ꯑꯃꯁꯨ ꯑꯣꯏꯕ ꯑꯃꯗꯤ ꯀ꯭ꯂꯕ ꯑꯁꯤꯗ ꯌꯥꯎꯗꯨꯅ ꯊꯃꯣꯏ ꯁꯦꯡꯅ ꯃꯤꯌꯥꯝꯒꯤ ꯊꯕꯛ ꯇꯧꯗꯨꯅ ꯂꯥꯛꯄ ꯃꯤꯑꯣꯏ ꯑꯃꯅꯤ꯫ ꯅꯕꯦꯝꯕꯔꯒꯤ ꯇꯥꯡ 8ꯗ ꯃꯩꯄꯣꯛ ꯂꯥꯡꯍꯧ ꯑꯃ ꯊꯣꯛꯈꯤꯕꯗꯒꯤ ꯁꯪꯒꯣꯏ ꯑꯃꯗꯤ ꯑꯩꯈꯣꯏ ꯋꯥꯛꯁꯣꯞ ꯄꯨꯟꯅ ꯃꯩ ꯆꯥꯛꯈ꯭ꯔꯕ ꯂꯥꯌꯣꯟ ꯑꯩꯈꯣꯏꯒꯤ ꯁꯟꯖꯝ ꯃꯦꯖꯦꯟꯒꯤ ꯃꯇꯦꯡ ꯑꯣꯏꯅꯕ ꯍꯥꯏꯗꯅ ꯊꯧꯕꯥꯜ ꯂꯥꯌꯣꯟꯁ ꯀ꯭ꯂꯕ ꯊꯧꯕꯥꯜꯅ ꯃꯇꯦꯡ ꯈꯤꯇꯪ ꯑꯣꯏꯅꯅꯕ ꯑꯩꯈꯣꯏ ꯈꯤꯇꯪ ꯈꯨꯠꯁꯤꯟꯅꯖꯕꯅꯤ꯫ All Manipur United Clubs Organisation, ꯑꯃꯨꯀꯣꯅ ꯄꯔꯤꯡ ꯅꯥꯏꯅ ꯆꯠꯊꯔꯤꯕ ꯋꯦ ꯐꯣꯔꯋꯥꯔꯗ ꯀꯦꯝꯄꯦꯟꯒꯤ ꯁꯔꯨꯛ ꯑꯃ ꯑꯣꯏꯅ ꯉꯁꯤ ꯀꯣꯡꯕ ꯈꯦꯇ꯭ꯔꯤ ꯂꯩꯀꯥꯏꯗ Imphal East District United Clubs Organisation, IEDUCOꯅ ꯁꯤꯟꯗꯨꯅ ꯋꯦ ꯐꯣꯔꯋꯥꯔꯗ ꯀꯦꯝꯄꯦꯟꯒꯤ ꯊꯧꯔꯝ ꯑꯃ ꯄꯥꯡꯊꯣꯛꯈ꯭ꯔꯦ꯫ ꯉꯁꯤꯒꯤ ꯃꯤꯐꯝ ꯑꯗꯨꯗ ꯃꯅꯤꯄꯨꯔꯒꯤ ꯄꯨꯋꯥꯔꯤ ꯑꯁꯤꯕꯨ ꯁꯛꯈꯪꯗꯨꯅ 1997ꯀꯤ ꯑꯣꯒꯁ 18ꯒꯤ ꯃꯅꯤꯄꯨꯔ ꯄꯤꯄꯜꯁ ꯀꯟꯚꯦꯟꯁꯟꯗ ꯂꯧꯈꯤꯕ ꯋꯥꯔꯦꯞ ꯑꯃꯗꯤ ꯃꯅꯤꯄꯨꯔꯒꯤ ꯂꯦꯖꯤꯁꯂꯦꯇꯤꯚ ꯑꯦꯁꯦꯝꯕ꯭ꯂꯤꯅꯁꯨ ꯂꯧꯈꯤꯕ ꯋꯥꯔꯦꯞ, ꯏꯟꯗꯤꯌꯟ ꯀꯟꯁꯇꯤꯇ꯭ꯌꯨꯁꯟꯒꯤ ꯑꯥꯔꯇꯤꯀꯜ 3 ꯁꯦꯝꯗꯣꯛꯎ, ꯃꯅꯤꯄꯨꯔꯒꯤ ꯌꯦꯜꯍꯧꯃꯤ ꯑꯃꯗꯤ ꯑꯁꯦꯡꯕ ꯏꯟꯗꯤꯌꯟ ꯁꯤꯇꯤꯖꯦꯟꯁꯤꯡꯒꯤ ꯍꯛ ꯅꯤꯡꯊꯤꯅ ꯉꯥꯛ ꯁꯦꯟꯗꯨꯅ ꯑꯊꯨꯕꯗ NRC ꯆꯠꯅꯍꯜꯂꯨ ꯍꯥꯏꯕ ꯋꯥꯐꯝꯁꯨ ꯊꯝꯈꯤ꯫ ꯀꯥꯡꯂꯨꯞ ꯐꯨꯔꯨꯞ ꯑꯃꯈꯛꯀꯤ ꯋꯥꯈꯜ ꯄꯔꯤꯡꯗ ꯃꯅꯤꯄꯨꯔꯗ ꯇꯣꯉꯥꯟꯕ ꯂꯩꯉꯥꯛ ꯑꯃꯗꯤ ꯃꯅꯤꯄꯨꯔ ꯊꯨꯒꯥꯏꯗꯨꯅ ꯇꯣꯉꯥꯟꯕ ꯂꯩꯕꯥꯛꯀꯤ ꯗꯤꯃꯥꯟ ꯄꯤꯕ ꯌꯥꯔꯣꯏ꯫ ꯃꯔꯝ ꯑꯗꯨꯅ ꯀꯥꯡꯄꯣꯛꯄꯤ ꯗꯤꯁꯇ꯭ꯔꯤꯛ ꯊꯨꯒꯥꯏꯗꯨꯅ ꯂꯩꯉꯥꯛꯀꯤ ꯈꯨꯗꯣꯡꯆꯥꯅꯕ ꯗꯤꯁꯇ꯭ꯔꯤꯛꯁꯤꯡꯗ ꯄꯨꯟꯁꯤꯟꯕ ꯀꯥꯡꯋꯥꯏ, ꯇꯨꯏꯕꯣꯡ, ꯆꯨꯔꯥꯆꯥꯟꯄꯨꯔ, ꯈꯨꯒꯥ ꯑꯃꯁꯨꯡ ꯁꯥꯏꯒꯣꯠ ꯁꯕ ꯗꯤꯕꯤꯖꯟꯁꯤꯡꯗ ꯂꯩꯔꯤꯕ ꯐꯨꯔꯨꯞ ꯃꯆꯥꯁꯤꯡ ꯆꯤꯔꯨ, ꯀꯣꯝ, ꯑꯥꯏꯃꯣꯜ, ꯀꯣꯏꯔꯦꯡ, ꯀꯕꯨꯏ, ꯔꯣꯡꯃꯩ ꯑꯃꯗꯤ ꯃꯩꯇꯩ ꯑꯁꯤꯅꯆꯤꯡꯕꯁꯤꯡ ꯑꯁꯤꯕꯨ ꯍꯤꯡꯅ ꯁꯤꯕꯒꯤ ꯇꯝꯕ ꯉꯝꯗ꯭ꯔꯕ ꯂꯥꯟꯊꯦꯡ ꯀꯌꯥ ꯂꯦꯞꯇꯅ ꯃꯥꯌꯣꯛꯅꯔꯤ꯫ ꯃꯔꯝ ꯑꯗꯨꯅ ꯍꯥꯏꯔꯤꯕ ꯃꯐꯝꯁꯤꯡ ꯑꯁꯤ ꯕꯤꯁꯅꯨꯄꯨꯔ ꯗꯤꯁꯇ꯭ꯔꯤꯛꯀꯤ ꯃꯅꯨꯡ ꯆꯜꯍꯜꯂꯨ꯫ ꯀꯨꯀꯤ ꯂꯝꯍꯦꯟꯕꯁꯤꯡꯅ ꯐꯥꯈꯤꯕ ꯑꯉꯥꯡ ꯑꯅꯤ ꯃꯥꯏꯕꯝ ꯑꯕꯤꯅꯥꯁ ꯑꯦꯟ ꯅꯤꯡꯊꯧꯖꯝ ꯑꯦꯟꯊꯣꯅꯤ ꯄꯨꯊꯣꯔꯛꯎ ꯍꯥꯏꯕ ꯗꯤꯃꯥꯟꯗ ꯋꯥꯀꯠ ꯃꯤꯐꯝ ꯑꯃ ꯊꯣꯏꯗꯤꯡꯖꯝ ꯂꯥꯏꯔꯦꯝꯕꯤ ꯑꯣꯔꯒꯅꯥꯏꯖꯦꯁꯟ, ꯌꯥꯏꯐ ꯂꯝꯖꯤꯡ ꯅꯨꯄꯤ ꯂꯨꯞ ꯑꯃꯗꯤ ꯏꯁꯇꯔꯟ ꯄꯣꯄꯨꯂꯔ ꯀ꯭ꯂꯕ ꯈꯨꯔꯥꯏ ꯁꯥꯖꯣꯔ ꯊꯣꯏꯗꯤꯡꯖꯝ ꯂꯩꯀꯥꯏꯅ ꯄꯨꯟꯅ ꯁꯤꯟꯗꯨꯅ ꯄꯥꯡꯊꯣꯛꯈ꯭ꯔꯦ꯫ ꯋꯥꯀꯠ ꯃꯤꯐꯝ ꯑꯗꯨꯗ ꯌꯥꯏꯐ ꯂꯝꯖꯤꯡ ꯅꯨꯄꯤ ꯂꯨꯞꯀꯤ ꯁꯦꯀ꯭ꯔꯦꯇꯔꯤ ꯅꯤꯡꯊꯧꯖꯝ ꯄ꯭ꯔꯦꯃꯤꯂꯥꯅ ꯍꯥꯏ, ꯀꯨꯀꯤ ꯅꯥꯔꯀꯣ ꯇꯦꯔꯣꯔꯤꯁꯠꯁꯤꯡꯅ ꯃꯩꯇꯩꯗ ꯂꯥꯟꯗꯥꯔꯛꯂꯤꯕ ꯑꯁꯤꯗ ꯑꯩꯈꯣꯏꯒꯤ ꯃꯥꯡꯈ꯭ꯔꯤꯕ ꯑꯉꯥꯡ ꯑꯅꯤ ꯃꯥꯏꯕꯝ ꯑꯕꯤꯅꯥꯁ ꯑꯃꯗꯤ ꯅꯤꯡꯊꯧꯖꯝ ꯑꯦꯟꯊꯣꯅꯤꯕꯨ ꯑꯊꯨꯕ ꯃꯇꯝꯗ ꯄꯨꯊꯣꯛꯄꯤꯌꯨ꯫ ꯃꯅꯤꯄꯨꯔ ꯑꯃꯗꯤ ꯏꯟꯗꯤꯌꯥ ꯒꯣꯚꯔꯟꯃꯦꯟꯠꯅ ꯑꯊꯨꯕ ꯃꯇꯝꯗ ꯏꯔꯥꯡ ꯑꯁꯤ ꯂꯣꯏꯁꯤꯜꯂꯒ ꯃꯅꯤꯄꯨꯔꯗ ꯇꯪꯗꯨ ꯂꯩꯇꯥꯕ ꯈꯨꯟꯅꯥꯏ ꯑꯃ ꯄꯨꯔꯛꯇꯨꯅ ꯍꯥꯟꯅꯒꯤ ꯄꯨꯟꯁꯤ ꯃꯔꯦꯜ ꯑꯗꯨ ꯑꯃꯨꯛ ꯍꯟꯖꯤꯟꯍꯜꯂꯨ꯫ ꯃꯅꯤꯄꯨꯔꯗꯒꯤ ꯅꯥꯔꯀꯣ ꯇꯦꯔꯣꯔꯤꯁꯠ ꯇꯛꯊꯣꯛꯈꯣ, ꯃꯅꯤꯄꯨꯔꯗ NRC ꯆꯠꯅꯍꯟꯗꯨꯅ ꯌꯦꯜꯍꯧ ꯐꯨꯔꯨꯞꯁꯤꯡ ꯀꯜꯂꯨ ꯍꯥꯏꯈꯤ꯫ ꯏꯁꯇꯔꯟ ꯄꯣꯄꯨꯂꯔ ꯍꯥꯏꯅ ꯈꯪꯅꯕ ꯍꯥꯏꯔꯤꯕ ꯀ꯭ꯂꯕ ꯑꯁꯤꯒ ꯑꯩꯈꯣꯏ ꯄꯨꯟꯅ ꯑꯩꯈꯣꯏꯒꯤ ꯊꯣꯏꯗꯤꯡꯖꯝ ꯂꯥꯏꯔꯦꯝꯕꯤ ꯏꯃꯥꯒꯤ ꯁꯪꯂꯦꯟ ꯑꯁꯤꯗ ꯉꯁꯤꯃꯛ ꯑꯣꯏꯔꯤꯕ ꯃꯅꯤꯄꯨꯔꯒꯤ ꯂꯥꯟ ꯑꯁꯤꯗ ꯑꯩꯈꯣꯏꯒꯤ ꯃꯥꯡꯈ꯭ꯔꯤꯕ ꯏꯆꯥ ꯑꯅꯤꯕꯨ ꯄꯨꯊꯣꯛꯄꯤꯌꯨ꯫ ꯑꯊꯨꯕ ꯃꯇꯝꯗ ꯉꯁꯤꯒꯤ ꯂꯩꯉꯥꯛ ꯑꯃꯗꯤ ꯏꯟꯗꯤꯌꯥ ꯁꯔꯀꯥꯔꯅ ꯁꯥꯟꯅꯔꯤꯕ ꯂꯤꯂꯥ ꯑꯁꯦ ꯑꯊꯨꯕ ꯃꯇꯝꯗ ꯂꯣꯏꯁꯤꯜꯂꯒ ꯑꯩꯈꯣꯏ ꯃꯅꯤꯄꯨꯔ ꯑꯁꯤ ꯇꯪꯗꯨ ꯂꯩꯇꯥꯕ ꯃꯥꯟꯅꯕ ꯈꯨꯟꯅꯥꯏ ꯑꯃ ꯄꯨꯔꯛꯇꯨꯅ ꯍꯥꯟꯅꯒꯤ ꯐꯤꯕꯝꯗ ꯍꯟꯖꯤꯜꯍꯜꯂꯨ ꯍꯥꯏꯕꯒꯤ ꯑꯁꯤꯒꯨꯝꯂꯕ ꯋꯥꯐꯝ ꯑꯁꯤ ꯊꯝꯖꯕꯅꯤ꯫ ꯉꯁꯤꯒꯤ ꯃꯅꯤꯄꯨꯔ ꯂꯩꯉꯥꯛꯅ ꯇꯥꯗꯅ ꯈꯪꯆꯤꯜ ꯂꯨꯆꯤꯟꯅꯗꯅ ꯂꯩꯔꯤꯕꯁꯤ ꯌꯥꯔꯣꯏ꯫ ꯃꯅꯤꯄꯨꯔꯒꯤ ꯂꯟ ꯊꯨꯝ ꯑꯃꯗꯤ ꯃꯤꯑꯣꯏꯕꯒꯤ ꯄꯨꯟꯁꯤ ꯃꯥꯡ ꯇꯥꯛꯏꯕ ꯄꯨꯝꯅꯃꯛ ꯑꯁꯦ ꯑꯊꯨꯕ ꯃꯇꯝꯗ ꯍꯥꯟꯅꯒꯤ ꯐꯤꯕꯝꯗ ꯍꯟꯖꯤꯜꯂꯛꯎ꯫ ꯃꯦ 3ꯗꯒꯤ ꯍꯧꯗꯨꯅ ꯃꯅꯤꯄꯨꯔꯗ ꯀꯨꯀꯤ ꯃꯤꯂꯤꯇꯦꯟꯠꯁꯤꯡꯅ ꯆꯠꯊꯔꯛꯈꯤꯕ ꯂꯥꯟ ꯑꯁꯤꯅ ꯂꯧꯃꯤ ꯀꯌꯥ ꯂꯧ ꯎꯕ ꯉꯝꯗꯕ ꯑꯃꯗꯤ ꯎꯔꯤꯕ ꯂꯧꯁꯤꯡ ꯅꯤꯡꯊꯤꯅ ꯌꯦꯡꯁꯤꯟꯕ ꯉꯝꯗꯕꯗꯒꯤ ꯂꯧ ꯂꯣꯛꯄ ꯌꯥꯔꯕ ꯃꯇꯝꯗ ꯐꯧꯁꯤꯡ ꯁꯟꯅ ꯑꯌꯥꯝꯕ ꯁꯔꯨꯛ ꯆꯥꯊꯣꯛꯄꯤꯈ꯭ꯔꯦ ꯍꯥꯏꯅ ꯆꯅꯨꯡ ꯈꯨꯟꯒꯤ ꯂꯧꯃꯤ ꯁꯨꯅꯤꯜꯅ ꯐꯣꯡꯗꯣꯔꯛꯂꯤ꯫ ꯋꯥꯐꯝ ꯑꯁꯤ ꯉꯁꯤ ꯃꯣꯖꯥꯡ ꯀꯨꯀꯤ ꯈꯨꯟꯒꯤ ꯃꯅꯥꯛꯇ ꯂꯩꯕ ꯆꯅꯨꯡ ꯂꯧꯀꯣꯟꯗ ꯑꯩꯈꯣꯏꯒꯤ ꯁ꯭ꯇꯥꯐꯀ ꯑꯈꯟꯅꯅ ꯎꯅꯕ ꯑꯃꯗ ꯋꯥꯐꯝ ꯑꯁꯤ ꯐꯣꯡꯗꯣꯔꯛꯈꯤꯕꯅꯤ꯫ ꯁꯨꯅꯤꯜꯅ ꯍꯥꯏ, ꯍꯧꯖꯤꯛ ꯃꯅꯤꯄꯨꯔꯗ ꯊꯣꯛꯂꯤꯕ ꯂꯥꯟ ꯑꯁꯤꯅ ꯌꯥꯝꯅ ꯋꯥꯅ ꯂꯧ ꯄꯥꯟꯅꯅꯕ ꯍꯣꯠꯅꯈꯤ꯫ ꯋꯥꯅ ꯂꯧ ꯄꯥꯜꯂꯕꯁꯨ ꯂꯣꯛꯂꯝꯗꯥꯏ ꯃꯇꯝ ꯑꯁꯤꯗ ꯅꯤꯡꯊꯤꯅ ꯁꯦꯟꯅꯕ ꯆꯪꯕ ꯌꯥꯗꯕ ꯃꯔꯝꯅ ꯂꯧꯁꯤꯡ ꯁꯟꯅ ꯑꯌꯥꯝꯕ ꯆꯥꯊꯣꯛꯈ꯭ꯔꯦ꯫ ꯃꯐꯝ ꯑꯁꯤꯗ ꯍꯥꯟꯅ ꯗ꯭ꯌꯨꯇꯤ ꯇꯥꯗꯨꯅ ꯂꯩꯔꯝꯕ ꯒꯣꯔꯈꯥ ꯔꯦꯖꯤꯃꯦꯟꯠꯀꯤ ꯀꯥꯡꯕꯨꯅ ꯁꯟ ꯆꯪꯕ ꯈꯔ ꯁꯦꯟꯅꯔꯝꯃꯤ, ꯑꯗꯨꯕꯨ ꯍꯧꯖꯤꯛꯇꯤ ꯃꯈꯣꯏꯒꯤ ꯃꯍꯨꯠꯇ ꯑꯁꯥꯝ ꯔꯥꯏꯐꯜꯁꯅ ꯃꯍꯨꯠ ꯁꯤꯟꯕꯗꯒꯤ ꯁꯥ ꯁꯟ ꯆꯪꯗꯨꯅ ꯑꯌꯥꯝꯕ ꯐꯧꯁꯤꯡ ꯂꯣꯏꯅ ꯆꯥꯊꯣꯛꯈꯤꯕꯅꯤ ꯍꯥꯏꯅꯁꯨ ꯁꯨꯅꯤꯜꯅ ꯐꯣꯡꯗꯣꯛꯈꯤ꯫ ꯖꯤꯑꯥꯔ ꯂꯩꯕ ꯃꯇꯝꯗ ꯃꯣꯏꯅꯁꯨ ꯈꯤꯇꯪ ꯂꯩꯕꯤꯗꯅ, ꯃꯣꯏꯅ ꯁꯟ ꯆꯪꯉꯛꯑꯒꯁꯨ ꯃꯣꯏꯅ ꯈꯔ ꯈꯔ ꯇꯥꯟꯕꯤꯗꯅ ꯈꯣꯠꯄꯤꯗꯅ ꯇꯧꯔꯒ ꯌꯥꯝ ꯋꯥꯅ ꯎꯖꯔꯦ꯫ ꯉꯁꯤ ꯉꯔꯥꯡ ꯈꯥꯎꯔꯝꯗꯥꯏꯁꯤꯗꯩꯗ ꯍꯧꯖꯤꯛꯇꯤ ꯖꯤꯑꯥꯔ ꯂꯩꯇ꯭ꯔꯦ, ꯑꯁꯥꯝ ꯔꯥꯏꯐꯜ ꯑꯣꯏꯅ ꯂꯩꯔꯦ꯫ ꯂꯩꯔꯕ ꯃꯇꯝꯁꯤꯗ ꯉꯁꯤ ꯅꯣꯡ ꯅꯤꯅꯤꯁꯤꯗꯩꯗ ꯂꯧ ꯈꯥꯎꯕ ꯂꯥꯛꯑꯀꯥꯟꯗ ꯁꯟꯅ ꯂꯣꯏꯅ ꯆꯥꯊꯣꯛꯄꯤꯔꯝꯃꯦ, ꯃꯇꯣꯟ ꯃꯈꯩ ꯂꯣꯏꯅ ꯑꯝꯇ ꯌꯥꯎꯗ꯭ꯔꯦ꯫ ꯑꯗꯒꯤ ꯑꯩꯈꯣꯏꯅ ꯆꯪꯒꯦ ꯍꯥꯏꯕꯁꯨ ꯄꯥꯔꯃꯤꯁꯟ ꯂꯧꯕꯗ ꯑꯗꯨꯝ ꯃꯣꯏ ꯆꯪꯁꯨ ꯆꯪꯍꯟꯅꯤꯡꯗꯦ꯫ ꯄꯥꯔꯃꯤꯁꯟ ꯂꯧꯕꯗ ꯊꯕꯛ ꯑꯃꯁꯨ ꯑꯣꯏꯅꯩ, ꯑꯗꯨꯒ ꯆꯪ ꯇꯥꯔꯒꯁꯨ ꯃꯤꯅꯤꯠ 5, 10 ꯁꯤ ꯃꯉꯥꯏ, ꯁꯤꯗꯒꯤ ꯍꯦꯟꯅ ꯃꯣꯏ ꯃꯇꯝ ꯄꯤꯗꯦ꯫ ꯁꯟ ꯆꯪꯉꯛꯄ ꯃꯇꯝꯗꯤ ꯅꯨꯃꯤꯗꯥꯡ ꯋꯥꯏꯔꯝ ꯊꯦꯡꯉꯀꯥꯟꯗ ꯆꯪꯉꯛꯄꯅꯦ꯫ ꯑꯗꯨꯅ ꯁꯤꯒꯤ ꯆꯪꯉꯛꯄꯁꯦ ꯃꯣꯏꯅ ꯑꯗꯨꯁꯨ ꯀꯔꯤꯝꯇ ꯌꯦꯡꯕꯤꯗ꯭ꯔꯕꯅꯤꯅ ꯍꯧꯖꯤꯛꯇꯤ ꯑꯩꯈꯣꯏ ꯁꯤ ꯄꯨꯂꯞ ꯃꯥꯡꯕ ꯍꯥꯏꯗꯨ ꯑꯣꯏꯔꯦ ꯑꯗꯨꯝ꯫ ꯗꯣꯛꯇꯔ ꯅꯣꯡꯃꯥꯏꯊꯦꯝ ꯄ꯭ꯔꯃꯣꯗꯤꯅꯤꯅ ꯏꯕ ꯃꯅꯤꯄꯨꯔꯒꯤ ꯊꯥꯖ ꯋꯥꯔꯤ ꯈꯔ ꯍꯥꯏꯅ ꯃꯤꯡꯊꯣꯟꯕ ꯂꯥꯏꯔꯤꯛ ꯑꯃ ꯉꯁꯤ ꯑꯏꯕꯤ ꯑꯁꯤꯒꯤ ꯀꯛꯆꯤꯡ ꯃꯈꯥ ꯂꯩꯀꯥꯏ ꯔꯥꯖꯙꯥꯅꯤ ꯄꯔꯦꯡꯗ ꯂꯩꯕ ꯌꯨꯝꯗ ꯑꯆꯝꯕ ꯊꯧꯔꯝ ꯑꯃꯒ ꯂꯣꯏꯅꯅ ꯐꯣꯡꯈ꯭ꯔꯦ꯫ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯒꯤ ꯋꯥꯔꯤꯁꯤꯡꯗ ꯌꯨꯝꯐꯝ ꯑꯣꯏꯗꯨꯅ ꯏꯕ ꯑꯃꯗꯤ ꯋꯥꯔꯤ 29 ꯌꯥꯎꯕ ꯂꯥꯏꯔꯤꯛ ꯑꯁꯤ ꯃꯆꯥ ꯆꯅꯨ ꯀꯛꯆꯤꯡ ꯑꯃꯁꯨꯡ ꯀꯜꯆꯔꯦꯜ ꯔꯤꯁꯔꯆ ꯁꯦꯟꯇꯔ ꯃꯅꯤꯄꯨꯔ ꯑꯅꯤꯅ ꯄꯕ꯭ꯂꯤꯁ ꯇꯧꯕꯅꯤ꯫ ꯂꯥꯏꯔꯤꯛ ꯐꯣꯡꯕꯒꯤ ꯊꯧꯔꯝ ꯑꯗꯨꯗ ꯑꯏꯕꯤ ꯗꯣꯛꯇꯔ ꯅꯣꯡꯃꯥꯏꯊꯦꯝ ꯄ꯭ꯔꯃꯣꯗꯤꯅꯤꯅ ꯍꯥꯏ, ꯃꯅꯤꯄꯨꯔꯗ ꯂꯝ ꯂꯝ ꯈꯨꯗꯤꯡꯒꯤ ꯃꯤꯌꯥꯝꯅ ꯊꯥꯖꯕ ꯐꯨꯡꯒꯥ ꯋꯥꯔꯤ ꯀꯌꯥ ꯑꯃ ꯂꯩꯔꯤ꯫ ꯋꯥꯔꯤꯁꯤꯡ ꯑꯗꯨ ꯄꯨꯟꯁꯤꯟꯗꯨꯅ ꯐꯪꯕ ꯉꯝꯗ꯭ꯔꯕꯁꯨ, ꯑꯉꯝꯕ ꯈꯔ ꯍꯧꯒꯠꯂꯛꯂꯤꯕ ꯑꯉꯥꯡ ꯑꯃꯗꯤ ꯅꯍꯥꯁꯤꯡꯗ ꯈꯪꯍꯟꯅꯕ ꯄꯥꯟꯗꯝꯗ ꯂꯥꯏꯔꯤꯛ ꯑꯁꯤ ꯐꯣꯡꯕꯅꯤ ꯍꯥꯏꯔꯤ꯫ ꯂꯥꯏꯔꯤꯛ ꯑꯁꯤ ꯕꯪꯒꯥꯂꯤ ꯃꯌꯦꯛ ꯑꯃꯁꯨꯡ ꯃꯩꯇꯩ ꯃꯌꯦꯛ ꯑꯅꯤꯃꯛꯇ ꯐꯣꯡꯗꯨꯅ ꯍꯧꯔꯛꯂꯤꯕ ꯅꯍꯥ ꯑꯃꯁꯨꯡ ꯑꯉꯥꯡ ꯈꯛ ꯅꯠꯇꯅ ꯑꯍꯜꯁꯤꯡꯗꯁꯨ ꯃꯅꯤꯄꯨꯔꯒꯤ ꯂꯩꯖꯔꯤꯕ ꯐꯨꯡꯒꯥ ꯋꯥꯔꯤꯁꯤꯡ ꯑꯁꯤ ꯈꯪꯍꯟꯕꯗ ꯃꯇꯦꯡ ꯑꯣꯏꯔꯒꯅꯤ꯫ ꯂꯥꯏꯔꯤꯛ ꯑꯁꯤꯅ ꯃꯅꯤꯄꯨꯔꯒꯤ ꯐꯣꯛꯂꯣꯔ, ꯅꯥꯠ ꯑꯃꯁꯨꯡ ꯆꯠꯅꯂꯣꯟ ꯈꯪꯃꯤꯟꯅꯕꯇ ꯅꯠꯇꯅ ꯄꯨꯋꯥꯔꯤ ꯈꯪꯃꯤꯟꯅꯕꯗ ꯃꯇꯦꯡ ꯑꯣꯏꯒꯅꯤ ꯍꯥꯏꯅꯁꯨ ꯐꯣꯡꯗꯣꯛꯈꯤ꯫ ꯃꯅꯤꯄꯨꯔꯗ ꯐꯣꯛꯂꯣꯔꯒꯤ ꯃꯆꯥꯛ ꯃꯌꯥꯝ ꯑꯃ ꯂꯩꯕ, ꯑꯗꯒꯤ ꯂꯝ ꯂꯝ ꯈꯨꯗꯤꯡꯃꯛꯀꯤ, ꯈꯨꯟ ꯈꯨꯟ ꯈꯨꯗꯤꯡꯃꯛꯀꯤ ꯊꯥꯖ ꯋꯥꯔꯤ ꯃꯌꯥꯝ ꯑꯃꯁꯨ ꯂꯩ꯫ ꯑꯗꯣ ꯃꯌꯥꯝꯗꯨ ꯄꯨꯂꯞꯅ ꯁꯨꯕ ꯉꯝꯖꯗ꯭ꯔꯒꯁꯨ ꯑꯩꯍꯥꯛꯅ ꯊꯥꯖ ꯋꯥꯔꯤ ꯈꯔ ꯂꯧꯈꯠꯂꯒ ꯑꯩꯈꯣꯏꯒꯤ ꯍꯧꯒꯠꯂꯛꯂꯤꯕ ꯑꯉꯥꯡꯁꯤꯡꯁꯤꯗ ꯃꯅꯤꯄꯨꯔꯒꯤ ꯑꯁꯤꯒꯨꯝꯂꯕ ꯌꯥꯝꯅ ꯁꯤꯡꯊꯥꯅꯤꯡꯉꯥꯏ ꯑꯣꯏꯔꯕ ꯑꯗꯨꯒꯨꯝꯕ ꯊꯥꯖ ꯋꯥꯔꯤ ꯈꯔ ꯂꯧꯈꯠꯂꯒ ꯑꯉꯥꯡꯁꯤꯡꯁꯤꯗ ꯈꯪꯍꯟꯅꯤꯡꯕ ꯑꯃ ꯇꯥꯍꯟꯅꯤꯡꯕꯒꯤ ꯊꯤꯝꯒ ꯂꯣꯏꯅꯅ ꯃꯁꯤꯅ ꯑꯩꯈꯣꯏꯒꯤ ꯃꯅꯤꯄꯨꯔꯒꯤ ꯑꯥꯔꯠ ꯀꯜꯆꯔ ꯑꯃꯗꯤ ꯐꯣꯛꯂꯣꯔꯒꯤ ꯋꯥꯔꯤꯒꯤ ꯑꯗꯨꯒꯨꯝꯕ ꯃꯁꯛ ꯁꯥꯒꯠꯄꯗ ꯑꯆꯧꯕ ꯃꯇꯦꯡ ꯑꯣꯏꯒꯗ꯭ꯔꯥ ꯍꯥꯏꯕ ꯈꯟꯖꯗꯨꯅ ꯑꯩꯍꯥꯛꯅ ꯑꯁꯤꯒꯨꯝꯕ ꯊꯥꯖ ꯋꯥꯔꯤꯒꯤ ꯂꯥꯏꯔꯤꯛ ꯑꯁꯤ ꯃꯌꯥꯝꯗ ꯈꯨꯠꯁꯤꯟꯅꯖꯕꯅꯤ꯫ ꯃꯅꯤꯄꯨꯔꯒꯤ ꯏꯔꯥꯡ ꯑꯁꯤꯅ ꯃꯔꯝ ꯑꯣꯏꯔꯒ ꯂꯧ ꯎꯕ ꯌꯥꯗꯅ ꯂꯩꯔꯤꯕ ꯃꯐꯝꯁꯤꯡ ꯑꯃꯗꯤ ꯂꯧ ꯄꯥꯜꯂꯤꯕ ꯃꯐꯝꯁꯤꯡ ꯈꯪꯗꯣꯛꯅꯕ ꯑꯃꯁꯨꯡ ꯊꯥꯖꯕ ꯊꯝꯕꯒ ꯂꯣꯏꯅꯅ ꯔꯤꯁꯦꯇꯜꯃꯦꯟꯠ ꯇꯧꯕ ꯌꯥꯅꯕ ꯈꯣꯡꯊꯥꯡꯒꯤ ꯁꯔꯨꯛ ꯑꯃ ꯑꯣꯏꯅ ꯏꯟꯗꯤꯌꯟ ꯑꯥꯔꯃꯤꯒꯤ ꯔꯦꯗ ꯁꯦꯜ ꯗꯤꯕꯤꯖꯟꯅ ꯏꯝꯐꯥꯜ ꯏꯁ ꯗꯤꯁꯇ꯭ꯔꯤꯛꯀꯤ ꯑꯦꯒ꯭ꯔꯤꯀꯜꯆꯔꯦꯜ ꯐꯥꯔꯃꯤꯡ ꯑꯦꯁꯦꯁꯃꯦꯟꯠ ꯇꯤꯝꯕꯨ ꯑꯦꯔꯤꯌꯥ ꯗꯣꯃꯤꯅꯦꯁꯟ ꯇꯧꯅꯕ ꯗ꯭ꯔꯣꯟ ꯌꯥꯎꯅ ꯃꯈꯜ ꯈꯨꯗꯤꯡꯃꯛꯇ ꯃꯇꯦꯡ ꯄꯥꯡꯂꯒꯅꯤ ꯍꯥꯏꯔꯤ꯫ ꯗꯤꯐꯦꯟꯁ ꯋꯤꯡꯒꯤ ꯄꯕ꯭ꯂꯤꯛ ꯔꯤꯂꯦꯁꯟ ꯑꯣꯐꯤꯁꯔꯒꯤ ꯃꯇꯨꯡ ꯏꯟꯅ, ꯃꯦ ꯊꯥꯗꯒꯤ ꯍꯧꯔꯛꯂꯤꯕ ꯏꯔꯥꯡ ꯑꯁꯤꯅ ꯃꯔꯝ ꯑꯣꯏꯔꯒ ꯑꯋꯥ ꯑꯅꯥ ꯇꯥꯔꯕ ꯂꯧꯃꯤꯁꯤꯡꯗ ꯀꯝꯄꯦꯟꯁꯦꯇꯔꯤ ꯄꯦꯀꯦꯖ ꯁ꯭ꯀꯤꯝꯒꯤ ꯃꯅꯨꯡ ꯆꯟꯅ ꯔꯤꯂꯤꯐ ꯐꯪꯍꯟꯕ, ꯐꯪꯍꯟꯅꯕ ꯂꯧ ꯎꯕ ꯌꯥꯗꯅ ꯂꯩꯔꯤꯕ ꯃꯐꯝꯁꯤꯡ ꯑꯁꯤ ꯐꯤꯜꯗ ꯍꯛꯊꯦꯡꯅꯅ ꯆꯠꯇꯨꯅ ꯌꯦꯡꯁꯤꯟꯕ ꯃꯊꯧ ꯇꯥꯔꯛꯄ ꯑꯃꯗꯤ ꯍꯧꯖꯤꯛ ꯂꯩꯔꯤꯕ ꯐꯤꯕꯝ ꯑꯁꯤꯅ ꯗ꯭ꯔꯣꯟ ꯁꯤꯖꯤꯟꯅꯗꯨꯅ ꯁꯔꯚꯦ ꯇꯧꯗꯕ ꯌꯥꯔꯛꯇꯕꯗꯒꯤ ꯏꯟꯗꯤꯌꯟ ꯑꯥꯔꯃꯤꯅ ꯁꯔꯚꯦ ꯑꯁꯤ ꯃꯄꯨꯡ ꯐꯥꯅ ꯄꯥꯡꯊꯣꯛꯄ ꯌꯥꯅꯕ ꯃꯇꯦꯡ ꯄꯥꯡꯂꯒꯅꯤ ꯍꯥꯏꯔꯤ꯫ ꯁꯔꯚꯦ ꯑꯁꯤꯒꯤ ꯃꯅꯨꯡ ꯆꯟꯅ ꯃꯣꯏꯔꯥꯡ ꯄꯨꯔꯦꯜ, ꯏꯊꯝ, ꯇꯨꯃꯨꯈꯣ, ꯀꯩꯊꯦꯜꯃꯥꯟꯕꯤ, ꯃꯣꯟꯊꯧ, ꯅꯨꯡꯕ꯭ꯔꯥꯡ ꯑꯃꯗꯤ ꯕꯣꯡꯄꯥꯜ ꯈꯨꯂꯦꯟꯒꯤ ꯃꯐꯝꯁꯤꯡꯗ ꯗ꯭ꯔꯣꯟ ꯁꯤꯖꯤꯟꯅꯗꯨꯅ ꯑꯦꯔꯤꯌꯥ ꯗꯣꯃꯤꯅꯦꯁꯟ ꯇꯧꯔꯒꯅꯤ ꯍꯥꯏꯔꯤ꯫ ꯃꯍꯥꯛꯀꯤ ꯃꯇꯨꯡ ꯏꯟꯅ ꯕꯤꯁꯅꯨꯄꯨꯔ ꯗꯤꯁꯇ꯭ꯔꯤꯛꯇ ꯇꯥꯔꯤꯕ ꯑꯥꯔꯃꯤ ꯄꯔꯁꯅꯦꯜꯁꯤꯡꯅ ꯃꯈꯣꯏꯅ ꯃꯊꯧ ꯇꯥꯕ ꯄꯣꯠꯂꯝꯁꯤꯡ ꯔꯤꯂꯤꯐ ꯀꯦꯝꯞꯇ ꯂꯩꯔꯤꯕ ꯃꯤꯑꯣꯏꯁꯤꯡꯅ ꯁꯥꯔꯤꯕ ꯑꯁꯤꯗꯒꯤ ꯂꯩꯗꯨꯅ ꯁꯤꯖꯤꯟꯅꯔꯤ꯫ ꯚꯥꯔꯇꯤꯌꯥ ꯔꯦꯜꯋꯦ ꯃꯣꯜ ꯒꯣꯗꯥꯝ ꯁ꯭ꯔꯃꯤꯛ ꯁꯪꯘ, BRMGSS, new ꯗꯦꯜꯂꯤꯒꯤ ꯃꯈꯥꯗ ꯃꯅꯤꯄꯨꯔ ꯁ꯭ꯇꯦꯠꯀꯤ ꯑꯣꯏꯅ ꯄ꯭ꯔꯕꯤꯟ ꯃꯩꯁꯅꯥꯝꯕꯨ ꯄ꯭ꯔꯦꯁꯤꯗꯦꯟꯠ, M ꯗꯣꯔꯦꯟꯗ꯭ꯔꯣꯕꯨ ꯚꯥꯏꯁ ꯄ꯭ꯔꯦꯁꯤꯗꯦꯟꯠ, ꯂꯣꯡꯖꯝ ꯃꯉꯥꯜꯁꯅꯥ ꯃꯩꯇꯩꯅ ꯁꯦꯀ꯭ꯔꯦꯇꯔꯤ ꯑꯃꯗꯤ ꯑꯇꯣꯞꯄ ꯃꯤꯑꯣꯏ 14 ꯑꯃꯒ ꯄꯨꯟꯅ 17ꯅ ꯁꯥꯕ BRMGSS state ꯌꯨꯅꯤꯌꯟꯒꯤ ꯇꯤꯝ ꯑꯃ ꯁꯪꯘ ꯑꯁꯤꯒꯤ ꯅꯦꯁꯅꯦꯜ ꯖꯦꯅꯔꯦꯜ ꯁꯦꯀ꯭ꯔꯦꯇꯔꯤ ꯑꯣꯔꯒꯅꯥꯏꯖꯦꯁꯟ ꯃꯅꯣꯔꯟꯖꯟ ꯀꯨꯃꯥꯔ ꯄꯁꯋꯥꯟꯅ ꯈꯜꯂꯛꯈ꯭ꯔꯦ꯫ BRMGSSꯀꯤ ꯔꯦꯖꯤꯁꯇ꯭ꯔꯦꯁꯟ ꯇꯧꯈ꯭ꯔꯕ ID card ꯄꯥꯏꯔꯕ ꯃꯦꯝꯕꯔꯁꯤꯡꯅ ꯂꯥꯛꯂꯤꯕ ꯅꯕꯦꯝꯕꯔ 25 ꯐꯥꯎꯕꯒꯤ ꯃꯅꯨꯡꯗ ꯂꯤꯡꯛ ꯄ꯭ꯔꯣꯁꯦꯁ ꯇꯧꯅꯕ ꯃꯔꯤ ꯂꯩꯅꯕ ꯑꯣꯊꯣꯔꯤꯇꯤꯒ ꯇꯥꯟꯅꯕꯤꯌꯨ ꯍꯥꯏꯅ ꯁꯦꯀ꯭ꯔꯦꯇꯔꯤ L ꯃꯉꯥꯜꯁꯅꯥ ꯃꯩꯇꯩꯅ ꯄ꯭ꯔꯦꯁ ꯔꯤꯂꯤꯖ ꯑꯃꯗ ꯑꯄꯤꯜ ꯇꯧꯔꯛꯂꯤ꯫ ꯂꯣꯏꯅꯅ BRMGSS Manipur state ꯌꯨꯅꯤꯌꯟꯗ ꯅꯧꯅ ꯃꯦꯝꯕꯔꯁꯤꯞ ꯑꯣꯏꯅꯤꯡꯕꯁꯤꯡꯅ ꯄꯣꯠ ꯄꯨꯕ ꯇ꯭ꯔꯦꯟꯗ ꯂꯦꯕꯔ ꯑꯣꯏꯗꯨꯅ ꯈꯨꯗꯣꯡꯆꯥꯕꯁꯤꯡ ꯂꯧꯕꯤꯌꯨ ꯍꯥꯏꯅꯁꯨ ꯃꯉꯥꯜꯁꯅꯥꯅ ꯈꯪꯍꯜꯂꯛꯂꯤ꯫ District Health Society Thoubal, Block Health Society Thoubal ꯑꯃꯗꯤ ꯖꯦꯅꯤꯝꯁ ꯏꯝꯐꯥꯜꯒ ꯈꯨꯠꯁꯝꯅꯗꯨꯅ ꯉꯁꯤ CHC ꯌꯥꯏꯔꯤꯄꯣꯛꯇ ꯑꯌꯨꯁꯃꯥꯟ ꯚꯕ ꯀꯦꯝꯄꯦꯟ ꯀꯝ ꯍꯦꯜꯊ ꯃꯦꯂꯥꯒꯤ ꯑꯅꯤꯁꯨꯕ ꯔꯥꯎꯟꯒꯤ ꯊꯧꯔꯝ ꯄꯥꯡꯊꯣꯛꯈ꯭ꯔꯦ꯫ ꯊꯧꯔꯝ ꯑꯗꯨꯒ ꯃꯔꯤ ꯂꯩꯅꯅ CMO Thoubal doctor Y ꯅꯣꯀꯨꯜ ꯁꯤꯡꯅ ꯍꯥꯏ, ꯆꯍꯤ ꯑꯁꯤꯒꯤ ꯁꯦꯞꯇꯦꯝꯕꯔ ꯊꯥꯗꯒꯤ ꯍꯧꯗꯨꯅ ꯂꯩꯕꯥꯛ ꯑꯁꯤꯒꯤ CHCꯁꯤꯡꯗ ꯊꯥ ꯈꯨꯗꯤꯡꯒꯤ ꯑꯁꯤꯒꯨꯝꯕ ꯑꯌꯨꯁꯃꯥꯟ ꯚꯕ ꯑꯁꯤ ꯄꯥꯡꯊꯣꯛꯀꯗꯕꯅꯤ꯫ ꯉꯁꯤ ꯄꯥꯡꯊꯣꯛꯂꯤꯕ ꯊꯧꯔꯝ ꯑꯁꯤꯗ ꯂꯧꯅꯒꯟꯕ ꯑꯃꯁꯨꯡ ꯂꯧꯅꯒꯟꯗꯕ ꯂꯥꯏꯅꯥ ꯑꯃꯗꯤ NCD ꯇꯣꯉꯥꯟ ꯇꯣꯉꯥꯟꯕ ꯗꯤꯄꯥꯔꯠꯃꯦꯟꯠꯀꯤ ꯁ꯭ꯄꯦꯁꯤꯌꯦꯂꯤꯁꯠ ꯗꯣꯛꯇꯔꯁꯤꯡ ꯂꯥꯛꯇꯨꯅ ꯂꯥꯌꯦꯡ ꯆꯠꯊꯔꯤ꯫ ꯃꯁꯤꯗ ꯂꯦꯝꯅ ꯍꯤꯗꯥꯛ ꯂꯥꯡꯊꯛꯁꯤꯡ ꯐꯪꯍꯟꯕꯇ ꯅꯠꯇꯅ ꯃꯈꯜ ꯀꯌꯥꯒꯤ ꯇꯦꯁꯠꯁꯤꯡꯁꯨ ꯂꯦꯝꯅ ꯐꯪꯍꯜꯂꯤ꯫ ꯉꯁꯤꯒꯤ ꯊꯧꯔꯝ ꯑꯁꯤꯗ ꯃꯔꯨꯑꯣꯏꯅ ꯖꯦꯅꯤꯝꯁ ꯑꯃꯗꯤ CHC ꯌꯥꯏꯔꯤꯄꯣꯛꯀꯤ ꯗꯣꯛꯇꯔꯁꯤꯡꯅ ꯂꯥꯌꯦꯡ ꯆꯠꯊꯔꯤ꯫ ꯃꯊꯪ ꯊꯥꯗ ꯄꯥꯡꯊꯣꯛꯀꯗꯕ ꯑꯍꯨꯝꯁꯨꯕ ꯔꯥꯎꯟꯗ ꯔꯤꯝꯁ, ꯖꯦꯅꯤꯝꯁ, ꯁꯤꯖ ꯍꯣꯁꯄꯤꯇꯥꯜꯒꯤ ꯇꯣꯉꯥꯟ ꯇꯣꯉꯥꯟꯕ ꯗꯤꯄꯥꯔꯠꯃꯦꯟꯠꯁꯤꯡꯒꯤ ꯁ꯭ꯄꯦꯁꯤꯌꯦꯂꯤꯁꯠ ꯗꯣꯛꯇꯔꯁꯤꯡꯁꯨ ꯁꯔꯨꯛ ꯌꯥꯒꯅꯤ꯫ ꯃꯔꯝ ꯑꯁꯤꯅ ꯃꯈꯜ ꯈꯨꯗꯤꯡꯒꯤ ꯂꯥꯏꯅꯥ ꯂꯥꯏꯑꯣꯡꯁꯤꯡ ꯌꯦꯡꯊꯣꯛꯄꯤꯅꯕ CMO ꯊꯧꯕꯥꯜꯅ ꯃꯤꯌꯥꯝꯗ ꯑꯥꯄꯤꯜ ꯇꯧꯔꯛꯈꯤ꯫ ꯏꯟꯐꯦꯛꯁꯤꯌꯁ ꯑꯣꯏꯕ ꯑꯣꯏꯗꯕ, ꯑꯗꯨꯒ ꯅꯟ ꯀꯝꯃꯨꯅꯤꯀꯦꯕꯜ ꯗꯤꯖꯤꯖꯦꯁ, ꯑꯗꯨꯒ ꯗꯤꯐ꯭ꯔꯦꯟ ꯗꯤꯄꯥꯔꯠꯃꯦꯟꯠꯀꯤ ꯑꯩꯈꯣꯏ ꯉꯁꯤ ꯄ꯭ꯔꯣꯒ꯭ꯔꯥꯝ ꯑꯁꯤ ꯁꯤꯟꯖꯕꯅꯤ꯫ ꯑꯗꯨꯒ ꯃꯁꯤꯅ ꯑꯅꯤꯔꯛꯁꯨꯕ ꯔꯥꯎꯟꯅꯤ꯫ ꯑꯗꯨꯒ ꯃꯊꯪꯒꯤ ꯊꯥꯔꯠ ꯔꯥꯎꯟꯗꯁꯨ ꯑꯩꯈꯣꯏ ꯗꯤꯁꯦꯝꯕꯔ ꯊꯥꯗꯁꯨ ꯃꯁꯤ ꯁꯣꯏꯗꯅ ꯁꯤꯟꯗꯣꯛꯆꯒꯅꯤ, ꯁꯣꯏꯗꯅ ꯁꯤꯟꯖꯒꯅꯤ, in coordination with the JNIMS and the RIMS, ꯑꯗꯨꯒ ꯑꯩꯈꯣꯏꯒꯤ ꯁꯤꯖ ꯍꯣꯁꯄꯤꯇꯥꯜ ꯌꯥꯎꯅ ꯑꯩꯈꯣꯏ ꯄꯨꯟꯅ ꯃꯁꯤꯒꯨꯝꯕ ꯄ꯭ꯔꯣꯒ꯭ꯔꯥꯝ ꯑꯁꯤ ꯁ꯭ꯇꯦꯠ ꯍꯦꯜꯊ ꯁꯣꯁꯥꯏꯇꯤꯒꯤ ꯃꯈꯥꯗ ꯑꯩꯈꯣꯏꯅ ꯁꯤꯟꯖꯕꯅꯤ꯫ ꯃꯁꯤꯗ ꯑꯩꯈꯣꯏꯅ ꯌꯥꯕ ꯃꯈꯩ ꯂꯣꯏꯅꯃꯛ ꯐ꯭ꯔꯤ ꯑꯣꯐ ꯀꯣꯁꯇ, ꯃꯦꯗꯤꯁꯤꯟꯗꯒꯤ ꯍꯧꯔꯒ ꯕ꯭ꯂꯗ ꯆꯦꯛꯑꯞ, ꯏꯟꯚꯦꯁꯇꯤꯒꯦꯁꯟ ꯄꯨꯝꯅꯃꯛ, ꯑꯗꯨꯒ ꯑꯦꯋꯦꯔꯅꯦꯁ ꯍꯥꯏꯕ ꯌꯥꯕ ꯃꯈꯩ, ꯇꯥꯛꯄ ꯌꯥꯕ ꯃꯈꯩ, ꯀꯔꯤ ꯀꯔꯤ ꯄ꯭ꯔꯣꯒ꯭ꯔꯥꯝ ꯆꯠꯊꯔꯤ ꯍꯥꯏꯕꯗ ꯑꯩꯈꯣꯏ ꯇꯥꯛꯆꯔꯤ, ꯇꯧꯖꯔꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ To touch the pinnacles of success for your children, get enrolled to one of the finest school in Northeast India, UNECO School, excellence in education. years of trusted diagnostic service. Babina Diagnostics. ꯗꯥꯏꯕꯤꯇꯤꯁꯀ ꯂꯣꯏꯅꯅ ꯍꯤꯡꯂꯤꯕꯁꯤꯡ ꯊꯥ 1ꯒꯤ ꯃꯅꯨꯡꯗ ꯐꯍꯟꯕ ꯉꯝꯂꯦ꯫ ꯈꯣꯡ ꯍꯥꯝꯕ ꯅꯨꯡꯉꯥꯏꯇꯕꯁꯨ ꯅꯨꯃꯤꯠ 5ꯅꯤꯒꯤ ꯃꯅꯨꯡꯗ ꯐꯍꯟꯕ ꯉꯝꯂꯦ꯫ ꯄꯥꯏꯜꯁ ꯍꯥꯏꯕꯗꯤ ꯅꯨꯡꯁꯪ ꯅꯥꯕꯁꯨ 100ꯗ 100 ꯐꯍꯟꯕ ꯉꯝꯂꯦ꯫ ꯀꯣꯂꯦꯁꯇ꯭ꯔꯣꯜ ꯋꯥꯡꯕ ꯅꯨꯃꯤꯠ 20ꯅꯤꯗ ꯅꯣꯔꯃꯦꯜ ꯑꯣꯏꯅ ꯂꯩꯍꯟꯕ ꯉꯝꯂꯦ꯫ BP ꯋꯥꯡꯕꯁꯨ ꯊꯥ 1ꯒꯤ ꯃꯅꯨꯡꯗ ꯅꯣꯔꯃꯦꯜꯗ ꯂꯩꯍꯟꯕ ꯉꯝꯂꯦ꯫ ꯄꯨꯝꯅꯃꯛ ꯅꯦꯆꯔꯦꯜ ꯑꯣꯏꯕ ꯑꯅꯧꯕ ꯍꯤꯗꯥꯛ ꯃꯈꯜꯁꯤꯡꯅ ꯂꯥꯌꯦꯡꯖꯕꯅꯤ꯫ ꯍꯛꯆꯥꯡꯗ ꯁꯣꯛꯀꯗꯕ ꯁꯥꯏꯗ ꯏꯐꯦꯛ ꯑꯃꯠꯇ ꯂꯩꯇꯦ꯫ ꯃꯈꯥ ꯇꯥꯅ ꯍꯤꯗꯥꯛ ꯆꯥꯕꯒꯤ ꯃꯊꯧꯁꯨ ꯇꯥꯔꯔꯣꯏ꯫ ꯑꯀꯨꯞꯄ ꯃꯔꯣꯜꯒꯤꯗꯃꯛ ꯉꯁꯤꯃꯛ ꯂꯦꯡꯁꯤꯟꯕꯤꯔꯛꯎ, Diabetes Hospital, JNIMS Road, near Punjab National Bank, Porompat. ꯄꯥꯎ ꯕ꯭ꯔꯦꯛꯀꯤ ꯃꯇꯨꯡꯗ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯗꯤꯄꯥꯔꯠꯃꯦꯟꯠ ꯑꯣꯐ ꯑꯥꯔꯠ ꯑꯦꯟ ꯀꯜꯆꯔꯒꯤ ꯃꯤꯠꯌꯦꯡ ꯃꯈꯥꯗ ꯆꯤꯐ ꯃꯤꯅꯤꯁꯇꯔꯒꯤ ꯑꯥꯔꯇꯤꯁꯁꯤꯡꯒꯤ ꯇꯦꯡꯕꯥꯡ ꯁ꯭ꯀꯤꯝ CMAT 2022-23ꯒꯤ ꯃꯅꯨꯡ ꯆꯟꯅ ꯋꯤꯃꯦꯟ ꯐꯣꯔ ꯀꯜꯆꯔꯦꯜ ꯁꯦꯟꯇꯔ ꯏꯔꯣꯝ ꯃꯩꯔꯖꯥꯎꯅ ꯄꯨꯊꯣꯛꯄ ꯔꯟꯖꯤꯠ ꯅꯤꯡꯊꯧꯖꯥꯅ ꯏꯕ ꯋꯤꯃꯦꯟ ꯁꯨꯃꯥꯡ ꯂꯤꯂꯥ ꯍꯤꯁꯇꯣꯔꯤꯀꯦꯜ ꯄ꯭ꯂꯦ ꯁꯇꯤ ꯈꯣꯡꯅꯥꯡꯗ ꯌꯨꯝꯐꯝ ꯑꯣꯏꯔꯒ ꯑꯣꯛꯇꯣꯕꯔ 8ꯗꯒꯤ ꯅꯕꯦꯝꯕꯔ 12 ꯐꯥꯎꯕ ꯊꯥ 1 ꯆꯠꯊꯔꯛꯄ ꯋꯥꯔꯛꯁꯣꯞ ꯀꯝ ꯄ꯭ꯔꯗꯛꯁꯟ ꯂꯣꯏꯁꯤꯟꯕꯒꯤ ꯊꯧꯔꯝ ꯄꯥꯡꯊꯣꯛꯈ꯭ꯔꯦ꯫ ꯃꯦꯔꯖꯥꯎ ꯃꯣꯗꯦꯜ ꯁ꯭ꯀꯨꯜꯗ ꯄꯥꯡꯊꯣꯛꯈꯤꯕ ꯂꯣꯏꯁꯤꯟ ꯊꯧꯔꯝ ꯑꯗꯨꯗ ꯃꯅꯤꯄꯨꯔ ꯁ꯭ꯇꯦꯠ ꯀꯣꯑꯣꯄꯔꯦꯇꯤꯚ ꯌꯨꯅꯤꯌꯟꯒꯤ ꯄ꯭ꯔꯦꯁꯤꯗꯦꯟꯠ L ꯇꯣꯝꯕꯤꯁꯛ ꯁꯤꯡꯅ ꯆꯤꯐ ꯒꯦꯁ꯭ꯠ, ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯒꯤ ꯚꯥꯏꯁ ꯄ꯭ꯔꯦꯁꯤꯗꯦꯟꯠ PH Gunachandra ꯁꯔꯃꯅ ꯄ꯭ꯔꯦꯁꯤꯗꯦꯟꯠ ꯑꯃꯗꯤ ꯑꯥꯔꯠ ꯑꯦꯟ ꯀꯜꯆꯔꯒꯤ ꯗꯦꯄ꯭ꯌꯨꯇꯤ ꯗꯥꯏꯔꯦꯛꯇꯔ G ꯙꯔꯃꯗꯥ ꯁꯔꯃꯅ ꯒꯦꯁ꯭ꯠ ꯑꯣꯐ ꯑꯣꯅꯔ ꯑꯣꯏꯅ ꯁꯔꯨꯛ ꯌꯥꯈꯤ꯫ ꯊꯧꯔꯝꯒ ꯃꯔꯤ ꯂꯩꯅꯅ ꯋꯥꯉꯥꯡꯂꯣꯏꯁꯤꯡꯅ ꯍꯥꯏꯈꯤꯕꯗ, ꯍꯧꯖꯤꯛꯀꯤ ꯃꯇꯝꯗ ꯅꯨꯄꯤ ꯁꯨꯃꯥꯡ ꯂꯤꯂꯥ ꯑꯁꯤ ꯌꯣꯛꯈꯠꯄꯤꯕꯒꯤ ꯇꯉꯥꯏꯐꯗꯕ ꯂꯩꯔꯤ꯫ ꯅꯨꯄꯤ ꯁꯨꯃꯥꯡ ꯂꯤꯂꯥ ꯑꯁꯤ ꯃꯤꯌꯥꯝꯅ ꯄꯥꯛ ꯁꯟꯅ ꯌꯦꯡꯕꯤꯗ꯭ꯔꯕꯁꯨ, ꯉꯜꯂꯤꯉꯩ ꯃꯇꯝꯗꯒꯤ ꯃꯣꯏꯔꯥꯡ ꯄ꯭ꯔꯚꯒꯤ ꯋꯥꯔꯤꯗꯒꯤ ꯍꯧꯔꯛꯈꯤꯕ ꯁꯨꯃꯥꯡ ꯂꯤꯂꯥꯗ ꯑꯆꯧꯕ ꯏꯅꯣꯠ ꯑꯃ ꯄꯤꯗꯨꯅ ꯂꯥꯛꯂꯤ꯫ ꯅꯨꯄꯤ ꯁꯨꯃꯥꯡ ꯂꯤꯂꯥ ꯌꯣꯛꯈꯠꯅꯕ ꯍꯣꯠꯅꯕꯗ ꯂꯩꯕꯥꯛ ꯃꯤꯌꯥꯝꯅꯁꯨ ꯑꯆꯧꯕ ꯊꯧꯗꯥꯡ ꯂꯧꯃꯤꯟꯅꯁꯤ꯫ ꯃꯅꯤꯄꯨꯔꯒꯤ ꯆꯤꯐ ꯃꯤꯅꯤꯁꯇꯔꯅ ꯑꯥꯔꯇꯤꯁꯁꯤꯡꯒꯤꯗꯃꯛ ꯈꯜꯂꯒ ꯍꯧꯗꯣꯛꯄꯤꯈꯤꯕ CMATꯒꯤ ꯀꯥꯟꯅꯕ ꯂꯧꯕꯤꯗꯨꯅ ꯑꯥꯔꯇꯤꯁꯁꯤꯡꯅ ꯊꯃꯣꯏ ꯁꯦꯡꯅ ꯀꯠꯊꯣꯛꯄꯒ ꯂꯣꯏꯅꯅ ꯍꯣꯠꯅꯕꯤꯗꯨꯅ ꯂꯩꯔꯤꯕ ꯃꯅꯤꯄꯨꯔꯒꯤ ꯑꯥꯔꯠ ꯐꯣꯔꯝꯁꯤꯡꯕꯨ ꯌꯣꯛꯈꯠꯃꯤꯟꯅꯁꯤ ꯍꯥꯏꯈꯤ꯫ District Mental Health Program Thoubal, Indian Medical Association Manipur State Branch ꯑꯃꯗꯤ National Mental Health Program, Government of Manipur ꯑꯍꯨꯝꯅ ꯄꯨꯟꯅ ꯈꯨꯠꯁꯝꯅꯗꯨꯅ ꯉꯔꯥꯡ ꯊꯧꯕꯥꯜ ꯗꯤꯁꯇ꯭ꯔꯤꯛꯀꯤ ꯈꯥꯉꯕꯣꯛꯇ ꯂꯩꯕ ꯔꯥꯏꯁ ꯔꯤꯁꯔꯆ ꯁ꯭ꯇꯦꯁꯟꯗ ꯍꯥꯡꯗꯣꯛꯂꯤꯕ ꯔꯤꯂꯤꯐ ꯀꯦꯝꯞꯇ Psychosocial Care for the IDPsꯀꯤ ꯊꯧꯔꯝ ꯑꯃ ꯄꯥꯡꯊꯣꯛꯈ꯭ꯔꯦ꯫ ꯊꯧꯔꯝ ꯑꯗꯨꯗ ꯗꯣꯛꯇꯔ R.K. ꯂꯦꯅꯤꯟꯅ ꯍꯥꯏ, ꯊꯣꯛꯈꯤꯕ ꯊꯧꯗꯣꯛ ꯑꯗꯨ ꯅꯤꯡꯁꯤꯡꯂꯨꯔꯒ ꯅꯣꯡꯃ ꯅꯣꯡꯃꯒꯤ ꯃꯍꯥꯎ ꯌꯥꯎꯁꯤꯜꯂꯛꯇꯕ, ꯂꯥꯛꯀꯗꯧꯔꯤꯕ ꯇꯨꯡꯒꯤ ꯄꯨꯟꯁꯤꯗ ꯃꯥꯏ ꯄꯥꯛꯅ ꯍꯥꯟꯅꯒꯨꯝꯕꯅ ꯆꯪꯁꯤꯟꯕ ꯉꯝꯒꯗ꯭ꯔꯥ ꯍꯥꯏꯅ ꯋꯥꯈꯜꯗ ꯆꯃꯝꯅꯕ ꯋꯥꯈꯜ ꯊꯣꯛꯇꯕ, ꯅꯤꯡꯁꯤꯡꯂꯨꯔꯒ ꯀꯞꯅꯤꯡꯂꯛꯄ, ꯂꯥꯛꯆꯈ꯭ꯔꯦꯗ ꯍꯥꯏꯅ ꯈꯟꯕ ꯔꯤꯂꯤꯐ ꯀꯦꯝꯞꯇ ꯂꯩꯔꯤꯕꯁꯤꯡꯅ ꯈꯟꯕ ꯊꯦꯡꯅꯩ꯫ ꯊꯧꯅꯥ ꯐꯔꯕ ꯏꯄꯥ ꯏꯄꯨꯁꯤꯡꯒꯤ ꯏ ꯑꯗꯨ ꯑꯩꯈꯣꯏꯗ ꯆꯦꯜꯂꯤꯕꯅꯤ꯫ ꯑꯩꯈꯣꯏ ꯊꯧꯅꯥ ꯐꯅ ꯃꯥꯌꯣꯛ ꯌꯥꯗꯨꯅ ꯃꯥꯏ ꯄꯥꯛꯅꯕ ꯍꯣꯠꯅꯒꯗꯕꯅꯤ꯫ ꯁꯣꯏꯗꯅꯁꯨ ꯃꯥꯏ ꯄꯥꯛꯀꯅꯤ ꯍꯥꯏꯈꯤ꯫ ꯄꯤꯛꯈ꯭ꯔꯕ ꯖꯄꯥꯟ ꯑꯁꯤ ꯅ꯭ꯌꯨꯀ꯭ꯂꯤꯌꯔ ꯕꯣꯝ ꯊꯥꯗꯗꯨꯅ ꯇꯨꯝꯅ ꯃꯥꯡꯂꯨꯔꯕꯁꯨ ꯊꯧꯅꯥ ꯐꯅ ꯍꯣꯠꯅꯔꯛꯇꯨꯅ ꯉꯁꯤ ꯃꯥꯂꯦꯝꯗ ꯈ꯭ꯋꯥꯏꯗꯒꯤ ꯁꯤꯡꯊꯥꯕ ꯌꯥꯕ ꯂꯩꯕꯥꯛ ꯑꯃ ꯑꯣꯏꯔꯛꯂꯦ ꯍꯥꯏꯕꯁꯤ ꯃꯤꯄꯨꯝ ꯈꯨꯗꯤꯡꯃꯛꯅ ꯈꯪꯅꯔꯕꯅꯤ꯫ ꯃꯩꯇꯩ ꯐꯨꯔꯨꯞ ꯑꯁꯤ ꯊꯧꯅꯥ ꯐꯕꯗ, ꯍꯩꯁꯤꯡꯕꯗ ꯃꯥꯂꯦꯝꯅ ꯃꯁꯛ ꯈꯪꯂꯤꯕꯅꯤ ꯍꯥꯏꯕꯁꯤ ꯃꯇꯝ ꯆꯨꯞꯄꯗ ꯅꯤꯡꯁꯤꯡꯒꯗꯕꯅꯤ ꯍꯥꯏꯅ ꯗꯣꯛꯇꯔ R.K. ꯂꯦꯅꯤꯟꯅ ꯃꯤꯌꯥꯝꯒꯤ ꯄꯨꯛꯅꯤꯡ ꯊꯦꯝꯖꯤꯟꯈꯤ꯫ ꯀꯣꯛꯀꯤ ꯑꯣꯏꯕ ꯄꯨꯛꯅꯤꯡ ꯋꯥꯈꯜꯒꯤ ꯇꯨꯝꯕ ꯌꯥꯗꯕꯒꯨꯝꯕ, ꯅꯨꯡꯅꯥꯡꯕꯒꯨꯝꯕ, ꯅꯨꯡꯉꯥꯏꯇꯕ ꯉꯁꯥꯏ ꯄꯟꯕꯤꯈꯤꯕꯁꯤꯡꯗꯣ, ꯑꯗꯨꯒꯨꯝꯕ ꯂꯩꯔꯗꯤ ꯏꯀꯥꯏꯕ ꯍꯪꯒꯣꯏꯕ ꯇꯧꯕꯤꯗꯅ ꯑꯩꯈꯣꯏ ꯂꯥꯛꯏꯉꯩꯁꯤꯗ ꯎꯅꯍꯧꯁꯤ꯫ ꯑꯗꯨꯒ ꯑꯩꯈꯣꯏ ꯍꯤꯗꯥꯛꯁꯨ ꯌꯥꯎꯖꯔꯛꯏ, ꯑꯗꯨ ꯄꯤꯖꯔꯝꯒꯦ꯫ ꯑꯣꯠꯄꯤꯔꯦ, ꯅꯩꯕꯤꯔꯦ, ꯑꯩꯒꯤ ꯌꯨꯝ ꯀꯩ ꯃꯩ ꯊꯥꯗꯣꯛꯄꯤꯈ꯭ꯔꯦ, ꯑꯩꯒꯤ ꯂꯩꯖꯔꯝꯕ ꯂꯟ ꯊꯨꯝ ꯄꯨꯝꯅꯃꯛ ꯃꯩ ꯊꯥꯗꯣꯛꯄꯤꯈ꯭ꯔꯦ ꯍꯥꯏꯅ ꯀꯞꯇꯅ ꯂꯥꯎꯗꯅ ꯃꯌꯥꯝꯗ ꯃꯤꯅꯨꯡꯁꯤ ꯐꯪꯅꯅꯕꯒꯤ ꯃꯑꯣꯡꯗ ꯇꯧꯁꯤꯔꯥ ꯍꯥꯏꯅ ꯑꯩꯈꯣꯏꯅ ꯈꯟꯅꯕ ꯃꯇꯝꯗ ꯃꯗꯨꯗꯤ ꯂꯥꯜꯂꯤ꯫ ꯑꯩꯈꯣꯏꯗꯤ ꯑꯗꯨꯒꯨꯝꯕ ꯖꯥꯇꯤ ꯑꯃ ꯅꯠꯇꯦ꯫ ꯍꯟꯖꯤꯟ ꯍꯟꯖꯤꯟ ꯇꯨꯔꯒꯁꯨ ꯍꯟꯖꯤꯟ ꯍꯟꯖꯤꯟ ꯍꯧꯒꯠꯇꯅ ꯑꯩꯒꯤ ꯏꯁꯥꯗ ꯏ ꯃꯔꯤꯛ ꯑꯃ ꯂꯩꯔꯤ ꯐꯥꯎꯕ ꯂꯥꯟꯊꯦꯡꯅꯒꯅꯤ꯫ ꯑꯩꯈꯣꯏ ꯃꯥꯏꯊꯤꯔꯦ ꯍꯥꯏꯕ ꯌꯥꯕ ꯉꯝꯃꯣꯏ꯫ ꯑꯩꯈꯣꯏ ꯃꯥꯏ ꯄꯥꯛꯇ꯭ꯔꯤ ꯐꯥꯎꯕ ꯆꯪꯁꯤꯟꯒꯅꯤ ꯍꯥꯏꯕ ꯑꯗꯨꯒꯨꯝꯕ ꯏꯄꯥ ꯏꯄꯨꯁꯤꯡꯒꯤ ꯏꯔꯦꯝ ꯏꯈꯥꯛꯅ ꯁꯦꯝꯍꯧꯕ ꯑꯩꯈꯣꯏ ꯉꯥꯛꯇꯅꯤ꯫ ꯃꯁꯤꯅ ꯇꯥꯛꯄꯗꯤ ꯑꯩꯈꯣꯏꯁꯨ ꯃꯈꯣꯏꯒꯨꯝꯅ ꯑꯩꯒꯤ ꯊꯧꯅꯥ ꯂꯤꯡꯖꯦꯜ ꯃꯥꯡꯗ꯭ꯔꯕ, ꯑꯩꯒꯤ ꯑꯁꯥ ꯃꯥꯡꯗ꯭ꯔꯕ, ꯑꯗꯨ ꯑꯣꯏꯔꯒꯗꯤ ꯍꯥꯟꯅꯒꯨꯝꯅ ꯀꯔꯤꯒꯤꯗꯃꯛꯇ ꯑꯃꯗꯤ ꯍꯥꯟꯅꯗꯒꯤ ꯍꯦꯟꯅ ꯑꯩꯈꯣꯏꯅ ꯑꯩꯈꯣꯏ ꯃꯥꯏ ꯄꯥꯛꯅ ꯀꯔꯤꯒꯤꯗꯃꯛꯇ ꯑꯩꯈꯣꯏ ꯃꯥꯡꯂꯣꯝꯗ ꯆꯪꯁꯤꯟꯕ ꯉꯝꯃꯣꯏꯗꯣꯔꯤꯅꯣ? ꯍꯧꯈꯤꯕ ꯏꯔꯥꯏ ꯅꯨꯃꯤꯠꯇ ꯕꯤꯁꯅꯨꯄꯨꯔ ꯗꯤꯁꯇ꯭ꯔꯤꯛꯀꯤ ꯆꯟꯗꯣꯟꯄꯣꯛꯄꯤ ꯑꯃꯗꯤ ꯄꯣꯝꯕꯤꯈꯣꯛꯀꯤ ꯑꯦꯔꯤꯌꯥꯗ ꯀꯨꯀꯤ ꯃꯤꯂꯤꯇꯦꯟꯠꯁꯤꯡꯒ ꯈꯨꯟ ꯉꯥꯛꯄꯁꯤꯡꯒ ꯑꯀꯟꯕ ꯃꯑꯣꯡꯗ ꯈꯨꯠ ꯊꯣꯛꯅꯈ꯭ꯔꯕ ꯇꯨꯡꯗ ꯃꯈꯥ ꯇꯥꯅ ꯏꯔꯥꯡ ꯂꯥꯛꯀꯗ꯭ꯔꯥ ꯍꯥꯏꯅ ꯃꯤꯠꯅꯥꯁꯤꯡꯅ ꯆꯦꯛꯁꯤꯟ ꯊꯧꯔꯥꯡ ꯂꯧꯈꯠꯇꯨꯅ ꯂꯩꯅꯔꯤ꯫ ꯂꯧ ꯂꯣꯛꯄ ꯍꯧꯕꯗ ꯉꯥꯏꯔꯤꯕꯅ ꯀꯔꯤ ꯃꯈꯥ ꯂꯥꯛꯀꯗꯒꯦ ꯍꯥꯏꯅ ꯃꯤꯄꯥꯏꯕꯗꯤ ꯂꯩꯔꯤ, ꯑꯗꯨꯕꯨ ꯁ꯭ꯇꯦꯠ ꯐꯣꯔꯁꯅ ꯉꯥꯛ ꯁꯦꯟꯗꯨꯅ ꯄꯥꯝꯗꯕ ꯊꯧꯗꯣꯛ ꯊꯣꯛꯇꯅꯕ ꯑꯀꯣꯏꯕꯒꯤ ꯃꯐꯝꯁꯤꯡ ꯌꯦꯡꯁꯤꯜꯂꯤ꯫ ꯉꯔꯥꯡꯒꯤ ꯑꯣꯏꯅꯗꯤ ꯊꯣꯏꯅ ꯏꯔꯥꯡ ꯂꯩꯈꯤꯗꯦ, ꯑꯗꯨꯕꯨ ꯄꯣꯝꯕꯤꯈꯣꯛꯇꯒꯤ ꯈꯥ ꯄꯥꯡꯅ ꯆꯤꯡꯌꯥꯗ ꯆꯠꯄ ꯁꯨꯒꯅꯨꯒꯤ ꯊꯣꯡ ꯐꯥꯎꯕ ꯆꯠꯀꯗꯕ ꯂꯝꯕꯤꯗꯤ ꯀꯨꯀꯤꯁꯤꯡꯅ ꯉꯁꯤꯁꯨ ꯈꯨꯗꯨꯝ ꯆꯟꯗꯨꯅ ꯂꯩꯈ꯭ꯔꯦ꯫ ꯇꯥꯡꯖꯦꯡ ꯑꯃꯗꯤ ꯅꯥꯄꯠꯀꯤ ꯂꯧ ꯀꯌꯥ ꯀꯨꯀꯤꯁꯤꯡꯅ ꯄꯥꯟꯈ꯭ꯔꯦ꯫ ꯌꯨꯝ ꯀꯌꯥꯁꯨ ꯃꯩ ꯊꯥꯈꯤꯕꯒꯤ ꯃꯀꯛ ꯈꯔ ꯂꯩꯍꯧꯕ, ꯃꯃꯜ ꯌꯥꯝꯂꯕ ꯃꯣꯕꯥꯏꯜꯒꯤ ꯇꯥꯋꯔ ꯀꯌꯥ ꯀꯅꯥꯁꯨ ꯍꯟꯅ ꯌꯦꯡꯕꯤꯗꯅ ꯅꯥꯔꯛ ꯎꯔꯛꯇ ꯇꯥꯗꯨꯅ ꯀꯅꯥꯃꯠꯇ ꯆꯪꯕꯤꯗꯅ ꯂꯩꯔꯤ꯫ ꯊꯪꯅꯕꯗ ꯂꯩꯕ ꯀꯛꯆꯤꯡ ꯗꯤꯁꯇ꯭ꯔꯤꯛꯀꯤ ꯇꯨꯔꯦꯜ ꯋꯥꯡꯃꯒꯤ ꯃꯤꯌꯥꯝꯁꯨ ꯀꯔꯝ ꯀꯥꯟꯗ ꯅꯣꯡꯃꯩ ꯀꯥꯞꯄ ꯍꯧꯔꯛꯀꯗꯒꯦ ꯈꯟꯕꯗ ꯃꯤꯄꯥꯏꯕ ꯄꯣꯛꯅꯔꯤ꯫ ꯉꯁꯤ ꯁꯒꯣꯜꯕꯟ ꯋꯥꯍꯦꯡ ꯂꯩꯀꯥꯏꯗ ꯂꯩꯕ RM ꯖ꯭ꯋꯦꯂꯔꯤꯅ ꯕꯤꯁꯅꯨꯄꯨꯔ ꯗꯤꯁꯇ꯭ꯔꯤꯛꯀꯤ ꯇꯦꯔꯥ ꯈꯣꯡꯁꯥꯡꯕꯤ ꯈꯨꯗꯦꯛꯄꯤꯒꯤ ꯚꯤꯂꯦꯖ ꯚꯣꯂꯨꯟꯇꯤꯌꯔꯁꯤꯡꯒꯤ ꯑꯋꯥꯠ ꯑꯄꯥ ꯈꯔꯗ ꯑꯣꯏꯔꯕꯁꯨ ꯃꯦꯟꯈꯠꯅꯅꯕ ꯍꯥꯏꯗꯨꯅ ꯚꯤꯂꯦꯖ ꯃꯣꯅꯤꯇꯔꯤꯡ ꯀꯝ ꯗꯦꯕꯂꯞꯃꯦꯟꯠ ꯀꯃꯤꯇꯤꯗ ꯁꯦꯜ ꯑꯣꯏꯅ ꯂꯨꯄꯥ 5,000 ꯑꯃꯗꯤ ꯆꯥꯅ ꯊꯛꯅꯕ ꯄꯣꯠꯂꯝꯁꯤꯡ ꯌꯥꯎꯅ ꯕ꯭ꯂꯥꯡꯀꯦꯠꯁꯨ ꯃꯇꯦꯡ ꯄꯥꯡꯈ꯭ꯔꯦ ꯍꯥꯏꯔꯤ꯫ ꯃꯣꯏꯔꯥꯡ ACꯒꯤ MLA Th ꯁꯥꯟꯇꯤꯅ AC ꯑꯁꯤꯒꯤ ꯃꯅꯨꯡꯗ ꯍꯥꯡꯂꯤꯕ ꯔꯤꯂꯤꯐ ꯀꯦꯝꯞꯁꯤꯡꯗ ꯂꯩꯔꯤꯕ ꯂꯥꯟꯖꯦꯟꯅꯔꯛꯄ ꯃꯤꯑꯣꯏ 3,912ꯒꯤ ꯃꯅꯨꯡꯗ ꯃꯤꯑꯣꯏ 1,581ꯗ ꯑꯅꯤꯔꯛ ꯁꯨꯕ ꯑꯣꯏꯅ ꯂꯨꯄꯥ 1,000 ꯄꯤꯈ꯭ꯔꯦ꯫ MLA ꯁꯥꯟꯇꯤꯅ ꯀꯛꯋꯥ ꯀ꯭ꯋꯥꯛꯇꯥ ꯑꯃꯗꯤ ꯃꯣꯏꯔꯥꯡ ꯀꯣꯂꯦꯖꯀꯤ A block ꯑꯃꯗꯤ B blockꯇ ꯂꯩꯔꯤꯕ ꯏꯟꯃꯦꯠꯁꯤꯡꯗ ꯁꯦꯟꯐꯝꯁꯤꯡ ꯑꯗꯨ ꯌꯦꯟꯊꯣꯛꯂꯕ ꯇꯨꯡꯗ ꯏꯟꯃꯦꯠꯁꯤꯡꯒꯤ ꯌꯥꯝꯕ ꯌꯥꯝꯗꯕ ꯆꯥꯛꯀꯧꯕ ꯅꯪꯅꯕ CM N ꯕꯤꯔꯦꯟꯅ ꯀꯟꯅ ꯍꯣꯠꯅꯕꯤꯗꯨꯅ ꯁꯦꯟꯐꯝ ꯑꯁꯤ ꯄꯤꯕꯅꯤ ꯍꯥꯏꯈꯤ꯫ MLAꯅ ꯍꯧꯖꯤꯛ ꯁꯦꯀ꯭ꯌꯨꯔꯤꯇꯤ ꯃꯇꯤꯛ ꯆꯥꯅ ꯐꯔꯕ ꯃꯐꯝꯗ ꯄꯔꯃꯅꯦꯟꯠ ꯌꯨꯝ ꯁꯥꯅꯕ ꯊꯧꯔꯥꯡ ꯂꯩꯔꯦ꯫ ꯄꯀꯥꯒꯤ ꯑꯣꯏꯅ ꯂꯨꯄꯥ ꯂꯥꯈ 10 ꯑꯗꯨꯒ ꯁꯦꯃꯤ ꯄꯀꯥꯒꯤꯅ ꯂꯨꯄꯥ ꯂꯥꯈ 7 ꯑꯃꯗꯤ ꯀꯆꯥꯒꯤꯅ ꯂꯥꯈ 5 ꯄꯤꯒꯅꯤ꯫ ꯇꯧꯕꯇꯕꯨ ꯁꯥꯔꯤꯕ ꯌꯨꯝꯒꯤ ꯐꯤꯕꯝ ꯌꯦꯡꯂꯒ ꯁ꯭ꯇꯦꯞ ꯕꯥꯏ ꯁ꯭ꯇꯦꯞ ꯄꯤꯒꯅꯤ ꯍꯥꯏꯈꯤ꯫ ꯂꯣꯏꯅꯅ ꯂꯩꯉꯥꯛꯁꯤꯅ ꯀ꯭ꯋꯥꯛꯇꯥ ꯑꯃꯗꯤ ꯃꯣꯏꯔꯥꯡ ꯀꯣꯂꯦꯖꯇ ꯂꯩꯔꯤꯕ ꯑꯉꯥꯡꯁꯤꯡꯅ ꯁ꯭ꯀꯨꯜ ꯆꯠꯄꯒꯤ ꯚꯦꯟ ꯁꯔꯚꯤꯁ ꯄꯤꯔꯤ꯫ ꯇꯨꯡꯗ MLA Th ꯁꯥꯟꯇꯤꯅ ꯏꯟꯗꯤꯌꯥ ꯑꯃꯗꯤ ꯃꯅꯤꯄꯨꯔ ꯂꯩꯉꯥꯛꯅ ꯃꯇꯝ ꯃꯇꯝꯒꯤ ꯃꯤꯌꯥꯝꯒꯤ ꯌꯥꯏꯐꯅꯕ ꯄꯥꯏꯈꯠꯄ ꯊꯕꯛ ꯊꯧꯔꯝ ꯀꯌꯥꯗ ꯃꯤꯌꯥꯝ ꯑꯃꯗꯤ ꯔꯤꯂꯤꯐ ꯀꯦꯝꯞꯁꯤꯡꯗ ꯂꯩꯔꯤꯕ ꯄꯨꯝꯅꯃꯛꯅ ꯁꯧꯒꯠꯄꯤꯗꯨꯅ ꯍꯦꯟꯅ ꯃꯄꯨꯡ ꯐꯥꯕ ꯂꯝꯗꯝ ꯑꯃ ꯑꯣꯏꯅꯕ ꯍꯣꯠꯅꯃꯤꯟꯅꯁꯤ ꯍꯥꯏꯈꯤ꯫ ꯁ꯭ꯇꯦꯠ ꯒꯚꯔꯟꯃꯦꯟꯠ ꯑꯃꯗꯤ ꯁꯦꯟꯇ꯭ꯔꯦꯜ ꯒꯚꯔꯟꯃꯦꯟꯠ ꯑꯅꯤꯅ ꯍꯧꯈꯤꯕ ꯃꯦꯒꯤ ꯇꯥꯡ 3ꯗ ꯌꯥꯝꯅ ꯂꯥꯏꯕꯛ ꯊꯤꯕ ꯊꯧꯗꯣꯛꯇꯨꯗ ꯑꯩꯈꯣꯏ ꯌꯨꯝ ꯀꯩ ꯂꯩꯇꯗꯨꯅ ꯑꯩꯈꯣꯏꯒꯤ ꯆꯦꯜꯂꯛꯈꯤꯕ ꯔꯤꯂꯤꯐꯇ ꯂꯩꯔꯤꯕ ꯑꯩꯒꯤ ꯃꯣꯏꯔꯥꯡ ꯀꯦꯟꯗ꯭ꯔꯗ ꯂꯩꯔꯤꯕ ꯄꯨꯟꯅ ꯏꯟꯃꯦꯠ 3,912ꯗ ꯑꯅꯤꯁꯨꯕ ꯐꯦꯖꯒꯤ ꯋꯥꯟ ꯇꯥꯏꯝ ꯂꯨꯄꯥ 1,000 ꯃꯤ ꯑꯃꯗ, ꯃꯤ ꯈꯨꯗꯤꯡꯒꯤ ꯂꯨꯄꯥ 1,000 ꯄꯤꯕ ꯑꯅꯤꯁꯨꯕ ꯐꯦꯖꯒꯤ ꯄꯩꯁꯥ ꯄꯤꯕꯗꯨꯅꯤ ꯉꯁꯤ ꯑꯩꯅ ꯇꯧꯖꯔꯤꯕꯁꯦ꯫ ꯔꯣꯡꯄꯨꯔ ꯃꯗꯨꯔ ꯒ꯭ꯔꯥꯝꯗ ꯂꯩꯕ ꯑꯁꯥꯝ ꯃꯅꯤꯄꯨꯔꯤ ꯃꯩꯔꯥ ꯄꯥꯏꯕꯤ ꯑꯄꯨꯟꯕ ꯂꯨꯞ ꯑꯝꯄꯥꯜꯒꯤ ꯍꯦꯗ ꯑꯣꯐꯤꯁꯇ ꯂꯨꯞ ꯑꯁꯤꯒꯤ ꯄ꯭ꯔꯦꯁꯤꯗꯦꯟꯠ ꯕꯦꯅꯤ ꯃꯤꯁ꯭ꯔꯥꯅ ꯃꯤꯐꯝ ꯃꯄꯨ ꯑꯣꯏꯗꯨꯅ ꯑꯃꯗꯤ ꯂꯨꯞ ꯑꯁꯤꯒꯤ ꯌꯨꯅꯤꯠꯁꯤꯡ ꯌꯥꯎꯅ ꯐꯝꯈꯤꯕ ꯃꯤꯐꯝ ꯑꯃꯅ ꯀꯨꯞꯅ ꯈꯟꯅꯔꯕ ꯃꯇꯨꯡꯗ ꯂꯥꯛꯂꯤꯕ 84ꯁꯨꯕ ꯅꯨꯄꯤ ꯂꯥꯟ ꯅꯤꯡꯁꯤꯡ ꯅꯨꯃꯤꯠ ꯑꯁꯤ ꯑꯝꯄꯥꯜꯒꯤ ꯑꯣꯏꯅ ꯎꯗꯔꯕꯣꯟ ꯑꯣꯗꯤꯇꯣꯔꯤꯌꯝꯗ ꯄꯥꯡꯊꯣꯛꯅꯕ ꯂꯦꯞꯅꯈ꯭ꯔꯦ꯫ ꯊꯧꯔꯝ ꯑꯁꯤ ꯃꯄꯨꯡ ꯐꯥꯅ ꯄꯥꯡꯊꯣꯛꯅꯕ ꯔꯤꯁꯦꯞꯁꯟ ꯀꯃꯤꯇꯤ ꯑꯃ ꯁꯦꯝꯈꯤꯕꯒ ꯂꯣꯏꯅꯅ ꯑꯦꯗꯚꯥꯏꯖꯔ ꯈꯔꯁꯨ ꯈꯟꯈ꯭ꯔꯦ ꯍꯥꯏꯔꯤ꯫ ꯊꯧꯔꯝ ꯑꯁꯤꯕꯨ ꯃꯄꯨꯡ ꯐꯥꯍꯟꯅꯕ ꯂꯩꯀꯥꯏꯒꯤ ꯃꯩꯔꯥ ꯄꯥꯏꯕꯤꯁꯤꯡ ꯑꯃꯗꯤ ꯃꯍꯩꯔꯣꯏꯁꯤꯡꯅ ꯁꯔꯨꯛ ꯌꯥꯕꯤꯅꯕꯁꯨ ꯑꯝꯄꯥꯜꯒꯤ ꯃꯥꯏꯀꯩꯗꯒꯤ ꯑꯥꯄꯤꯜ ꯇꯧꯔꯛꯂꯤ꯫ ꯑꯥꯔꯠ ꯑꯣꯟ ꯃꯅꯤꯄꯨꯔ ꯑꯃꯗꯤ ꯃꯇꯥꯏ ꯁꯣꯁꯥꯏꯇꯤꯅ ꯄꯨꯟꯅ ꯈꯨꯠꯁꯝꯅꯗꯨꯅ ꯉꯔꯥꯡ ꯌꯨꯝꯅꯥꯝ ꯂꯩꯀꯥꯏꯗ ꯂꯩꯕ ꯕꯨꯛꯁ ꯑꯦꯟ ꯀꯣꯐꯤꯗ ꯅꯨꯃꯤꯠ ꯅꯤꯅꯤꯒꯤ ꯑꯣꯏꯕ ꯑꯥꯔꯠ ꯑꯦꯛꯖꯤꯕꯤꯁꯟ ꯑꯃ ꯄꯥꯡꯊꯣꯛꯈ꯭ꯔꯦ꯫ ꯍꯥꯏꯔꯤꯕ ꯑꯦꯛꯖꯤꯕꯤꯁꯟ ꯑꯁꯤ ꯀꯣꯌꯣꯜ ꯀꯩꯊꯦꯜ ꯔꯤꯂꯤꯐ ꯀꯦꯝꯞ, ꯀꯣꯟꯖꯦꯡꯕꯝ ꯔꯤꯂꯤꯐ ꯀꯦꯝꯞ ꯑꯃꯗꯤ ꯃꯣꯏꯔꯥꯡ ꯀꯣꯂꯦꯖ ꯔꯤꯂꯤꯐ ꯀꯦꯝꯞꯇ ꯂꯥꯟꯖꯦꯟꯅꯔꯛꯇꯨꯅ ꯂꯩꯔꯤꯕ ꯑꯉꯥꯡꯁꯤꯡꯅ ꯌꯦꯛꯄ ꯂꯥꯏꯁꯤꯡ ꯑꯦꯛꯖꯤꯕꯤꯠ ꯇꯧꯕꯒ ꯂꯣꯏꯅꯅ ꯑꯉꯥꯡꯁꯤꯡꯗ ꯑꯥꯔꯠꯀꯤ ꯑꯅꯧꯕ ꯄꯔꯁꯄꯦꯛꯇꯤꯚ ꯑꯃ ꯎꯍꯟꯅꯕꯒꯤ ꯄꯥꯟꯗꯝꯗ ꯁꯤꯟꯕꯅꯤ꯫ ꯊꯧꯔꯝ ꯑꯗꯨꯗ ꯑꯥꯔꯠ ꯑꯣꯟ ꯃꯅꯤꯄꯨꯔꯒꯤ ꯃꯦꯝꯕꯔꯁꯤꯡꯅ ꯁꯦꯝꯖꯕ ꯑꯥꯔꯠ ꯋꯥꯔꯛ ꯀꯌꯥꯁꯨ ꯌꯣꯟꯗꯨꯅ ꯐꯟ ꯔꯦꯖ ꯇꯧꯗꯨꯅ ꯔꯤꯂꯤꯐ ꯀꯦꯝꯞꯁꯤꯡꯗ ꯇꯦꯡꯕꯥꯡꯅꯕꯒꯤ ꯊꯧꯔꯝ ꯑꯃꯁꯨ ꯁꯤꯟꯈꯤ꯫ ꯑꯩꯈꯣꯏꯒꯤ ꯃꯇꯥꯏ ꯁꯣꯁꯥꯏꯇꯤꯒꯤ ꯑꯣꯏꯅꯗꯤ ꯉꯁꯥꯏꯒꯤ this is part of our relief work ꯀꯣ, showing them that there is space for you, the world is there for you, we are there for you, ꯑꯗꯨ ꯎꯠꯄꯅꯤ꯫ ꯁꯤꯒꯤ ꯂꯥꯛꯏꯕ ꯑꯉꯥꯡꯁꯤꯡꯁꯦ ꯔꯤꯂꯤꯐ ꯀꯦꯝꯞ ꯑꯍꯨꯝꯗꯒꯤ ꯂꯥꯛꯏ꯫ ꯑꯃꯅ ꯈꯣꯌꯣꯜ ꯀꯩꯊꯦꯜ ꯔꯤꯂꯤꯐ ꯀꯦꯝꯞ, ꯀꯣꯟꯖꯦꯡꯕꯝ ꯔꯤꯂꯤꯐ ꯀꯦꯝꯞ ꯑꯦꯟ ꯃꯣꯏꯔꯥꯡ ꯀꯣꯂꯦꯖ ꯔꯤꯂꯤꯐ ꯀꯦꯝꯞ ꯀꯣ꯫ ꯑꯗꯣ ꯃꯇꯨꯡ ꯇꯥꯔꯛꯄꯗꯁꯨ ꯑꯥꯔꯠ ꯑꯣꯟꯒ ꯁꯨꯝ ꯈꯨꯠ ꯁꯝꯅꯔꯒ ꯀꯣ, ꯑꯇꯣꯞ ꯑꯇꯣꯞꯄ ꯔꯤꯂꯤꯐ ꯀꯦꯝꯞꯇꯁꯨ ꯑꯗꯨꯝ ꯇꯧꯔꯛꯈꯤꯅꯤ꯫ ꯁꯤꯁꯤꯅ ꯑꯍꯥꯟꯕ ꯀꯩꯅꯣ ꯐꯦꯁꯅꯤ꯫ ꯑꯥꯔꯠ ꯑꯣꯟꯅ ꯑꯩꯈꯣꯏꯅ ꯈꯟꯖꯕꯅ ꯑꯩꯈꯣꯏ ꯑꯉꯥꯡꯁꯤꯡ ꯔꯤꯂꯤꯐ ꯀꯦꯝꯞꯇ ꯀꯩꯗ ꯍꯧꯖꯤꯛ ꯂꯩꯔꯤꯕꯁꯤꯡꯁꯦ, ꯃꯣꯏꯁꯦ ꯑꯩꯈꯣꯏ ꯏꯔꯥꯡꯒꯤ ꯃꯔꯛꯇ ꯍꯥꯏꯇꯥꯔꯦ, ꯀꯦꯑꯣꯁ ꯃꯔꯛꯁꯤꯗ ꯃꯣꯏꯁꯦ ꯁꯨꯝ ꯔꯤꯐ꯭ꯔꯦꯁ ꯇꯧꯕ ꯑꯣꯏꯅ ꯑꯥꯔꯠ ꯄꯥꯝꯖꯕ, ꯑꯥꯔꯠ ꯈꯪꯕ ꯑꯉꯥꯡꯈꯩꯁꯤꯅ ꯃꯣꯏꯒꯤ ꯄꯦꯁꯟꯁꯦ ꯏꯟꯍꯦꯟꯁ ꯇꯧꯕ, ꯑꯗꯨꯒ ꯈꯪꯗꯕꯁꯤꯡꯗꯅ ꯅꯧꯅ ꯑꯥꯔꯠꯁꯦ ꯀꯩꯅꯣ ꯏꯟꯇ꯭ꯔꯣꯗ꯭ꯌꯨꯁ ꯇꯧꯕ ꯍꯥꯏꯇꯥꯔꯦ꯫ ꯑꯩꯈꯣꯏ ꯍꯧꯖꯤꯛ ꯂꯩꯔꯤꯕ ꯈꯤꯇꯪ ꯂꯥꯞꯊꯣꯛꯅꯕ ꯍꯥꯏꯇꯥꯔꯦ, ꯃꯣꯏ ꯋꯥꯈꯜꯁꯦ꯫ ꯑꯗꯨꯃꯥꯏꯅ ꯑꯗꯨꯒꯤ ꯄꯥꯟꯗꯝꯗ ꯇꯧꯖꯩ꯫ ꯍꯧꯈꯤꯕ ꯌꯨꯝꯁꯀꯩꯁ ꯑꯃꯁꯨꯡ ꯏꯔꯥꯏ ꯅꯨꯃꯤꯠ ꯑꯅꯤ ꯑꯁꯤꯗ ꯃꯐꯝ ꯈꯔꯗ ꯃꯤꯌꯥꯝꯅ ꯈꯣꯡꯖꯪ ꯆꯪꯁꯤꯟꯕ ꯂꯩꯈꯤꯕꯅ ꯆꯔꯥꯡꯅꯕ ꯈꯔ ꯊꯣꯛꯈꯤꯕ ꯂꯩꯔꯕꯁꯨ, ꯄꯨꯂꯤꯁꯅ ꯑꯀꯟꯕ ꯆꯦꯛꯁꯤꯟ ꯊꯧꯔꯥꯡ ꯂꯧꯈꯠꯈꯤ ꯍꯥꯏꯅ ꯄꯨꯂꯤꯁ ꯀꯟꯇ꯭ꯔꯣꯜ ꯔꯨꯝꯗꯒꯤ ꯊꯥꯗꯣꯔꯛꯄ ꯆꯦꯔꯣꯜ ꯑꯃꯅ ꯍꯥꯏꯔꯛꯂꯤ꯫ ꯁꯦꯀ꯭ꯌꯨꯔꯤꯇꯤ ꯐꯣꯔꯁꯁꯤꯡꯅ ꯂꯣꯏꯖꯤꯡ ꯂꯣꯌꯥ ꯑꯃꯗꯤ ꯏꯔꯥꯡ ꯊꯣꯛꯂꯛꯄ ꯌꯥꯕ ꯃꯐꯝꯁꯤꯡ, ꯃꯔꯨꯑꯣꯏꯅ ꯏꯝꯐꯥꯜ ꯋꯦꯁ, ꯀꯛꯆꯤꯡ ꯑꯃꯗꯤ ꯀꯥꯡꯄꯣꯛꯄꯤ ꯗꯤꯁꯇ꯭ꯔꯤꯛꯀꯤ ꯃꯐꯝꯗ ꯊꯤ ꯍꯨꯝꯕꯒꯤ ꯊꯕꯛ ꯆꯠꯊꯈꯤ꯫ ꯀꯥꯡꯆꯨꯞꯇꯒꯤ ꯃꯤꯑꯣꯏ ꯃꯔꯤ ꯐꯥꯈꯤꯕꯒ ꯃꯔꯤ ꯂꯩꯅꯅ ꯉꯔꯥꯡ ꯃꯅꯤꯄꯨꯔ ꯄꯨꯂꯤꯁꯅ ꯃꯤꯑꯣꯏ ꯑꯃ ꯐꯥꯒꯠꯂꯦ ꯑꯃꯗꯤ ꯊꯧꯗꯣꯛ ꯑꯗꯨꯗ ꯆꯦꯟꯅꯕ ꯑꯇꯩ ꯑꯇꯣꯞꯄ ꯃꯤꯑꯣꯏꯁꯤꯡ ꯐꯥꯅꯅꯕ ꯃꯈꯥ ꯇꯥꯅ ꯔꯦꯗ ꯆꯠꯊꯔꯤ ꯍꯥꯏꯔꯤ꯫ ꯂꯣꯏꯅꯅ ꯅꯦꯁꯅꯦꯜ ꯍꯥꯏꯋꯦ 37ꯗ ꯅꯣꯡꯃꯗ ꯆꯪꯗ꯭ꯔꯕ ꯌꯥꯗ꯭ꯔꯕ ꯄꯣꯠꯂꯝꯁꯤꯡ ꯄꯨꯊꯣꯔꯛꯄ ꯒꯥꯔꯤ 340 ꯑꯀꯟꯕ ꯁꯦꯀ꯭ꯌꯨꯔꯤꯇꯤꯒꯤ ꯆꯦꯛꯁꯤꯟ ꯊꯧꯔꯥꯡꯒ ꯂꯣꯏꯅꯅ ꯏꯔꯥꯡ ꯊꯣꯛꯂꯛꯄ ꯌꯥꯕ ꯃꯐꯝꯁꯤꯡꯗ ꯁꯦꯀ꯭ꯌꯨꯔꯤꯇꯤ ꯊꯝꯗꯨꯅ ꯒꯥꯔꯤꯁꯤꯡ ꯑꯄꯟꯕ ꯌꯥꯎꯗꯅ ꯆꯠꯊꯅꯕ ꯍꯣꯠꯅꯔꯤ ꯍꯥꯏꯔꯤ꯫ ꯃꯅꯤꯄꯨꯔꯒꯤ ꯆꯤꯡ ꯑꯃꯁꯨꯡ ꯇꯝꯒꯤ ꯇꯣꯉꯥꯟ ꯇꯣꯉꯥꯟꯕ ꯗꯤꯁꯇ꯭ꯔꯤꯛꯁꯤꯡꯗ ꯆꯦꯛ ꯄꯣꯏꯟꯠ 135 ꯁꯦꯝꯈꯤꯕꯒ ꯂꯣꯏꯅꯅ ꯁ꯭ꯇꯦꯠ ꯑꯁꯤꯒꯤ ꯇꯣꯉꯥꯟ ꯇꯣꯉꯥꯟꯕ ꯗꯤꯁꯇ꯭ꯔꯤꯛꯇ ꯊꯣꯛꯈꯤꯕ ꯊꯧꯗꯣꯛꯁꯤꯡꯗ ꯆꯦꯟꯅꯕ ꯃꯤꯑꯣꯏ 1643 ꯔꯣꯝ ꯄꯨꯂꯤꯁꯅ ꯗꯤꯇꯦꯟ ꯇꯧꯈ꯭ꯔꯦ ꯑꯃꯗꯤ ꯃꯤꯌꯥꯝꯅ ꯂꯥꯟꯅ ꯁꯟꯗꯣꯔꯛꯂꯤꯕ ꯚꯤꯗꯤꯑꯣꯁꯤꯡ ꯑꯁꯤꯕꯨ ꯊꯥꯖꯕꯤꯗꯅꯕ ꯑꯃꯗꯤ ꯂꯨꯠ ꯇꯧꯈꯤꯕ ꯈꯨꯠꯂꯥꯏꯁꯤꯡ ꯄꯨꯂꯤꯁꯇ ꯁꯤꯟꯅꯕꯤꯅꯕ ꯑꯥꯄꯤꯜ ꯇꯧꯔꯛꯂꯤ꯫ ꯍꯧꯖꯤꯛ ꯁꯥꯟꯅ ꯈꯣꯠꯅꯕꯒꯤ ꯄꯥꯎꯗ, ꯙꯅꯃꯟꯖꯨꯔꯤ ꯌꯨꯅꯤꯚꯔꯁꯤꯇꯤꯒꯤ ꯃꯤꯠꯌꯦꯡ ꯃꯈꯥꯗ GP women's ꯀꯣꯂꯦꯖꯅ ꯌꯨꯝꯕꯨ ꯑꯣꯏꯗꯨꯅ ꯅꯨꯃꯤꯠ ꯅꯤꯅꯤ ꯆꯨꯞꯅ ꯆꯠꯊꯒꯗꯕ Second Dhanamanjuri University Inter College Table Tennis Men and Women Tournament 2023 ꯉꯁꯤ ꯍꯧꯗꯣꯛꯈ꯭ꯔꯦ꯫ ꯀꯣꯂꯦꯖ ꯑꯁꯤꯒꯤ ꯏꯟꯗꯣꯔ ꯁ꯭ꯇꯦꯗꯤꯌꯝꯗ ꯄꯥꯡꯊꯣꯛꯈꯤꯕ ꯍꯧꯗꯣꯛꯄꯒꯤ ꯊꯧꯔꯝ ꯑꯗꯨꯗ DMUꯒꯤ ꯚꯥꯏꯁ ꯆꯥꯟꯁꯦꯂꯔ ꯄ꯭ꯔꯣꯐꯦꯁꯔ N ꯔꯥꯖꯃꯣꯍꯟ ꯁꯤꯡ, ꯀꯣꯂꯦꯖ ꯑꯁꯤꯒꯤ ꯄ꯭ꯔꯤꯟꯁꯤꯄꯥꯜ, ꯂꯣꯏꯅꯅ Dean, School of Social Sciences, DMU, Professor ꯇꯝꯐꯥꯁꯅꯥ ꯔꯥꯖꯀꯨꯃꯥꯔꯤ ꯑꯃꯗꯤ ꯐꯤꯖꯤꯛꯁ ꯗꯤꯄꯥꯔꯠꯃꯦꯟꯠꯀꯤ HOD, ꯂꯣꯏꯅꯅ Vice President, Students Union, GP Women's College, Doctor Meisnam ꯕꯤꯗ꯭ꯌꯥꯁꯥꯒꯔꯅ ꯃꯊꯪ ꯁꯤꯠꯅ ꯆꯤꯐ ꯒꯦꯁ꯭ꯠ, ꯄ꯭ꯔꯦꯁꯤꯗꯦꯟꯠ ꯑꯃꯗꯤ ꯒꯦꯁ꯭ꯠ ꯑꯣꯐ ꯑꯣꯅꯔ ꯑꯣꯏꯅ ꯁꯔꯨꯛ ꯌꯥꯈꯤ꯫ ꯃꯔꯨꯑꯣꯏꯕ ꯃꯤꯊꯨꯡꯁꯤꯡꯅ ꯍꯥꯏꯈꯤꯕꯗ, ꯍꯧꯒꯠꯂꯛꯂꯤꯕ ꯃꯍꯩꯔꯣꯏꯁꯤꯡꯅ ꯃꯌꯥꯏ ꯀꯥꯕ ꯆꯤꯟꯖꯥꯛ ꯁꯤꯖꯤꯟꯅꯗꯨꯅ ꯅꯠꯇꯕ ꯂꯝꯕꯤꯗ ꯆꯠꯈꯤꯕꯗꯒꯤ ꯊꯤꯡꯅꯅꯕ ꯑꯃꯠꯇ ꯉꯥꯏꯔꯕ ꯄꯥꯝꯕꯩꯗꯤ ꯁꯥꯟꯅ ꯈꯣꯠꯅꯕꯅꯤ꯫ ꯃꯍꯩꯔꯣꯏ ꯑꯣꯏꯔꯤꯉꯩꯗ ꯀꯝꯄꯤꯇꯤꯁꯟꯗ ꯁꯔꯨꯛ ꯌꯥꯕ ꯍꯥꯏꯕꯁꯤ ꯀꯟꯐꯤꯗꯦꯟꯁ ꯂꯩꯒꯗꯕꯅꯤ꯫ ꯃꯥꯏ ꯄꯥꯛꯄ ꯑꯃꯗꯤ ꯃꯥꯏꯊꯤꯒꯅꯤ ꯍꯥꯏꯕꯒꯤ ꯋꯥꯈꯜꯂꯣꯟ ꯊꯥꯗꯣꯛꯇꯨꯅ ꯌꯥꯔꯤꯕ ꯃꯈꯩ ꯑꯩꯈꯣꯏꯅ ꯊꯕꯛ ꯊꯧꯔꯝ ꯈꯨꯗꯤꯡꯃꯛꯇ ꯁꯔꯨꯛ ꯌꯥꯅꯕ ꯍꯣꯠꯅꯒꯗꯕꯅꯤ꯫ ꯃꯅꯤꯄꯨꯔꯅ ꯉꯁꯤ ꯒ꯭ꯔꯥꯎꯟ ꯂꯦꯚꯦꯜꯗꯒꯤ ꯍꯧꯔꯒ ꯑꯣꯂꯦꯝꯄꯤꯛꯀꯤ ꯊꯥꯛ ꯌꯧꯅ ꯁꯔꯨꯛ ꯌꯥꯕ ꯉꯝꯂꯛꯄꯁꯤꯅ ꯑꯩꯈꯣꯏꯒꯤ ꯁꯛ ꯇꯥꯛꯂꯤ꯫ ꯃꯁꯤꯗꯒꯤ ꯍꯧꯗꯨꯅ ꯃꯥꯂꯦꯝꯒꯤ ꯊꯥꯛ ꯌꯧꯅ ꯁꯔꯨꯛ ꯌꯥꯕ ꯉꯝꯅꯕ ꯍꯣꯠꯅꯅꯕ ꯃꯍꯩꯔꯣꯏꯁꯤꯡꯗ ꯌꯥꯏꯐ ꯄꯥꯎꯖꯦꯜ ꯄꯤꯈꯤ꯫ ꯂꯣꯏꯅꯅ ꯏꯟꯗꯣꯔ ꯁ꯭ꯇꯦꯗꯤꯌꯝ ꯉꯥꯛꯄꯤꯒꯅꯤ꯫ ꯏꯟꯗꯣꯔ ꯒꯦꯝꯁꯤꯡꯒꯤ ꯃꯅꯨꯡ ꯆꯟꯅ ꯇꯦꯕꯜ ꯇꯦꯅꯤꯁ ꯃꯁꯥꯟꯅ ꯑꯁꯤꯗ ꯃꯤꯠꯌꯦꯡ ꯆꯪꯕ ꯃꯊꯧ ꯇꯥꯏ ꯍꯥꯏꯅ ꯐꯣꯡꯗꯣꯛꯅꯈꯤ꯫ ꯁꯔꯨꯛ ꯌꯥꯒꯗꯧꯔꯤꯕ ꯃꯍꯩꯔꯣꯏꯁꯤꯡꯗ ꯌꯥꯏꯐ ꯊꯧꯖꯥꯜ ꯄꯤꯗꯨꯅ ꯁꯛꯈꯪ ꯃꯥꯏꯈꯪꯅꯈꯤ꯫ ꯇꯣꯔꯅꯥꯃꯦꯟꯠ ꯑꯁꯤꯗ DM ꯌꯨꯅꯤꯚꯔꯁꯤꯇꯤꯒꯤ ꯃꯈꯥꯗ ꯂꯩꯕ ꯀ꯭ꯂꯁꯇꯔ ꯀꯣꯂꯦꯖꯁꯤꯡ, DM Science, DM Arts, DM Commerce, DMU PG ꯑꯃꯗꯤ LMS ꯂꯣ ꯀꯣꯂꯦꯖꯀꯤ ꯃꯍꯩꯔꯣꯏꯁꯤꯡꯅ ꯁꯔꯨꯛ ꯌꯥꯈꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯍꯌꯦꯡ ꯗꯤꯋꯥꯂꯤ ꯅꯨꯃꯤꯠꯀꯤ ꯅꯨꯃꯤꯗꯥꯡ ꯄꯨꯡ 6ꯇꯒꯤ ꯄꯨꯡ 6:10 ꯐꯥꯎꯕ ꯃꯅꯤꯄꯨꯔꯒꯤ ꯌꯨꯝꯊꯣꯡ ꯈꯨꯗꯤꯡꯗ ꯃꯩ ꯃꯨꯊꯠꯄꯤꯌꯨ ꯍꯥꯏꯅ Coordinating Committee Against the Action of Chin Kuki Narco Terrorist and Illegal Immigrantsꯅ ꯃꯤꯌꯥꯝꯗ ꯑꯥꯄꯤꯜ ꯇꯧꯔꯛꯂꯤ꯫ ꯃꯅꯤꯄꯨꯔꯒꯤ ꯇꯃꯦꯡꯂꯣꯡ ꯗꯤꯁꯇ꯭ꯔꯤꯛꯀꯤ ꯃꯅꯨꯡ ꯆꯟꯕ ꯆꯨꯏꯂꯣꯟ ꯚꯤꯂꯦꯖꯇ ꯂꯥꯞꯅ ꯄꯥꯏꯔꯛꯄ ꯑꯃꯔ ꯐꯣꯜꯀꯟ 1,41,70,074 ꯆꯥꯛꯇꯥꯗꯨꯅ ꯂꯩꯔꯤ ꯍꯥꯏꯅ ꯐꯣꯔꯦꯁꯠ ꯑꯣꯐꯤꯁꯔꯁꯤꯡꯅ ꯐꯣꯡꯗꯣꯛꯈ꯭ꯔꯦ꯫ ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟꯒꯤ 18ꯂꯛ ꯁꯨꯕ ꯃꯄꯣꯛ ꯀꯨꯝꯑꯣꯟꯒ ꯃꯔꯤ ꯂꯩꯅꯅ ꯔꯤꯝꯁ ꯑꯃꯗꯤ ꯖꯦꯅꯤꯝꯁꯀꯤ ꯕ꯭ꯂꯗ ꯕꯦꯡꯛꯁꯤꯡꯗ ꯚꯣꯂꯨꯟꯇꯤꯌꯔ 100 ꯍꯦꯟꯕꯅ ꯏ ꯀꯠꯈ꯭ꯔꯦ꯫ ꯃꯇꯥꯡ ꯑꯁꯤꯗ ꯉꯁꯤꯒꯤ ꯑꯣꯏꯅꯗꯤ ꯅꯣꯔꯊ ꯏꯁꯠ ꯋꯤꯟꯗꯣꯒꯤ ꯃꯅꯤꯄꯨꯔꯤ ꯄꯥꯎ ꯂꯣꯏꯁꯤꯟꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯆꯦꯞꯂꯤꯅꯥ ꯃꯩꯁꯅꯥꯝꯅ ꯑꯃꯨꯛꯀ ꯍꯟꯅ ꯈꯨꯔꯨꯝꯖꯔꯤ꯫